ꯏꯕꯨꯙꯧꯒꯤ ꯆꯔꯣꯟꯗ ꯈꯨꯔꯨꯝꯖꯔꯤ ꯅꯁꯨꯅ꯫ ꯅꯁꯨ ꯃꯉꯥ ꯃꯤꯔꯥꯏꯕꯤꯔꯒ ꯀꯩꯗꯧꯒꯤ ꯃꯤꯆꯪꯗ ꯂꯦꯞꯄꯤꯗꯨꯅ ꯀꯔꯤꯒꯤꯗꯃꯛꯇ ꯀꯧꯔꯛꯄ ꯁꯦꯅꯥꯄꯇꯤ ꯑꯣꯏꯕꯤꯔꯤ ꯏꯕꯨꯙꯧꯃꯛꯅ? ꯑꯔꯖꯨꯟ, ꯏꯖꯥꯎꯒꯤ ꯅꯨꯡꯁꯤꯕ ꯙꯅꯟꯖꯣꯏ, ꯑꯩ ꯅꯪꯅ ꯍꯥꯏꯔꯤꯕꯗꯨꯗꯤ ꯄ꯭ꯔꯃꯥꯅꯤ꯫ ꯑꯩꯍꯥꯛ ꯈꯦꯇ꯭ꯔꯤ ꯑꯣꯏꯅ ꯄꯣꯛꯂꯨꯔꯦ꯫ ꯃꯔꯝ ꯑꯁꯤꯅ ꯈꯦꯇ꯭ꯔꯤ ꯙꯔꯃ ꯉꯥꯛꯂꯤꯕꯅꯤ꯫ ꯅꯍꯥꯛꯄꯨ ꯃꯆꯥ ꯑꯣꯏꯅ ꯐꯪꯖꯕ ꯂꯥꯏꯕꯛ ꯐꯩ ꯄꯥꯟꯗꯨ, ꯂꯥꯏꯕꯛ ꯐꯩ ꯀꯨꯟꯇꯤ꯫ ꯃꯆꯥꯒꯤ ꯚꯛꯇꯤꯅ ꯄꯨꯟꯗꯨꯅ ꯖꯒꯠꯀꯤ ꯃꯄꯨ ꯁ꯭ꯔꯤ ꯀ꯭ꯔꯤꯁꯅꯅ ꯁꯥꯔꯊꯤ ꯑꯣꯏꯗꯨꯅ ꯅꯍꯥꯛꯄꯨ ꯂꯝꯖꯤꯡꯂꯦ꯫ ꯀꯅꯥꯅꯣ ꯅꯍꯥꯛꯄꯨ ꯃꯥꯏꯊꯤꯕ ꯄꯤꯔꯒꯗꯕ? ꯈꯦꯇ꯭ꯔꯤꯒꯤ ꯂꯥꯟꯐꯝꯗ ꯃꯇꯤꯛ ꯈꯨꯝꯅꯒꯗꯕꯅꯤ꯫ ꯈꯨꯠꯂꯥꯏ ꯄꯥꯏꯈꯠꯂꯨ ꯄꯥꯔꯊ! ꯏꯕꯨꯙꯧ꯫ ꯑꯩꯒꯤ ꯇꯦꯟ ꯀꯥꯟꯅꯅꯕ ꯁꯦꯝ ꯁꯥꯔꯣ꯫ ꯖꯥꯏ ꯖꯥꯝꯗꯥꯇ꯭ꯌ ꯄꯔꯁꯨꯔꯥꯝ! ꯖꯥꯏ ꯒꯨꯔꯨꯗꯦꯕ! ꯖꯥꯏ ꯒꯨꯔꯨꯗꯦꯕ! ꯑꯁꯨꯝꯅ ꯉꯥꯡꯅꯔꯒ ꯃꯁꯨ ꯃꯄꯨ ꯂꯥꯜ ꯍꯧꯈ꯭ꯔꯦ ꯃꯍꯥꯔꯥꯖ꯫ ꯅꯥꯀꯜ ꯑꯅꯤꯃꯛꯀꯤ ꯔꯊꯤ ꯃꯍꯥꯔꯊꯤ ꯑꯀꯟꯕ ꯂꯝꯕꯥ ꯄꯥꯔꯤ꯫ ꯕ꯭ꯔꯤꯀꯣꯗꯔ ꯚꯤꯝꯁꯦꯟ ꯂꯩꯔꯨꯡ ꯊꯥꯗꯣꯛꯂꯝꯂꯒ ꯒꯗꯥ ꯇꯥꯞ ꯄꯥꯏꯗꯨꯅ ꯄꯜꯂꯣꯏ ꯃꯇꯨꯡꯗ ꯃꯁꯤꯡ ꯊꯤꯕ ꯉꯝꯗꯕ ꯀꯨꯔꯨꯒꯤ ꯇꯦꯟꯒꯣꯟ ꯍꯥꯠꯈ꯭ꯔꯦ ꯃꯍꯥꯔꯥꯖ꯫ ꯏꯇꯅ ꯇꯨꯔꯦꯜ ꯑꯣꯏꯅ ꯆꯦꯟꯊꯔꯦ꯫ ꯏꯇꯅ ꯇꯨꯔꯦꯜ ꯑꯣꯏꯅ ꯆꯦꯟꯊꯔꯦ꯫ ꯚꯤꯝꯒꯤ ꯂꯥꯟꯅ ꯃꯤꯀꯨꯞ ꯑꯃꯇꯪ ꯌꯦꯡꯊꯣꯛꯂꯨꯕꯗ ꯚꯤꯁꯃꯗꯦꯕꯅ ꯗꯂꯥꯏ ꯀꯪꯕꯗ ꯊꯤꯔ ꯁꯤꯡꯊꯔꯝꯅ ꯊꯥꯕ ꯀꯞꯇꯨꯅ ꯍꯥꯠꯈ꯭ꯔꯦ ꯃꯍꯥꯔꯥꯖ꯫ ꯅꯨꯃꯤꯠ ꯃꯌꯨꯝ ꯆꯪꯕꯒ ꯃꯥꯟꯅꯗꯨꯅ ꯂꯥꯜ ꯂꯣꯏꯕꯒꯤ ꯖꯣꯏ ꯁꯪꯈ ꯈꯣꯡꯈ꯭ꯔꯦ꯫ ꯑꯍꯥꯟꯕ ꯅꯨꯃꯤꯠꯀꯤ ꯂꯥꯜ ꯂꯣꯏꯈ꯭ꯔꯦ ꯃꯍꯥꯔꯥꯖ꯫ ꯁꯟꯖꯣꯏ, ꯑꯩꯒꯤ ꯏꯆꯥ ꯆꯥꯝꯃ ꯑꯃ ꯐꯥꯎꯕ ꯚꯤꯝꯒꯤ ꯃꯈꯨꯠꯇ ꯁꯤꯈꯤꯗ꯭ꯔꯤ꯫ ꯁꯤꯈꯤꯗꯦ ꯃꯍꯥꯔꯥꯖ꯫ ꯚꯤꯁꯃꯗꯦꯕꯅ ꯅꯆꯥ 100 ꯉꯥꯛꯄꯤꯔꯤ ꯃꯍꯥꯔꯥꯖ꯫ ꯁꯟꯖꯣꯏ, ꯉꯁꯤ ꯀꯨꯔꯨꯈꯦꯇ꯭ꯔꯒꯤ ꯅꯤꯅꯤ ꯆꯟꯕꯒꯤ ꯂꯥꯜ ꯍꯧꯅꯕ ꯊꯧꯔꯥꯡ ꯂꯣꯏꯅꯔꯕ ꯅꯠꯇ꯭ꯔꯥ? ꯊꯧꯔꯥꯡ ꯂꯣꯏꯔꯦ ꯃꯍꯥꯔꯥꯖ꯫ ꯚꯒꯋꯥꯟ ꯁ꯭ꯔꯤ ꯀ꯭ꯔꯤꯁꯅꯅ ꯅꯤꯅꯤ ꯆꯟꯕꯒꯤ ꯂꯥꯟꯒꯤ ꯄꯥꯟꯗꯨꯞꯀꯤ ꯁꯦꯅꯥꯄꯇꯤ ꯚꯤꯔꯥꯠ ꯅꯤꯡꯊꯧꯒꯤ ꯃꯆꯥ ꯁꯪꯈꯗ ꯍꯥꯞꯈ꯭ꯔꯦ ꯃꯍꯥꯔꯥꯖ꯫ ꯁꯪꯈꯗ ꯍꯥꯞꯈ꯭ꯔꯦ꯫ ꯁꯪꯈꯒꯤ ꯁꯥꯔꯊꯤꯅ ꯁꯥꯇ꯭ꯌꯀꯤꯕꯨ ꯑꯣꯏꯍꯜꯂꯤ ꯃꯍꯥꯔꯥꯖ꯫ ꯄꯥꯟꯗꯨꯞ ꯁꯦꯅꯥꯄꯇꯤ ꯁꯪꯈꯒ ꯑꯁꯇ꯭ꯔꯒꯨꯔꯨ ꯗ꯭ꯔꯣണꯥꯆꯥꯔꯌ ꯃꯥꯌꯣꯛꯅꯈ꯭ꯔꯦ꯫ ꯑꯀꯟꯕ ꯇꯦꯟꯒꯤ ꯂꯥꯜ ꯍꯧꯈ꯭ꯔꯦ꯫ ꯄꯥꯟꯗꯨꯞ ꯁꯦꯅꯥꯄꯇꯤ ꯁꯪꯈꯅ ꯗ꯭ꯔꯣꯅꯥꯆꯥꯔꯌꯕꯨ ꯍꯟꯅ ꯍꯟꯅ ꯂꯥꯛꯆꯕꯗꯒꯤ ꯁꯪꯈꯅ ꯗ꯭ꯔꯣꯅꯥꯆꯥꯔꯌꯕꯨ ꯂꯥꯛꯆꯈ꯭ꯔꯦ꯫ ꯗ꯭ꯔꯣꯅ ꯕ꯭ꯔꯍ꯭ꯃꯁꯇ꯭ꯔ ꯀꯥꯞꯈ꯭ꯔꯦ꯫ ꯕ꯭ꯔꯍ꯭ꯃꯁꯇ꯭ꯔꯒꯤ ꯃꯍꯥꯄ꯭ꯔꯂꯣꯏꯒꯤ ꯃꯉꯥꯜꯗ ꯄꯥꯔꯊꯅ ꯂꯩꯅ ꯌꯦꯡꯂꯨꯕꯗ ꯚꯤꯁꯃꯗꯦꯕꯅ ꯗꯣꯂꯥꯏ ꯀꯪꯕ 15,000 ꯊꯥꯕꯠ ꯀꯛꯇꯨꯅ ꯍꯥꯠꯈ꯭ꯔꯦ ꯃꯍꯥꯔꯥꯖ꯫ ꯅꯥꯀꯜ ꯑꯃꯗꯅ ꯕ꯭ꯔꯍ꯭ꯃꯁꯇ꯭ꯔꯅ ꯁꯪꯈꯒꯤ ꯃꯉꯛ ꯀꯛꯇꯨꯅ ꯍꯦꯛ ꯍꯥꯠꯈꯤꯕꯒ ꯅꯨꯃꯤꯠ ꯇꯥꯗꯨꯅ ꯚꯤꯁꯃꯗꯦꯕꯅ ꯂꯥꯜ ꯂꯣꯏꯕꯒꯤ ꯁꯪꯈ ꯈꯣꯡꯈ꯭ꯔꯦ ꯃꯍꯥꯔꯥꯖ꯫ ꯑꯁꯨꯝꯅ ꯉꯁꯤꯒꯤ ꯅꯤꯅꯤ ꯆꯟꯕꯒꯤ ꯂꯥꯜ ꯂꯣꯏꯈ꯭ꯔꯦ ꯃꯍꯥꯔꯥꯖ꯫ ꯅꯤꯅꯤ ꯆꯟꯕꯒꯤ ꯂꯥꯟꯗꯗꯤ ꯑꯩꯒꯤ ꯏꯆꯥ 100 ꯑꯃꯠꯇ ꯁꯤꯈꯤꯗꯦ꯫ ꯍꯧꯖꯤꯛ ꯍꯨꯝꯅꯤ ꯆꯟꯕꯒꯤ ꯂꯥꯟꯒꯤ ꯄꯥꯎ ꯇꯝꯃꯨ ꯁꯟꯖꯣꯏ꯫ ꯃꯍꯥꯔꯥꯖ, ꯍꯨꯝꯅꯤ ꯆꯟꯕ ꯀꯨꯔꯨꯈꯦꯇ꯭ꯔꯒꯤ ꯂꯥꯟꯒꯤ ꯄꯥꯎ ꯇꯝꯕ ꯍꯧꯖꯔꯒꯦ ꯃꯍꯥꯔꯥꯖ꯫ ꯀꯧꯔꯕ ꯁꯦꯅꯥꯄꯇꯤ ꯚꯤꯁꯃꯗꯦꯕꯅ ꯍꯨꯝꯅꯤ ꯆꯟꯕꯗ ꯂꯥꯟꯒꯤꯗꯃꯛꯇ ꯒꯔꯨꯗ ꯕꯤꯍꯨ ꯁꯥꯈ꯭ꯔꯦ꯫ ꯒꯔꯨꯗ ꯕꯤꯍꯨ ꯁꯥꯈ꯭ꯔꯦ꯫ ꯒꯔꯨꯗ ꯕꯤꯍꯨ꯫ ꯚꯤꯁꯃ ꯍꯥꯏꯅ ꯁꯥꯔꯤꯕ ꯒꯔꯨꯗ ꯕꯤꯍꯨ ꯑꯁꯤꯒꯤ ꯃꯆꯤꯟꯃꯛꯇꯗ ꯑꯩꯍꯥꯛꯅ ꯂꯩꯒꯅꯤ꯫ ꯑꯁꯇꯒꯨꯔꯨ ꯗ꯭ꯔꯣꯅꯥꯆꯥꯔꯌ, ꯀ꯭ꯔꯤꯇꯕꯔꯃ, ꯕꯤꯍꯨ ꯑꯁꯤꯒꯤ ꯃꯁꯥ ꯑꯣꯏꯅ ꯂꯩꯕꯤꯒꯅꯤ꯫ ꯃꯍꯥꯔꯥꯖ ꯁꯜꯂ, ꯑꯁ꯭ꯋꯊꯥꯃꯥ, ꯀ꯭ꯔꯤꯄꯥ ꯑꯅꯤꯅ ꯕꯤꯍꯨ ꯑꯁꯤꯒꯤ ꯊꯕꯥꯛꯀꯤ ꯃꯇꯧꯒꯨꯝ ꯂꯤꯔꯨꯡ ꯄꯥꯏꯗꯨꯅ ꯄꯥꯟꯗꯕ ꯇꯦꯡꯒꯣꯜ ꯉꯥꯛꯀꯅꯤ꯫ ꯕꯣꯙꯤꯁꯠꯇ ꯚꯒꯗꯠꯇ, ꯎꯗꯙꯕ, ꯙ꯭ꯔꯤꯇꯔꯥꯁꯇ꯭ꯔꯒ ꯂꯣꯏꯅꯅ ꯕꯤꯍꯨ ꯑꯁꯤꯒꯤ ꯃꯃꯩꯒꯤ ꯃꯇꯧꯒꯨꯝ ꯈꯨꯠꯂꯥꯏ ꯄꯥꯏꯗꯨꯅ ꯂꯦꯞꯇꯨꯅ ꯂꯩꯕꯤꯒꯅꯤ꯫ ꯚꯤꯟꯗ ꯑꯅꯨꯚꯤꯟꯗꯅ ꯑꯀꯟꯕꯁꯤꯡ ꯂꯣꯏꯅꯅ ꯀꯨꯔꯨꯄꯇꯤ ꯗꯨꯔꯖꯣꯙꯟꯒ ꯕꯤꯍꯨꯒꯤ ꯃꯅꯨꯡ ꯑꯣꯏꯅ ꯂꯩꯕꯤꯔꯣ꯫ ꯂꯥꯟꯉꯝꯕ ꯗꯨꯁꯥꯁꯟ ꯃꯅꯥꯎꯁꯤꯡꯒ ꯂꯣꯏꯅꯅ ꯕꯤꯍꯨꯒꯤ ꯑꯣꯏ ꯊꯪꯕꯗ ꯂꯩꯒꯅꯤ꯫ ꯌꯦꯠ ꯊꯪꯕꯗ ꯃꯒꯙ ꯔꯥꯖꯥ, ꯀꯂꯤꯡꯒꯒꯤ ꯅꯤꯡꯊꯧ, ꯃꯅꯥꯎ 99ꯒ ꯂꯣꯏꯅꯅ ꯆꯦꯛꯁꯤꯟꯅ ꯉꯥꯛ ꯁꯦꯟꯗꯨꯅ ꯂꯩꯕꯤꯒꯅꯤ꯫ ꯒꯔꯨꯗ ꯕꯤꯍꯨꯒꯤ ꯁꯔꯨꯡ ꯑꯣꯏꯅ ꯕ꯭ꯔꯤꯍꯗꯜ ꯑꯀꯟꯕꯅ ꯉꯥꯛꯄꯤꯒꯅꯤ꯫ ꯁꯟꯖꯣꯏ, ꯀꯧꯔꯣꯛꯀꯤ ꯅꯥꯀꯟꯗ ꯀꯔꯤ ꯇꯧꯔꯤꯕꯒꯦ ꯍꯥꯏꯕꯗꯨ ꯅꯪꯅ ꯇꯝꯕꯤꯗꯨꯅ ꯇꯥꯔꯦ꯫ ꯄꯥꯟꯗꯣꯞꯀꯤ ꯃꯥꯏꯀꯩꯗꯅ ꯀꯔꯝ ꯇꯧꯔꯤ? ꯄꯥꯟꯗꯣꯞꯀꯤ ꯃꯥꯏꯀꯩꯗꯅ ꯄꯥꯔꯊ ꯑꯔꯖꯨꯟꯅ ꯑꯔꯙꯆꯟꯗ꯭ꯔ ꯕꯤꯍꯨ ꯁꯥꯈ꯭ꯔꯦ, ꯃꯍꯥꯔꯥꯖ꯫ ꯑꯔꯙꯆꯟꯗ꯭ꯔ, ꯑꯔꯙꯆꯟꯗ꯭ꯔ ꯀꯔꯝꯅ ꯁꯥꯔꯤꯕ? ꯇꯝꯃꯨ ꯑꯩꯉꯣꯟꯗ꯫ ꯇꯥꯕꯤꯌꯨ, ꯄꯥꯟꯗꯣꯞ ꯁꯦꯅꯥ ꯄꯨꯝꯅꯃꯛ꯫ ꯉꯁꯤꯒꯤ ꯀꯨꯔꯨꯈꯦꯇ꯭ꯔ ꯂꯥꯟꯐꯝ ꯑꯁꯤꯗ ꯑꯩꯍꯥꯛꯅ ꯁꯥꯖꯔꯤꯕ ꯑꯔꯙꯆꯟꯗ꯭ꯔ ꯕꯤꯍꯨ ꯑꯁꯤꯒꯤ ꯌꯦꯠ ꯊꯪꯕꯗ ꯗꯗꯥꯌꯥꯏꯃ ꯕ꯭ꯔꯤꯀꯣꯗꯔꯅ ꯉꯥꯛ ꯁꯦꯟꯕꯤꯌꯨ꯫ ꯇꯨꯡꯗ ꯃꯍꯥꯔꯥꯖ ꯕꯤꯔꯥꯠꯀ ꯂꯣꯏꯅꯅ ꯄꯟꯆꯥꯜꯒꯤ ꯃꯕꯨꯡꯉꯣ ꯗ꯭ꯔꯨꯄꯗ, ꯙꯅꯨꯔꯙꯔ ꯙ꯭ꯔꯤꯁꯇꯗ꯭ꯌꯨꯝꯅ, ꯁꯤꯈꯟꯗꯤ, ꯅꯤꯜ, ꯕ꯭ꯔꯤꯁꯀꯦꯇꯨ ꯃꯊꯪ ꯃꯊꯪ ꯑꯣꯏꯅ ꯈꯨꯠꯂꯥꯏ ꯄꯥꯏꯗꯨꯅ ꯂꯦꯞꯄꯤꯁꯤ꯫ ꯑꯚꯤꯃꯟꯌꯨ, ꯘꯇꯣꯠꯀꯆ, ꯁꯥꯇꯀꯤꯅ ꯊꯧꯒꯜ ꯇꯧꯗꯨꯅ ꯙꯔꯃꯔꯥꯖ ꯌꯨꯙꯤꯁꯇꯤꯔꯅ ꯕꯤꯍꯨꯒꯤ ꯃꯌꯥꯏꯗ ꯂꯩꯕꯤꯒꯅꯤ꯫ ꯄꯨꯝꯅꯃꯛꯀꯤ ꯃꯃꯥꯡꯗ ꯁ꯭ꯔꯤ ꯒꯣꯕꯤꯟꯗꯒ ꯂꯣꯏꯅꯅ ꯒꯥꯟꯗꯤꯕ ꯂꯤꯔꯨꯡ ꯄꯥꯏꯖꯔꯒ ꯑꯩꯍꯥꯛꯅ ꯂꯩꯒꯅꯤ꯫ ꯙꯔꯃꯔꯥꯖ ꯌꯨꯙꯤꯁꯇꯤꯔꯒꯤ! ꯙꯔꯃꯔꯥꯖ ꯌꯨꯙꯤꯁꯇꯤꯔꯒꯤ! ꯙꯔꯃꯔꯥꯖ ꯌꯨꯙꯤꯁꯇꯤꯔꯒꯤ! ꯁꯟꯖꯣꯏ, ꯍꯧꯖꯤꯛ ꯐꯥꯎꯕ ꯂꯥꯜ ꯍꯧꯗ꯭ꯔꯤꯕ꯭ꯔꯥ? ꯂꯥꯜ ꯍꯧꯈ꯭ꯔꯦ ꯃꯍꯥꯔꯥꯖ꯫ ꯃꯛꯇ꯭ꯔꯕ ꯃꯅꯤꯅ ꯊꯥꯡꯂꯕ ꯅꯤꯡꯊꯤꯖꯔꯕ ꯗꯣꯂꯥꯏ ꯐꯤꯅꯥꯜꯗ ꯅꯣꯡꯁꯥ ꯌꯦꯛꯄ ꯀꯨꯔꯨꯄꯇꯤ ꯗꯨꯔꯖꯣꯙꯟꯒ ꯕ꯭ꯔꯤꯀꯣꯗꯔ ꯚꯤꯝꯒ ꯑꯀꯟꯕ ꯂꯥꯟꯐꯝ ꯍꯧꯈ꯭ꯔꯦ ꯃꯍꯥꯔꯥꯖ꯫ ꯉꯁꯥꯏ ꯏꯕꯨꯡꯉꯣ ꯗꯨꯔꯖꯣꯙꯟꯒꯤ ꯇꯦꯟ ꯄꯨꯝꯅꯃꯛ ꯚꯤꯝꯅ ꯂꯥꯏꯅ ꯀꯛꯈ꯭ꯔꯦ꯫ ꯈꯨꯀꯥꯞ ꯌꯥꯡꯕ ꯍꯦꯟꯈꯤꯕꯅ ꯂꯦꯔꯤ ꯅꯥꯀꯣꯡ ꯊꯪꯅ ꯆꯤꯡꯗꯨꯅ ꯇꯦꯟ ꯃꯉꯥ ꯁꯥꯐꯨ ꯀꯟꯅ ꯗꯨꯔꯖꯣꯙꯟꯒꯤ ꯊꯕꯥꯛꯇ ꯊꯥꯈ꯭ꯔꯦ꯫ ꯗꯨꯔꯖꯣꯙꯟꯒꯤ ꯊꯕꯥꯛꯇ ꯊꯥꯈ꯭ꯔꯦ꯫ ꯔꯥꯖꯥ ꯏꯕꯨꯡꯉꯣ ꯋꯥꯟꯊꯈ꯭ꯔꯦ꯫ ꯋꯥꯟꯊꯈ꯭ꯔꯦ꯫ ꯃꯅꯤꯡꯗ ꯄꯨꯊꯣꯛꯈ꯭ꯔꯦ꯫ ꯆꯦꯟꯈ꯭ꯔꯦ ꯃꯍꯥꯔꯥꯖ꯫ ꯆꯦꯟꯈ꯭ꯔꯦ꯫ ꯆꯦꯟꯈ꯭ꯔꯦ ꯅꯠꯇ꯭ꯔ, ꯁꯟꯖꯣꯏ? ꯀꯥꯔꯆꯤꯅ ꯗꯣꯂꯥꯏ ꯄꯅꯤꯡ ꯍꯟꯗꯣꯛꯄꯗꯤꯅꯤ, ꯆꯦꯟꯕꯃꯛꯇꯤ ꯅꯠꯇꯦ, ꯃꯍꯥꯔꯥꯖꯥ꯫ ꯄ꯭ꯔꯤꯀꯣꯗꯣꯔ ꯚꯤꯝꯁꯦꯟ ꯂꯦꯔꯨꯡ ꯊꯥꯗꯣꯛꯈ꯭ꯔꯦ꯫ ꯒꯗꯥ ꯄꯥꯏꯗꯨꯅ ꯀꯧꯔꯣꯞ ꯇꯦꯡꯒꯣꯟ ꯁꯃꯨ ꯂꯝꯁꯥꯅ ꯂꯐꯨꯕꯣꯟ ꯅꯩꯈꯥꯏꯕꯒꯨꯝ ꯅꯩꯈꯥꯏꯔꯛꯂꯦ, ꯃꯍꯥꯔꯥꯖꯥ꯫ ꯀꯧꯔꯣꯞꯀꯤ ꯑꯀꯟꯕ ꯄꯨꯝꯅꯃꯛ ꯈꯥꯡꯕ ꯉꯝꯈꯤꯗ꯭ꯔꯦ꯫ ꯊꯋꯥꯏ ꯍꯤꯡꯅꯕ ꯆꯦꯟꯅꯈ꯭ꯔꯦ, ꯃꯍꯥꯔꯥꯖ꯫ ꯅꯥꯀꯜ ꯑꯃꯗꯅ ꯚꯤꯁꯃꯒꯤ ꯇꯦꯟꯅ ꯃꯥꯏꯀꯩ ꯄꯨꯝꯅꯃꯛ ꯄꯨꯝꯃꯝ ꯃꯝꯂꯦ꯫ ꯅꯨꯃꯤꯠꯀꯤ ꯃꯉꯥꯜ ꯎꯈꯤꯗ꯭ꯔꯦ꯫ ꯄꯥꯟꯗꯣꯞ ꯁꯦꯅꯥ ꯄꯨꯝꯅꯃꯛ ꯃꯤꯄꯥꯏꯕ ꯄꯣꯛꯅꯔꯦ꯫ ꯀꯧꯔꯣꯞ ꯄꯨꯝꯕ ꯍꯔꯥꯎ ꯃꯊꯣꯏ ꯀꯥꯔꯤꯌꯦ, ꯃꯍꯥꯔꯥꯖ꯫ ꯖꯣꯏ, ꯀꯧꯔꯣꯞꯅ ꯖꯣꯏ ꯑꯣꯏꯔꯤ ꯅꯠꯇ꯭ꯔꯥ? ꯚꯤꯁꯃꯗꯦꯕꯅ ꯖꯣꯏ ꯑꯣꯏꯔꯤ꯫ ꯃꯇꯨꯡ ꯑꯁꯤꯗ ꯏꯟꯗ꯭ꯔꯒꯤ ꯃꯆꯥ ꯑꯔꯖꯨꯟ ꯉꯛꯇ꯭ꯔꯕ ꯇꯦꯟ ꯂꯧꯈꯠꯇꯨꯅ ꯃꯕꯨꯡꯒꯤ ꯇꯦꯟ ꯄꯨꯝꯅꯃꯛ ꯂꯣꯏꯅ ꯀꯛꯈ꯭ꯔꯦ꯫ ꯚꯤꯁꯃꯗꯦꯕꯒꯤ ꯇꯦꯟ ꯄꯨꯝꯅꯃꯛ ꯑꯔꯦꯝꯕꯗ ꯃꯥꯡꯍꯜꯂꯒ ꯄꯥꯔꯊ ꯑꯔꯖꯨꯟꯅ ꯇꯦꯟ 10 ꯈꯨꯀꯥꯞ ꯌꯥꯡꯅ ꯀꯥꯞꯂꯛꯇꯨꯅ ꯚꯤꯁꯃꯒꯤ ꯂꯤꯔꯨꯡ ꯀꯛꯈ꯭ꯔꯦ, ꯃꯍꯥꯔꯥꯖ꯫ ꯁꯟꯖꯣꯏ, ꯄꯤꯇꯥꯃꯥ ꯚꯤꯁꯃꯗꯦꯕꯒꯤ ꯂꯤꯔꯨꯡ ꯀꯛꯈ꯭ꯔꯦ꯫ ꯀꯛꯈ꯭ꯔꯦ, ꯃꯍꯥꯔꯥꯖ꯫ ꯃꯗꯨ ꯚꯤꯁꯃ ꯁꯥꯙꯨ ꯁꯥꯙꯨ ꯍꯥꯏꯗꯨꯅ ꯃꯁꯨ ꯏꯕꯨꯡꯉꯣ ꯄꯥꯔꯊꯕꯨ ꯊꯥꯒꯠꯈ꯭ꯔꯦ꯫ ꯚꯤꯁꯃꯗꯦꯕ ꯑꯇꯣꯞꯄ ꯂꯤꯔꯨꯡ ꯈꯨꯠꯂꯩ ꯊꯨꯅ ꯂꯧꯈꯠꯈ꯭ꯔꯦ꯫ ꯃꯊ꯭ꯋꯥꯏ ꯈꯨꯕꯥꯛꯇ ꯍꯥꯞꯇꯨꯅ ꯚꯤꯁꯃꯒꯤ ꯈꯨꯀꯥꯞ ꯍꯥꯟꯅꯗꯒꯤ ꯀꯨꯡꯕ ꯍꯦꯜꯂꯛꯂꯦ꯫ ꯃꯕꯨꯙꯧꯒꯤ ꯇꯦꯟꯁꯤꯡ ꯉꯥꯛꯄ ꯋꯥꯔꯦ ꯄꯥꯔꯊ꯫ ꯑꯔꯖꯨꯟꯒꯤ ꯊꯥꯖꯤꯟꯗ ꯇꯦꯟ ꯈꯨꯕꯥꯛꯅ ꯊꯥꯈ꯭ꯔꯦ꯫ ꯚꯥꯁꯨꯗꯦꯕꯒꯤ ꯊꯥꯖꯤꯟꯗꯁꯨ ꯇꯦꯟ ꯈꯨꯕꯥꯛꯅ ꯊꯥꯈ꯭ꯔꯦ ꯚꯤꯁꯃꯗꯦꯕꯅ꯫ ꯁꯟꯖꯣꯏ! ꯄꯥꯔꯊ ꯑꯔꯖꯨꯟꯗ, ꯄꯥꯔꯊ ꯁꯥꯔꯊꯤ ꯁ꯭ꯔꯤ ꯀ꯭ꯔꯤꯁꯅꯗꯁꯨ ꯄꯤꯇꯥꯃꯥ ꯚꯤꯁꯃꯒꯤ ꯇꯦꯟꯅ ꯊꯥꯈ꯭ꯔꯦ꯫ ꯆꯣꯛꯊꯔꯕ ꯑꯔꯖꯨꯟ꯫ ꯃꯇꯨꯡꯗ ꯀꯔꯝ ꯇꯧꯈ꯭ꯔꯦ, ꯁꯟꯖꯣꯏ? ꯆꯣꯛꯊꯔꯕ ꯑꯔꯖꯨꯟꯅ ꯁ꯭ꯔꯤ ꯀ꯭ꯔꯤꯁꯅꯒꯤ ꯊꯧꯗꯥꯡꯅ ꯃꯄꯥꯡꯒꯜ ꯍꯥꯞꯈ꯭ꯔꯦ꯫ ꯍꯥꯟꯅꯗꯒꯤ ꯁꯔꯨꯛ 100 ꯍꯦꯟꯅ ꯀꯟꯈ꯭ꯔꯦ꯫ ꯁꯥꯎꯔꯕ ꯙꯅꯟꯖꯣꯏꯅ ꯚꯤꯁꯃꯗꯦꯕꯒꯤ ꯃꯁꯥꯗ ꯇꯦꯟ ꯍꯟꯅ ꯍꯟꯅ ꯊꯥꯈ꯭ꯔꯦ꯫ ꯚꯤꯁꯃꯗꯦꯕꯁꯨ ꯁꯥꯎꯔ ꯄꯟꯊꯦꯡꯂꯦ꯫ ꯚꯤꯁꯃꯗꯦꯕꯒꯤ ꯇꯦꯟꯅ ꯀꯞꯄꯤꯊꯁꯨ ꯎꯈꯤꯗ꯭ꯔꯦ꯫ ꯄꯥꯔꯊ ꯑꯔꯖꯨꯟꯒꯤ ꯁꯥꯔꯊꯤ ꯑꯣꯏꯔꯤꯕ ꯃꯕꯨꯡꯉꯣ ꯁ꯭ꯔꯤ ꯀ꯭ꯔꯤꯁꯅ ꯈꯪꯈꯤꯗ꯭ꯔꯦ꯫ ꯃꯒꯤ ꯃꯇꯧꯗ ꯂꯩꯔꯤꯕ ꯙꯣꯗ ꯄꯨꯝꯕ ꯄꯨꯝꯅꯃꯛ ꯉꯛꯈ꯭ꯔꯦ꯫ ꯃꯤꯀꯨꯞ ꯈꯔꯒꯤ ꯃꯅꯨꯡꯗ ꯄꯥꯔꯊꯅ ꯏꯟꯗ꯭ꯔꯁꯇ꯭ꯔ ꯀꯥꯞꯇꯨꯅ ꯚꯤꯁꯃꯗꯦꯕꯒꯤ ꯇꯦꯟ ꯄꯨꯝꯅꯃꯛ ꯑꯔꯦꯝꯕꯗ ꯃꯥꯡꯍꯟꯈ꯭ꯔꯦ꯫ ꯚꯤꯁꯃꯗꯦꯕꯒꯤ ꯔꯊꯗ ꯁꯥꯔꯊꯤ ꯃꯉꯛ ꯀꯛꯈ꯭ꯔꯦ, ꯃꯍꯥꯔꯥꯖ꯫ ꯚꯤꯁꯃꯗꯦꯕ ꯁꯥꯎꯕꯒ ꯂꯣꯏꯅꯅ ꯂꯤꯔꯨꯡ ꯆꯦꯠꯅ ꯄꯥꯏꯗꯨꯅ ꯇꯦꯟ ꯂꯈꯥ ꯑꯃ ꯑꯔꯖꯨꯟꯗ ꯇꯝꯂꯛꯂꯦ꯫ ꯅꯨꯡꯁꯤꯠ ꯅꯥꯀꯨꯏ ꯁꯤꯠꯈ꯭ꯔꯦ꯫ ꯅꯨꯃꯤꯠꯀꯤ ꯃꯉꯥꯜ ꯊꯠꯈ꯭ꯔꯦ꯫ ꯃꯥꯏꯀꯩ 10 ꯃꯝꯈ꯭ꯔꯦ꯫ ꯅꯨꯡꯊꯤꯜ ꯆꯨꯞꯄ ꯑꯁꯨꯝꯅ ꯂꯝꯕꯥꯕꯗ ꯄꯥꯔꯊ ꯍꯨꯃꯥꯡ ꯀꯥꯡꯈ꯭ꯔꯦ꯫ ꯚꯤꯁꯃꯗꯦꯕ ꯄꯥꯔꯊ ꯑꯔꯖꯨꯟ ꯑꯅꯤꯃꯛꯅ ꯂꯤꯔꯤ ꯅꯥꯀꯣꯡ ꯐꯪꯅ ꯆꯤꯡꯗꯨꯅ ꯇꯦꯟ ꯀꯥꯞꯄ ꯂꯦꯞꯅꯈꯤꯗꯦ꯫ ꯙꯅꯟꯖꯣꯏ ꯂꯤꯔꯤ ꯆꯤꯡꯕꯒ ꯂꯣꯏꯅꯅ ꯂꯥꯏꯕꯛꯀꯤ ꯍꯨꯃꯥꯡ ꯇꯩꯊꯣꯛꯆꯔꯤꯉꯩ ꯇꯟꯖꯥꯗꯨꯃꯛꯇꯗ ꯒꯪꯒꯥꯒꯤ ꯃꯆꯥꯅ ꯔꯊꯤ 15,000 ꯊꯥꯕꯠ ꯀꯛꯇꯨꯅ ꯍꯥꯠꯈꯤꯕꯒ ꯅꯨꯃꯤꯠ ꯃꯌꯨꯝ ꯆꯪꯈꯤꯕꯒ ꯃꯥꯟꯅꯗꯨꯅ ꯂꯥꯜ ꯂꯣꯏꯕꯒꯤ ꯕꯤꯖꯣꯏ ꯁꯪꯈ ꯈꯣꯡꯈ꯭ꯔꯦ, ꯃꯍꯥꯔꯥꯖ꯫ ꯀꯧꯔꯣꯞꯅ ꯖꯣꯏ ꯑꯣꯏ꯫ ꯅꯨꯃꯤꯠ ꯍꯨꯝꯅꯤ ꯆꯟꯕꯒꯤ ꯂꯥꯜ ꯂꯣꯏꯈ꯭ꯔꯦ, ꯃꯍꯥꯔꯥꯖ꯫ ꯀꯧꯔꯣꯞꯅ ꯖꯣꯏ ꯑꯣꯏ꯫ ꯑꯩꯒꯤ ꯏꯆꯥ 100 ꯑꯃ ꯐꯥꯎꯕ ꯁꯤꯈꯤꯗ꯭ꯔꯤ ꯅꯠꯇ꯭ꯔꯥ, ꯁꯟꯖꯣꯏ? ꯅꯆꯥ 100 ꯀꯧꯔꯕ ꯁꯦꯅꯥꯄꯇꯤ ꯚꯤꯁꯃꯗꯦꯕꯅ ꯉꯥꯛꯂꯤ꯫ ꯂꯥꯜ ꯂꯣꯏꯔꯕ ꯇꯨꯡꯗ ꯄꯥꯔꯊꯅ ꯁ꯭ꯔꯤ ꯀ꯭ꯔꯤꯁꯅꯗ ꯍꯪꯖꯔꯤ, ꯃꯍꯥꯔꯥꯖ꯫ ꯀꯔꯤ ꯍꯪꯂꯤꯕ ꯁ꯭ꯔꯤ ꯀ꯭ꯔꯤꯁꯅꯗ? ꯄ꯭ꯔꯚꯨ, ꯔꯊꯤ 10,000 ꯀꯔꯝꯕ ꯇꯥꯟꯖꯥꯗ ꯃꯉꯛ ꯀꯛꯇꯨꯅ ꯕꯤꯖꯣꯏ ꯆꯪꯈꯛꯏꯕꯗꯣ ꯚꯤꯁꯃꯅ ꯀꯔꯝꯅ ꯐꯣꯡꯕ? ꯇꯥꯛꯄꯤꯌꯨ ꯍꯦ ꯖꯅꯥꯔꯗꯟ꯫ ꯄꯥꯔꯊ ꯑꯔꯖꯨꯟ꯫ ꯄ꯭ꯔꯚꯨ꯫ ꯅꯍꯥꯛꯅ ꯂꯤꯔꯤ ꯆꯤꯡꯅ ꯆꯤꯡꯅ ꯍꯨꯃꯥꯡ ꯇꯩꯊꯣꯛꯂꯨꯕ ꯇꯥꯟꯖꯥ ꯑꯗꯨꯃꯛꯇꯗ ꯅꯕꯨꯙꯧ ꯚꯤꯁꯃꯅ ꯗꯣꯂꯥꯏ ꯇꯣꯡꯕ ꯔꯊꯤ 10,000 ꯃꯤꯠꯅ ꯀꯨꯞꯄꯗ ꯃꯉꯛ ꯀꯛꯇꯨꯅ ꯍꯥꯠꯈꯤ꯫ ꯕꯤꯖꯣꯏ ꯁꯪꯈ ꯈꯣꯡꯈꯤꯕꯅꯤ꯫ ꯏꯇꯥꯎ, ꯅꯍꯥꯛꯀ ꯂꯝꯕꯥꯔꯤꯕꯁꯦ ꯚꯤꯁꯃꯅꯤ ꯈꯛ ꯀꯥꯎꯒꯅꯨ꯫ ꯂꯝꯕꯥꯔꯤꯉꯩ ꯍꯨꯃꯥꯡ ꯇꯩꯊꯣꯛ ꯐꯗꯦ ꯄꯥꯔꯊ ꯑꯔꯖꯨꯟ꯫ ꯁꯟꯖꯣꯏ, ꯀꯨꯔꯨꯈꯦꯇ꯭ꯔꯒꯤ ꯍꯨꯝꯅꯤ ꯆꯟꯕꯒꯤ ꯂꯥꯟꯒꯤ ꯄꯥꯎꯗꯤ ꯅꯍꯥꯛꯅ ꯇꯝꯗꯨꯅ ꯇꯥꯔꯤ꯫ ꯍꯧꯖꯤꯛ ꯐꯥꯎꯕ ꯑꯩꯒꯤ ꯏꯆꯥ 100 ꯑꯃꯠꯇ ꯁꯤꯗ꯭ꯔꯤ꯫ ꯂꯥꯟ ꯍꯧꯕꯒꯤ ꯃꯇꯝ ꯑꯣꯏꯔꯦ꯫ ꯃꯔꯤꯅꯤ ꯆꯟꯕꯒꯤ ꯂꯥꯟꯒꯤ ꯄꯥꯎ ꯇꯝꯃꯨ, ꯁꯟꯖꯣꯏ꯫ ꯇꯥꯕꯤꯔꯁꯤ, ꯃꯍꯥꯔꯥꯖ꯫ ꯍꯧꯖꯤꯛ ꯀꯨꯔꯨꯈꯦꯇ꯭ꯔꯗ ꯁ꯭ꯔꯤ ꯀ꯭ꯔꯤꯁꯅꯅ ꯄꯟꯆꯖꯟꯌ ꯁꯪꯈꯙ꯭ꯋꯅꯤ ꯇꯧꯗꯨꯅ ꯚꯤꯁꯃꯗꯦꯕꯒꯤ ꯃꯃꯥꯡꯗ ꯄꯥꯔꯊꯒꯤ ꯀꯄꯤꯙꯖ ꯊꯧꯖꯤꯜꯂꯛꯂꯦ, ꯃꯍꯥꯔꯥꯖ꯫ ꯃꯍꯤ ꯃꯍꯤ ꯂꯝꯕꯥꯅꯕ ꯍꯧꯈ꯭ꯔꯦ꯫ ꯔꯊꯤ ꯑꯖꯨꯠ ꯑꯃꯒ ꯂꯣꯏꯅꯅ ꯁꯨꯠꯁꯃꯥ ꯄꯥꯟꯗꯕ ꯇꯦꯡꯒꯣꯜꯗ ꯆꯪꯁꯤꯜꯂꯛꯂꯦ꯫ ꯔꯊꯤ 100 100 ꯈꯪꯍꯧꯗꯅ ꯍꯥꯠꯈ꯭ꯔꯦ꯫ ꯁꯝꯕꯨ 100 100 ꯁꯒꯣꯜ ꯀꯌꯥ ꯀꯌꯥ ꯍꯥꯠꯈ꯭ꯔꯦ꯫ ꯇꯦꯡꯒꯣꯜ ꯇꯨꯝꯕ ꯎꯕꯗ ꯃ꯭ꯔꯤꯀꯣꯗꯣꯔ ꯗꯣꯂꯥꯏ ꯊꯥꯗꯣꯛꯂꯝꯃꯒ ꯒꯗꯥ ꯀꯥꯞꯄꯥꯏꯗꯨꯅ ꯀꯧꯔꯕ ꯇꯦꯡꯒꯣꯜꯗ ꯆꯪꯂꯛꯂꯦ꯫ ꯁꯨꯠꯁꯃꯥꯅ ꯑꯃꯨꯛꯇꯗ ꯇꯦꯟ 100 ꯚꯤꯝꯗ ꯇꯦꯟꯗꯝꯕꯅꯤ꯫ ꯔꯊꯤ 10,000ꯅ ꯇꯦꯟ 10 10 ꯚꯤꯝꯒꯤ ꯃꯊꯛꯇ ꯇꯦꯟꯗꯝꯕꯅꯤ꯫ ꯁꯥꯎꯔꯕ ꯚꯤꯝꯒꯤ ꯒꯗꯥ ꯈꯨꯠꯊꯥ ꯑꯃꯗ ꯔꯊꯤ 200 ꯏꯒꯤ ꯄꯥꯛ ꯑꯣꯏꯅ ꯆꯦꯟꯈꯤꯕꯅꯤ꯫ ꯔꯊꯤ 200 ꯚꯤꯝꯒꯤ ꯈꯣꯡꯒꯥꯎ ꯑꯃꯗ ꯍꯦꯛꯇ ꯁꯤꯕꯅꯤ꯫ ꯗꯣꯂꯥꯏꯒ ꯂꯣꯏꯅꯅ ꯑꯌꯥꯝꯕ ꯔꯊꯤ ꯂꯧꯈꯠꯄꯅꯤ꯫ ꯗꯣꯂꯥꯏꯅ ꯗꯣꯂꯥꯏꯗ ꯐꯨꯗꯅ ꯍꯥꯠꯄꯅꯤ꯫ ꯌꯦꯠꯇ ꯑꯣꯏꯗ ꯒꯗꯥ ꯂꯩꯗꯅ ꯔꯊꯤ 10,000 ꯍꯦꯛꯇ ꯍꯥꯠꯄꯅꯤ꯫ ꯁꯨꯠꯁꯃꯥꯅ ꯇꯦꯟ ꯀꯌꯥ ꯀꯥꯞꯆꯕꯅꯤ꯫ ꯕ꯭ꯔꯤꯀꯣꯗꯣꯔꯅ ꯒꯗꯥꯅ ꯈꯠꯇꯣꯛꯂꯒ ꯒꯗꯥꯒꯤ ꯆꯩꯊꯥ ꯑꯃꯗ ꯁꯨꯠꯁꯃꯥꯒꯤ ꯗꯣꯂꯥꯏ ꯁꯒꯣꯜ ꯁꯥꯔꯊꯤ ꯐꯨꯜ ꯊꯣꯛꯈ꯭ꯔꯦ, ꯃꯍꯥꯔꯥꯖ꯫ ꯕ꯭ꯔꯤꯀꯣꯗꯣꯔ꯫ ꯕ꯭ꯔꯤꯀꯣꯗꯣꯔ! ꯂꯥꯟꯒꯤ ꯅꯤꯌꯣꯝ ꯈꯪꯗꯕ ꯑꯄꯪꯕ, ꯈꯨꯠꯂꯥꯏ ꯌꯥꯎꯗ꯭ꯔꯕ ꯁꯨꯁꯔꯃꯕꯨ ꯀꯔꯤꯒꯤ ꯍꯥꯠꯀꯗꯕꯒꯤ ꯇꯥꯟꯅꯔꯤꯕ? ꯅꯈꯣꯏ ꯂꯧꯒꯦ ꯉꯁꯤ꯫ ꯑꯩꯒꯤ ꯊꯧꯔꯕ ꯇꯦꯟꯌꯥ ꯃꯁꯤ ꯉꯥꯛꯄ ꯉꯝꯕ꯭ꯔꯥ ꯌꯦꯡꯖꯧ, ꯑꯄꯪꯕ꯫ ꯉꯁꯤꯒꯤ ꯂꯥꯜ ꯍꯧꯕꯗꯒꯤ ꯅꯪꯕꯨ ꯍꯥꯠꯀꯦ ꯍꯥꯏꯗꯨꯅ ꯑꯩꯅ ꯀꯣꯏꯊꯤ ꯊꯤꯔꯛꯏꯕꯅꯤ꯫ ꯅꯪꯒꯤ ꯃꯇꯝ ꯁꯨꯔꯗꯨꯅ ꯅꯁꯥꯅ ꯈꯪꯅ ꯆꯦꯟꯁꯤꯟꯖꯔꯛꯂꯤ, ꯑꯄꯪꯕ꯫ ꯒꯗꯥꯒꯤ ꯂꯥꯟꯗꯔ, ꯂꯤꯔꯨꯡꯒꯤ ꯂꯥꯟꯗꯔ, ꯅꯪꯅ ꯑꯄꯥꯝꯕ ꯈꯟꯖꯧ꯫ ꯍꯦ! ꯅꯪ ꯂꯤꯔꯨꯡ ꯄꯥꯏꯔꯕꯅꯤꯅ ꯑꯩꯁꯨ ꯅꯁꯦꯟ ꯖꯌꯗ꯭ꯔꯊꯗꯒꯤ ꯃꯨꯜꯂꯛꯄ ꯂꯤꯔꯨꯡ ꯑꯁꯤ ꯄꯥꯏꯔꯒ ꯅꯊ꯭ꯋꯥꯏꯗꯨ ꯂꯧꯔꯒꯦ꯫ ꯖꯥꯏ ꯀ꯭ꯔꯤꯁꯅ! ꯖꯥꯏ ꯒꯨꯔꯨꯗꯦꯕ! ꯀꯝꯗꯧꯏ? ꯑꯩꯒꯤ ꯇꯦꯟꯒꯤ ꯃꯍꯥꯎ ꯈꯪꯂꯦꯗꯅ꯫ ꯅꯊ꯭ꯋꯥꯏ ꯍꯤꯡꯅꯅꯕ ꯂꯥꯟꯐꯝ ꯑꯁꯤ ꯊꯥꯗꯣꯛꯇꯨꯅ ꯆꯦꯟꯖꯈ꯭ꯔꯣ, ꯕ꯭ꯔꯤꯀꯣꯗꯔ! ꯅꯠꯇ꯭ꯔꯕꯗꯤ ꯅꯊ꯭ꯋꯥꯏ ꯂꯧꯔꯅꯤ꯫ ꯀꯅꯥꯅꯣ ꯉꯁꯤ ꯅꯪꯕꯨ ꯀꯟꯕꯤꯔꯒꯗꯕ? ꯚꯤꯝꯕꯨ ꯂꯥꯟꯐꯝ ꯊꯥꯗꯣꯛꯇꯨꯅ ꯆꯦꯟꯖꯈ꯭ꯔꯣ꯫ ꯋꯥꯍꯩ ꯑꯗꯣ ꯑꯩꯉꯣꯟꯗ ꯍꯥꯏꯌꯨ ꯍꯥꯏꯗꯨꯅ ꯅꯪꯒꯤ ꯃꯥꯃ ꯁꯀꯨꯅꯤꯅ ꯇꯝꯕꯤꯔꯛꯄ꯭ꯔꯥ? ꯅꯠꯇ꯭ꯔꯒ ꯃꯤꯇꯥꯡꯕ ꯙ꯭ꯔꯤꯁꯇꯔꯥꯁꯇ꯭ꯔꯅ ꯇꯝꯕꯤꯔꯛꯄ꯭ꯔꯥ? ꯑꯩꯒꯤ ꯃꯥꯡꯗ ꯀꯌꯥꯝ ꯀꯨꯏꯅ ꯂꯦꯞꯄ ꯉꯝꯕ꯭ꯔꯥ ꯌꯦꯡꯒꯦ꯫ ꯈꯪꯂꯗꯤ ꯖꯥꯏ ꯀ꯭ꯔꯤꯁꯅ! ꯖꯥꯏ ꯀ꯭ꯔꯤꯁꯅ! ꯎꯔꯕ꯭ꯔꯥ ꯌꯦꯡꯉꯨ! ꯌꯦꯡꯉꯨ! ꯂꯥꯡꯉꯝꯗ꯭ꯔꯕ ꯚꯤꯝꯅ ꯀꯨꯔꯨꯄꯇꯤ ꯗꯨꯔꯖꯣꯙꯟ ꯍꯥꯠꯀꯗꯧꯔꯦ! ꯑꯩꯅ ꯍꯥꯏꯔꯤꯕꯁꯤ ꯇꯥꯔꯤꯕ꯭ꯔꯥ? ꯖꯌꯗ꯭ꯔꯊ, ꯁꯨꯔꯁꯦꯅ, ꯆꯤꯇ꯭ꯔꯁꯦꯟ, ꯕꯤꯚꯤꯡꯁꯇꯤ, ꯃꯍꯥꯔꯥꯖ ꯚꯒꯗꯠꯇ, ꯈꯣꯡꯂꯩ ꯊꯨꯔꯣ, ꯗꯨꯔꯖꯣꯙꯟ ꯀꯜꯂꯣ, ꯍꯥꯠꯈꯤꯕꯅ ꯍꯥꯜꯂꯅꯤ! ꯁꯟꯖꯣꯏ, ꯚꯤꯝꯅ ꯑꯩꯒꯤ ꯏꯆꯥ ꯗꯨꯔꯖꯣꯙꯟ ꯍꯥꯠꯈ꯭ꯔꯕ꯭ꯔꯥ? ꯍꯥꯠꯈꯤꯗꯦ, ꯃꯍꯥꯔꯥꯖ꯫ ꯍꯥꯠꯈꯤꯗꯦ꯫ ꯅꯤꯡꯊꯧ ꯃꯌꯥꯝꯒꯤ ꯇꯦꯟꯅ ꯚꯤꯝꯒꯤ ꯂꯝꯕꯤ ꯊꯤꯡꯈ꯭ꯔꯦ꯫ ꯚꯒꯗꯠꯇ ꯃꯍꯥꯔꯥꯖꯒꯤ ꯆꯥꯎꯔꯕ ꯁꯃꯨꯅ ꯄꯔꯣꯟ ꯅꯥꯏꯅ ꯚꯤꯝꯕꯨ ꯀꯣꯏꯈ꯭ꯔꯦ꯫ ꯑꯀꯟꯕ ꯃꯌꯥꯝꯅ ꯀꯥꯞꯊꯣꯔꯛꯄ ꯇꯦꯟꯅ ꯅꯨꯃꯤꯠꯀꯤ ꯃꯉꯥꯜ ꯈꯨꯝꯖꯤꯟꯈ꯭ꯔꯦ꯫ ꯑꯉꯛꯄꯅꯤ ꯃꯍꯥꯔꯥꯖ꯫ ꯚꯤꯝꯁꯦꯟ ꯍꯩꯈ꯭ꯔꯦꯗ꯫ ꯌꯥꯝꯈ꯭ꯔꯕ ꯇꯦꯟꯌꯥ ꯃꯤꯠꯅ ꯀꯨꯞꯄꯗ ꯀꯛꯈ꯭ꯔꯦ꯫ ꯂꯥꯏꯒꯤ ꯃꯆꯥꯅꯤ꯫ ꯃꯤꯄꯨꯝ ꯇꯤꯡꯅ ꯚꯤꯝꯒꯤ ꯇꯦꯟꯅ ꯁꯥꯐꯨ ꯀꯟꯅ ꯊꯥꯈ꯭ꯔꯦ꯫ ꯃꯈꯣꯡ ꯃꯈꯨꯠ, ꯃꯉꯛ ꯃꯈ꯭ꯋꯥꯡ ꯀꯛꯇꯨꯅ ꯊꯥꯗꯈ꯭ꯔꯦ꯫ ꯀꯧꯔꯕ ꯁꯦꯅꯥ ꯄꯨꯝꯕ ꯂꯥꯟꯐꯝꯗꯒꯤ ꯀꯥꯏꯗꯨꯅ ꯃꯊ꯭ꯋꯥꯏ ꯍꯤꯡꯅꯅꯕ ꯆꯦꯟꯅꯈ꯭ꯔꯦ, ꯃꯍꯥꯔꯥꯖ꯫ ꯁꯟꯖꯣꯏ, ꯀꯧꯔꯕꯀꯤ ꯑꯀꯟꯕ ꯅꯤꯡꯊꯧ ꯑꯃꯠꯇꯅ ꯚꯤꯝꯕꯨ ꯊꯤꯡꯕ ꯉꯝꯗ꯭ꯔꯦ꯫ ꯃꯍꯥꯔꯥꯖ, ꯚꯤꯝꯒꯤ ꯃꯇꯧꯗ ꯁꯥꯎꯅ ꯄꯟꯊꯦꯡꯂꯕ ꯚꯒꯗꯠꯇ ꯃꯥꯒꯤ ꯆꯥꯎꯔꯕ ꯁꯃꯨꯒꯤ ꯃꯊꯛꯇꯒꯤ ꯕ꯭ꯔꯤꯀꯣꯗꯣꯔꯗ ꯇꯦꯟꯂꯝꯕꯅꯤ꯫ ꯇꯦꯟ ꯆꯕꯨꯟ ꯆꯕꯨꯟꯅ ꯚꯤꯝꯒꯤ ꯃꯊꯛꯇ ꯊꯥꯕꯅꯤ꯫ ꯚꯤꯝ ꯋꯥꯟꯊꯗꯨꯅ ꯇꯥꯕꯅꯤ꯫ ꯚꯤꯝ ꯋꯥꯟꯊꯈ꯭ꯔꯦ꯫ ꯚꯒꯗꯠꯇ ꯄꯦꯟꯕꯅ ꯍꯟꯅ ꯍꯟꯅ ꯀꯨꯔꯨꯄꯇꯤ ꯗꯨꯔꯖꯣꯙꯅ ꯖꯣꯏ ꯑꯣꯏꯔꯦ ꯍꯥꯏꯅ ꯁꯤꯡꯍꯅꯥꯗ ꯂꯥꯎꯕꯅꯤ꯫ ꯗꯨꯔꯖꯣꯙꯅ ꯖꯣꯏ ꯑꯣꯏꯔꯦ꯫ ꯅꯨꯡꯁꯤꯠꯀꯤ ꯃꯆꯥ ꯈꯨꯗꯛꯇ ꯒ꯭ꯌꯥꯟ ꯂꯥꯛꯇꯨꯅ ꯅꯤꯡꯉꯥꯏꯗꯕ ꯑꯀꯤꯕ ꯂꯩꯇꯕ ꯚꯤꯝꯅ ꯚꯒꯗꯠꯇꯒꯤ ꯂꯤꯔꯨꯡ ꯀꯛꯈ꯭ꯔꯦ ꯃꯍꯥꯔꯥꯖꯥ꯫ ꯐꯨꯔꯤꯠ ꯍꯩꯔꯨ ꯌꯩꯈꯥꯏꯗꯨꯅ ꯇꯦꯟꯅ ꯅꯝꯊꯥ ꯊꯥꯕꯅꯤ꯫ ꯇꯦꯟ ꯀꯌꯥ ꯑꯃꯅ ꯁꯃꯨꯗ ꯊꯥꯕꯅꯤ꯫ ꯁꯃꯨꯗꯒꯤ ꯁꯤꯟꯊꯔꯛꯄ ꯏꯅ ꯑꯃꯪꯕ ꯅꯣꯡꯂꯛꯇ ꯅꯨꯃꯤꯠꯀꯤ ꯃꯉꯥꯜ ꯐꯥꯎꯕꯒꯨꯝꯅ ꯐꯖꯕꯅꯤ꯫ ꯚꯒꯗꯠꯇ ꯃꯥꯒꯤ ꯆꯥꯎꯔꯕ ꯁꯃꯨꯗꯨ ꯄꯥꯟꯗꯕ ꯇꯦꯡꯒꯣꯟ ꯃꯔꯛꯇ ꯊꯧꯖꯤꯜꯂꯛꯂꯤ꯫ ꯄꯥꯟꯗꯕ ꯁꯦꯅꯥ ꯄꯨꯝꯕ ꯀꯤꯕꯅ ꯄꯟꯊꯦꯡꯂꯤ꯫ ꯇꯦꯟꯒꯤ ꯆꯩꯅꯥ ꯐꯪꯕꯗ ꯁꯥꯎꯔꯕ ꯁꯃꯨꯅ ꯄꯥꯟꯗꯕ ꯇꯦꯡꯒꯣꯟ ꯅꯩꯈꯥꯏꯔꯛꯂꯦ꯫ ꯊꯋꯥꯏ ꯍꯤꯡꯅꯅꯕ ꯄꯥꯟꯗꯕ ꯇꯦꯡꯒꯣꯟ ꯃꯥꯏꯀꯩ ꯈꯪꯗ ꯆꯦꯟꯈ꯭ꯔꯦ꯫ ꯄꯥꯟꯗꯕ ꯇꯦꯡꯒꯣꯟ ꯀꯥꯏꯌꯦ꯫ ꯍꯧꯖꯤꯛ ꯐꯥꯎꯕ ꯁꯃꯨꯅ ꯚꯤꯝ ꯅꯦꯈꯥꯏꯗ꯭ꯔꯤꯕ ꯁꯟꯖꯣꯏ꯫ ꯆꯥꯎꯔꯕ ꯁꯃꯨ ꯑꯗꯨꯅ ꯚꯤꯝꯕꯨ ꯍꯥꯠꯀꯦ ꯈꯟꯅ ꯆꯪꯁꯤꯜꯂꯛꯂꯤ꯫ ꯚꯤꯝꯁꯨ ꯄꯤꯁꯨꯝ ꯂꯩꯗꯅ ꯁꯃꯨ ꯍꯥꯠꯀꯦ ꯍꯥꯏꯅ ꯇꯦꯟ ꯀꯌꯥ ꯁꯃꯨꯗ ꯊꯥꯔꯤ꯫ ꯁꯃꯨꯒꯤ ꯊꯧꯅꯥ ꯎꯕꯗ ꯚꯒꯗꯠꯇ ꯍꯟꯅ ꯍꯟꯅ ꯁꯤꯡꯍꯅꯥꯗ ꯂꯥꯎꯕꯅꯤ꯫ ꯃꯥꯒꯤ ꯑꯋꯥꯕ ꯎꯕꯗ ꯘꯇꯣꯠꯀꯆ ꯃꯌꯥꯒꯤ ꯂꯥꯜ ꯍꯧꯈ꯭ꯔꯦ꯫ ꯑꯌꯥꯕ ꯇꯣꯡꯅ ꯃꯈꯨꯠꯇ ꯕ꯭ꯔꯖ ꯄꯥꯏꯗꯨꯅ ꯆꯥꯎꯔ ꯁꯃꯨ ꯅꯤꯄꯥꯅ ꯃꯇꯨꯡ ꯏꯜꯂꯗꯨꯅ ꯂꯌꯥꯝ ꯄꯨꯝꯕꯒ ꯂꯣꯏꯅꯅ ꯂꯥꯛꯄꯅꯤ꯫ ꯑꯀꯤꯕ ꯈꯣꯟꯖꯦꯜꯅ ꯉꯪꯕꯗ ꯀꯧꯔꯕ ꯇꯦꯡꯒꯣꯜ ꯀꯥꯏꯗꯨꯅ ꯆꯦꯟꯅꯕꯅꯤ꯫ ꯚꯒꯗꯠꯇꯒꯤ ꯁꯃꯨ ꯊꯣꯏꯅ ꯊꯧꯅꯥ ꯐꯕꯅꯤ꯫ ꯘꯇꯣꯠꯀꯆꯒꯤ ꯁꯃꯨꯒ ꯀꯟꯅ ꯂꯝꯕꯥ ꯍꯦꯛꯇ ꯇꯧꯕꯅꯤ꯫ ꯑꯩꯔꯥꯕꯠꯀ ꯃꯥꯟꯅꯕ ꯑꯆꯧꯕ ꯁꯃꯨ ꯎꯕꯗ ꯚꯒꯗꯠꯇ ꯀꯤꯕꯅ ꯊꯛ ꯊꯛ ꯅꯤꯛꯄꯅꯤ꯫ ꯚꯒꯗꯠꯇꯒꯤ ꯁꯃꯨ ꯂꯥꯟꯐꯝꯗꯒꯤ ꯈꯥꯝꯕ ꯌꯥꯗꯅ ꯆꯦꯟꯈ꯭ꯔꯦ ꯃꯍꯥꯔꯥꯖꯥ꯫ ꯁꯟꯖꯣꯏ, ꯚꯒꯗꯠꯇꯒꯤ ꯁꯃꯨ ꯆꯦꯟꯈ꯭ꯔꯦ ꯍꯥꯏꯕ? ꯆꯦꯟꯈ꯭ꯔꯦ ꯃꯍꯥꯔꯥꯖꯥ꯫ ꯆꯦꯟꯈ꯭ꯔꯦ꯫ ꯚꯒꯗꯠꯇꯅ ꯀꯧꯔꯕ ꯇꯦꯡꯒꯣꯜ ꯅꯩꯈꯥꯏꯔꯦ꯫ ꯍꯤꯡꯆꯥꯕꯒꯤ ꯃꯌꯥꯒꯤ ꯂꯥꯜ ꯍꯧꯈ꯭ꯔꯦ꯫ ꯑꯉꯛꯄꯅꯤ ꯃꯍꯥꯔꯥꯖ, ꯀꯅꯥꯅ ꯇꯝꯕ ꯉꯝꯒꯅꯤ? ꯅꯥꯀꯜ ꯑꯃꯗ ꯒꯪꯒꯥ ꯅꯟꯗꯣꯟ ꯚꯤꯁꯃ, ꯄꯥꯔꯊ ꯑꯔꯖꯨꯟꯒꯤ ꯂꯥꯟꯁꯨ ꯑꯉꯛꯄ ꯑꯣꯏꯔꯤ ꯃꯍꯥꯔꯥꯖ꯫ ꯑꯣꯏꯅ ꯑꯣꯏ ꯐꯅꯔꯤ꯫ ꯏꯕꯨꯙꯧ, ꯇꯦꯟ ꯇꯔꯦꯠ ꯑꯁꯤ ꯏꯕꯨꯙꯧꯒꯤ ꯒꯣꯕꯤꯟꯗꯗ ꯀꯠꯆꯔꯒꯦ꯫ ꯖꯥꯏ ꯀ꯭ꯔꯤꯁꯅ! ꯇꯦꯟ ꯑꯍꯨꯝ ꯏꯕꯨꯙꯧꯒꯤ ꯍꯛꯆꯥꯡꯗ ꯊꯧꯒꯜ ꯇꯧꯖꯒꯦ꯫ ꯖꯥꯏ ꯀ꯭ꯔꯤꯁꯅ! ꯇꯦꯟ ꯑꯅꯤꯁꯨ ꯂꯤꯔꯤ ꯀꯠꯆꯔꯒꯦ꯫ ꯖꯥꯏ ꯀ꯭ꯔꯤꯁꯅ! ꯑꯩꯒꯤ ꯂꯤꯔꯤ ꯀꯠꯈ꯭ꯔꯕ꯫ ꯁꯥꯙꯨ, ꯁꯥꯙꯨ, ꯀ꯭ꯔꯤꯁꯅ ꯁꯈꯥ꯫ ꯅꯪꯕꯨ ꯑꯩꯅ ꯍꯟꯅ ꯍꯟꯅ ꯊꯥꯒꯠꯂꯤ꯫ ꯑꯩꯍꯥꯛꯀꯤ ꯇꯦꯟ ꯑꯃꯨꯛ ꯆꯥꯔꯣ ꯀꯥꯎꯁꯦ꯫ ꯖꯥꯏ ꯖꯥꯝꯗꯛꯅ ꯄꯔꯁꯨꯔꯥꯝ꯫ ꯖꯥꯏ ꯖꯥꯝꯗꯛꯅ ꯄꯔꯁꯨꯔꯥꯝ꯫ ꯇꯦꯟ 10 ꯑꯁꯤꯅ ꯁ꯭ꯔꯤ ꯀ꯭ꯔꯤꯁꯅꯒꯤ ꯑꯪꯒꯗ ꯈꯜꯂꯒꯦ꯫ ꯖꯥꯏ ꯖꯥꯝꯗꯛꯅ ꯄꯔꯁꯨꯔꯥꯝ꯫ ꯄꯥꯔꯊ ꯀꯧꯕꯁꯨ ꯚꯤꯁꯃꯒꯤ ꯇꯦꯟ ꯀꯌꯥ ꯀꯛꯇꯨꯅ ꯊꯥꯗꯩ꯫ ꯚꯤꯁꯃ ꯃꯁꯥꯗ ꯇꯦꯟ ꯃꯉꯥꯅ, ꯃꯥꯅ ꯗꯣꯂꯥꯏꯗ ꯌꯩꯅ ꯊꯥꯕꯗ ꯈꯣꯡꯐꯝ 1000 ꯍꯟꯗꯣꯛꯄꯅꯤ ꯚꯤꯁꯃꯗꯦꯕꯒꯤ ꯗꯣꯂꯥꯏ꯫ ꯍꯟꯗꯣꯛꯈ꯭ꯔꯕ? ꯇꯟꯖꯥ ꯑꯁꯤꯗ ꯄꯥꯔꯊꯅ ꯁꯦꯅꯥ ꯀꯌꯥ ꯍꯥꯠꯈ꯭ꯔꯦ, ꯔꯊꯤ 1003 ꯀꯌꯥꯒ ꯍꯥꯠꯈ꯭ꯔꯦ ꯃꯍꯥꯔꯥꯖꯥ꯫ ꯃꯁꯤꯒꯤ ꯇꯨꯡꯗ ꯚꯤꯁꯃꯗꯦꯕꯒꯤ ꯗꯣꯂꯥꯏ ꯑꯃꯨꯛ ꯌꯥꯡꯅ ꯊꯧꯖꯤꯜꯂꯛꯂꯦ꯫ ꯃꯕꯨꯡꯉꯣ ꯁ꯭ꯔꯤ ꯀ꯭ꯔꯤꯁꯅꯕꯨ ꯌꯦꯡꯖꯗꯨꯅ ꯚꯤꯁꯃꯗꯦꯕꯅ ꯍꯥꯏꯖꯔꯛꯏ꯫ ꯚꯤꯁꯃꯗꯦꯕꯅ ꯍꯥꯏꯔꯤ꯫ ꯍꯦ ꯀ꯭ꯔꯤꯁꯅ, ꯊꯧꯖꯥꯜꯒꯤ ꯃꯄꯨ, ꯊꯣꯏꯅ ꯍꯩ ꯀꯜꯂꯤ ꯙꯅꯨꯔꯙꯔ ꯄꯥꯔꯊ꯫ ꯍꯧꯖꯤꯛ ꯑꯃꯨꯛ ꯅꯅꯥꯏ ꯑꯔꯖꯨꯟꯒꯤ ꯗꯣꯂꯥꯏ ꯉꯥꯛꯄꯤꯌꯨ꯫ ꯅꯅꯥꯏꯅ ꯂꯧꯈꯠꯆꯔꯤꯕ ꯗꯤꯕꯁꯇ꯭ꯔ, ꯀꯄꯤꯙ꯭ꯋꯖ ꯗꯣꯂꯥꯏ ꯁ꯭ꯔꯤ ꯒꯣꯕꯤꯟꯗꯒ ꯂꯣꯏꯅꯅ ꯂꯦꯡꯗꯅ ꯂꯩꯕꯤꯌꯨ꯫ ꯅꯅꯥꯏ ꯍꯅꯨꯕ ꯚꯤꯁꯃ ꯊꯥꯡꯒ ꯌꯦꯡꯕꯤꯌꯨ꯫ ꯖय ꯖꯥꯗꯀ꯭ꯔꯤꯁꯅ ꯄꯔꯁꯨꯔꯥꯝ, ꯖय ꯖꯥꯗꯀ꯭ꯔꯤꯁꯅ ꯄꯔꯁꯨꯔꯥꯝ꯫ ꯁꯥꯙꯨ, ꯁꯥꯙꯨ ꯒꯪꯒꯥꯅꯟꯗꯟ꯫ ꯁꯥꯙꯨ, ꯁꯥꯙꯨ ꯒꯪꯒꯥꯅꯟꯗꯟ꯫ ꯍꯦ ꯖꯅꯥꯔꯗꯟ, ꯅꯅꯥꯏꯒꯤ ꯇꯦꯟ ꯏꯕꯨꯙꯧꯒꯤ ꯗꯣꯂꯥꯏ ꯏꯟꯖꯕ ꯈꯣꯡꯐꯝ 1000ꯅꯤ꯫ ꯏꯕꯨꯙꯧꯅ ꯑꯩ ꯀꯄꯤꯙ꯭ꯋꯖ ꯏꯟꯕꯗꯤ ꯁꯨꯞꯅꯇꯒꯤ ꯈꯣꯡꯐꯝ ꯑꯍꯨꯝꯗꯅꯤ꯫ ꯀꯔꯤꯒꯤꯗꯃꯛꯇ ꯏꯔꯧꯕ ꯑꯗꯨꯛ ꯍꯟꯅ ꯊꯥꯒꯠꯄꯤꯕ? ꯏꯇꯥꯎ ꯄꯥꯔꯊ ꯑꯔꯖꯨꯟ, ꯄ꯭ꯔꯚꯨ꯫ ꯏꯕꯨꯙꯧ ꯚꯤꯁꯃꯒꯤ ꯗꯣꯂꯥꯏꯗꯤ ꯁꯥꯊꯧꯕ ꯕꯤꯖꯣꯏ, ꯒꯪꯒꯥꯅꯟꯗꯣꯟ ꯑꯅꯤ ꯑꯁꯤꯅ ꯂꯣꯏꯔꯦ꯫ ꯃꯁꯤꯗ ꯅꯍꯥꯛꯀꯤ ꯇꯦꯟꯅ ꯈꯣꯡꯐꯝ 1000ꯇꯅꯤ ꯚꯤꯁꯃꯗꯦꯕꯒꯤ ꯗꯣꯂꯥꯏ ꯏꯟꯈꯤꯕ꯫ ꯏꯇꯥꯎ, ꯀꯄꯤꯙ꯭ꯋꯖ ꯗꯣꯂꯥꯏꯒꯤ ꯃꯔꯝ ꯍꯥꯏꯒꯦ ꯇꯥꯔꯣ ꯄꯥꯔꯊ꯫ ꯅꯪꯒꯤ ꯗꯣꯂꯥꯏꯒꯤ ꯑꯀꯣꯏꯕꯗ ꯗꯦꯕꯇꯥꯁꯤꯡꯅ ꯂꯦꯡꯗꯅ ꯂꯩꯔꯤꯕꯅꯤ꯫ ꯃꯁꯤꯒꯤ ꯃꯊꯛꯇ ꯁꯨꯃꯦꯔꯨꯒ ꯃꯥꯟꯅꯕ ꯐꯤꯔꯥꯟ ꯃꯊꯛꯇ ꯔꯥꯝ ꯚꯛꯇ ꯍꯅꯨꯃꯥꯟꯅ ꯂꯦꯡꯗꯅ ꯂꯩꯔꯤ꯫ ꯍꯤꯃꯥꯂꯣꯏ ꯆꯤꯡꯖꯥꯎꯒ ꯃꯥꯟꯅꯅ ꯍꯛꯄ ꯀꯄꯤꯙ꯭ꯋꯖ ꯗꯣꯂꯥꯏꯅꯤ꯫ ꯃꯁꯤꯒꯤ ꯃꯊꯛꯇ ꯑꯩꯅ ꯐꯝꯂꯤꯕ ꯕꯤꯁꯝꯚꯣꯔ ꯃꯨꯔꯇꯤꯅꯤ꯫ ꯑꯁꯤꯒꯨꯝꯕ ꯗꯣꯂꯥꯏꯕꯨ ꯈꯣꯡꯐꯝ ꯑꯍꯨꯝ ꯇꯨꯡꯗ ꯍꯟꯕꯅꯤ꯫ ꯃꯔꯝ ꯑꯁꯤꯅ ꯏꯇꯥꯎ ꯑꯔꯖꯨꯟ, ꯑꯩꯅ ꯒꯪꯒꯥꯅꯟꯗꯣꯟ ꯚꯤꯁꯃꯕꯨ ꯍꯟꯅ ꯍꯟꯅ ꯊꯥꯒꯠꯄꯅꯤ꯫ ꯍꯦ ꯀ꯭ꯔꯤꯁꯅ꯫ ꯃꯍꯥꯔꯥꯖ ꯙ꯭ꯔꯤꯇꯔꯥꯁꯇ꯭ꯔ, ꯁ꯭ꯔꯤ ꯀ꯭ꯔꯤꯁꯅꯒꯤ ꯋꯥ ꯇꯥꯕꯗ ꯄꯥꯔꯊ ꯉꯛꯈꯤꯕꯅꯤ꯫ ꯉꯛꯅꯤ ꯇꯟꯖꯥ ꯑꯗꯨꯃꯛꯇꯗ ꯚꯤꯁꯃꯗꯦꯕꯅ ꯗꯣꯂꯥꯏ ꯇꯣꯡꯕ ꯔꯊꯤ 10000 ꯉꯛ ꯅꯨꯃꯤꯠ ꯇꯥꯔꯛꯇꯨꯅ ꯂꯥꯜ ꯂꯣꯏꯕꯒꯤ ꯕꯤꯖꯣꯏ ꯁꯪꯈ ꯈꯣꯡꯈꯤꯕꯅꯤ꯫ ꯃꯔꯤꯅꯤꯒꯤ ꯂꯥꯜ ꯂꯣꯏꯈ꯭ꯔꯦ ꯃꯍꯥꯔꯥꯖ꯫ ꯁꯟꯖꯣꯏ, ꯃꯔꯤꯅꯤꯒꯤ ꯂꯥꯜ ꯂꯣꯏꯔ ꯐꯥꯎꯕꯗꯗꯤ ꯑꯩꯒꯤ ꯏꯆꯥ ꯆꯥꯝꯃ ꯑꯃ ꯐꯥꯎꯕ ꯁꯤꯗ꯭ꯔꯤ꯫ ꯁꯤꯗ꯭ꯔꯤ ꯃꯍꯥꯔꯥꯖ꯫ ꯍꯧꯖꯤꯛ ꯃꯉꯥꯅꯤ ꯆꯟꯕꯒꯤ ꯂꯥꯜ ꯍꯧꯅꯕ ꯀꯧꯔꯕ ꯄꯥꯟꯗꯝ ꯁꯦꯝ ꯁꯥꯅꯈ꯭ꯔꯦ ꯃꯍꯥꯔꯥꯖ꯫ ꯁꯟꯖꯣꯏ, ꯀꯔꯝꯕ ꯃꯑꯣꯡ, ꯀꯔꯝꯕ ꯚ꯭ꯌꯨ ꯁꯥꯔꯤꯕ ꯃꯉꯥꯅꯤ ꯆꯟꯕꯒꯤ ꯂꯥꯟ ꯑꯁꯤꯗ? ꯑꯩꯒꯤ ꯏꯆꯥꯁꯤꯡꯅ ꯀꯔꯝꯕ ꯚ꯭ꯌꯨ ꯁꯥꯔꯤꯕ? ꯃꯍꯥꯔꯥꯖꯥ, ꯀꯧꯔꯕ ꯁꯦꯅꯥꯄꯇꯤ ꯚꯤꯁꯃꯗꯦꯕꯅ ꯑꯀꯤꯕꯒꯤ ꯃꯁꯛ ꯐꯪꯂꯕ ꯁꯃꯨꯗ꯭ꯔꯒꯤ ꯃꯑꯣꯡ ꯃꯥꯟꯕ ꯚ꯭ꯌꯨ ꯁꯥꯕꯅꯤ꯫ ꯄꯥꯟꯗꯕ ꯃꯥꯏꯀꯩꯗꯅ ꯙꯔꯃ ꯌꯨꯙꯤꯁꯊꯤꯔꯅ ꯁꯪꯀꯇ ꯀꯧꯕ ꯚ꯭ꯌꯨ ꯁꯥꯈ꯭ꯔꯦ, ꯃꯍꯥꯔꯥꯖꯥ꯫ ꯁꯪꯀꯇ ꯀꯧꯕ꯫ ꯇꯥꯕꯤꯌꯨ ꯗ꯭ꯋꯥꯔꯀꯥꯅꯥꯊ, ꯏꯀꯥꯏ ꯈꯨꯝꯅꯕ ꯑꯣꯏꯔꯕ ꯅꯤꯡꯊꯧ ꯅꯤꯡꯊꯧꯔꯦꯜ ꯄꯨꯝꯅꯃꯛ ꯇꯥꯕꯤꯌꯨ꯫ ꯑꯩꯍꯥꯛꯅ ꯉꯁꯤ ꯁꯥꯖꯔꯤꯕ ꯁꯪꯀꯇ ꯀꯧꯕ ꯕꯦꯍꯨ ꯑꯁꯤꯒꯤ ꯃꯆꯤꯜ ꯑꯅꯤꯗ ꯁꯥꯏꯇꯀꯤ ꯑꯃꯗꯤ ꯕ꯭ꯔꯤꯀꯣꯗꯣꯔꯅ ꯂꯩꯒꯅꯤ꯫ ꯁ꯭ꯔꯤ ꯀ꯭ꯔꯤꯁꯅꯒ ꯂꯣꯏꯅꯅ ꯄꯥꯔꯊ ꯑꯔꯖꯨꯟꯅ ꯕꯦꯍꯨ ꯃꯌꯥꯏꯗ ꯂꯩꯒꯅꯤ꯫ ꯑꯅꯤꯒꯤ ꯇꯨꯡꯗ ꯖꯣꯙ ꯂꯤꯁꯤꯡ ꯂꯤꯁꯤꯡꯒ ꯂꯣꯏꯅꯅ ꯅꯣꯀꯨꯜ ꯁꯍꯗꯦꯕ꯫ ꯈ꯭ꯋꯥꯏꯗꯒꯤ ꯇꯨꯡꯗꯅ ꯂꯥꯟꯗ ꯑꯀꯤꯕ ꯂꯩꯇ꯭ꯔꯕ ꯑꯚꯤ, ꯃꯅꯥꯎꯁꯤꯡ ꯃꯌꯥꯝꯕ ꯘꯇꯣꯠꯀꯆꯒ ꯂꯣꯏꯅꯅ ꯂꯩꯒꯅꯤ꯫ ꯏꯌꯥꯝꯕꯒꯤ ꯚꯤꯝꯁꯦꯟ, ꯉꯁꯤꯒꯤ ꯂꯥꯟꯗ ꯏꯕꯨꯙꯧ ꯚꯤꯁꯃꯒ ꯂꯥꯟꯕꯥꯎ꯫ ꯏꯌꯥꯝꯕꯒꯤ ꯌꯥꯊꯪ ꯐꯪꯖꯔꯕꯅꯤꯅ ꯀꯨꯔꯨꯈꯦꯇ꯭ꯔ ꯂꯥꯟ ꯂꯣꯏꯁꯤꯜꯂꯒꯦ ꯗꯥꯗꯥ꯫ ꯏꯕꯨꯙꯧ ꯚꯤꯁꯃꯗ ꯄꯥꯟꯗꯕꯀꯤ ꯚꯤꯝ ꯙꯅꯨꯔꯕꯤꯗ꯭ꯌꯥꯗ ꯀꯌꯥ ꯌꯥꯝꯅ ꯍꯦꯟꯅ ꯍꯩꯕꯒꯦ ꯍꯥꯏꯕꯗꯨ ꯈꯪꯍꯜꯂꯒꯦ꯫ ꯍꯥꯏ ꯄꯤꯁꯣꯛ, ꯏꯕꯨꯙꯧ ꯚꯤꯁꯃꯒꯤ ꯃꯃꯥꯡꯃꯛꯇꯗ ꯑꯩꯒꯤ ꯗꯣꯂꯥꯏꯁꯦ ꯊꯧꯖꯤꯜꯂꯨ꯫ ꯖꯥꯏ ꯙꯔꯃꯔꯥꯖ ꯌꯨꯙꯤꯁꯊꯤꯔꯒꯤ! ꯖꯥꯏ! ꯖꯥꯏ ꯙꯔꯃꯔꯥꯖ ꯌꯨꯙꯤꯁꯊꯤꯔꯒꯤ! ꯖꯥꯏ ꯙꯔꯃꯔꯥꯖ ꯌꯨꯙꯤꯁꯊꯤꯔꯒꯤ! ꯁꯟꯖꯣꯏ, ꯉꯁꯤꯒꯤ ꯂꯥꯟꯗ ꯄꯥꯔꯊ ꯑꯔꯖꯨꯟ ꯀꯅꯥ ꯂꯝꯕꯥ ꯄꯥꯔꯤꯕꯒꯦ? ꯃꯍꯥꯔꯥꯖ, ꯈꯨꯗꯛ ꯑꯁꯤꯗ ꯁ꯭ꯔꯤ ꯀ꯭ꯔꯤꯁꯅꯅ ꯄꯥꯔꯊ ꯑꯔꯖꯨꯟꯒꯤ ꯗꯣꯂꯥꯏ ꯚꯤꯁꯃꯗꯦꯕꯒꯤ ꯃꯃꯥꯡꯗ ꯊꯧꯖꯤꯜꯂꯛꯂꯦ꯫ ꯙꯅꯟꯖꯣꯏꯅ ꯃꯌꯥꯝꯕ ꯌꯨꯙꯤꯁꯊꯤꯔꯗ ꯇꯝꯂꯛꯄ ꯇꯦꯟꯌꯥꯝ ꯂꯃꯈꯥꯡꯗ ꯃꯇꯨꯞ ꯃꯇꯨꯞ ꯀꯛꯇꯨꯅ ꯃꯥꯡꯍꯟꯈ꯭ꯔꯦ ꯃꯍꯥꯔꯥꯖꯥ꯫ ꯇꯥꯟꯖꯥ ꯑꯁꯤꯗ ꯚꯤꯝꯁꯦꯟꯅ ꯀꯧꯔꯕ ꯇꯦꯡꯒꯣꯜ ꯅꯩꯈꯥꯏꯕꯅꯤ꯫ ꯃꯥꯒꯤ ꯒꯗꯥꯒꯤ ꯁꯤꯛꯁꯥ ꯑꯃꯗ ꯂꯝꯃꯤ ꯀꯌꯥ ꯁꯤꯈ꯭ꯔꯦ꯫ ꯃꯥꯒꯤ ꯈꯣꯡꯒꯥꯎ ꯑꯃꯗ ꯁꯃꯨ ꯀꯌꯥ ꯍꯥꯠꯈ꯭ꯔꯦ꯫ ꯃꯥꯗꯤꯒꯤ ꯃꯆꯥ ꯅꯣꯀꯨꯜ ꯁꯍꯗꯦꯕꯒꯤ ꯂꯥꯟꯗ ꯃꯥꯂꯦꯝ ꯃꯁꯩ ꯅꯤꯛꯂꯦ ꯃꯍꯥꯔꯥꯖꯥ꯫ ꯁꯒꯣꯜ ꯇꯣꯡꯕ ꯂꯥꯟꯃꯤ ꯂꯤꯁꯤꯡ ꯂꯤꯁꯤꯡꯒꯤ ꯃꯀꯣꯛꯅ ꯃꯥꯂꯦꯝ ꯑꯁꯤ ꯄꯨꯡꯀꯨꯞ ꯀꯨꯞꯈ꯭ꯔꯦ꯫ ꯃꯇꯝ ꯑꯁꯤꯃꯛꯇꯗ ꯄꯥꯔꯊ ꯑꯔꯖꯨꯟꯒꯤ ꯃꯆꯥ ꯏꯕꯨꯡꯉꯣ ꯏꯂꯥꯕꯟꯇ ꯁꯅꯥꯅ ꯁꯥꯕ ꯃꯅꯤ ꯃꯨꯛꯇꯥ ꯊꯥꯝꯂꯕ ꯅꯤꯡꯊꯤꯖꯔꯕ ꯔꯊ ꯇꯣꯡꯗꯨꯅ ꯀꯨꯔꯨꯈꯦꯇ꯭ꯔ ꯂꯥꯟꯕꯨꯡꯗ ꯊꯣꯔꯛꯂꯦ ꯃꯍꯥꯔꯥꯖꯥ꯫ ꯏꯂꯥꯕꯟꯇ, ꯑꯩꯅ ꯈꯪꯗꯕ ꯑꯔꯖꯨꯟꯒꯤ ꯃꯆꯥ ꯀꯔꯝꯕ ꯂꯩꯕꯥꯛ ꯅꯤꯡꯊꯧꯒꯤ ꯃꯆꯥꯅꯨꯄꯤꯅ ꯄꯣꯛꯄꯅꯣ ꯁꯟꯖꯣꯏ? ꯃꯍꯥꯔꯥꯖꯥ, ꯀ꯭ꯔꯤꯁꯅ ꯁꯈꯥ ꯑꯔꯖꯨꯟ ꯇꯤꯔꯊ ꯖꯇ꯭ꯔꯥꯒꯤ ꯃꯇꯝꯗ ꯃꯥꯂꯦꯝ ꯑꯁꯤ ꯂꯣꯏꯈꯤ꯫ ꯃꯇꯝ ꯑꯁꯤꯗ ꯁꯠꯄꯔꯥꯖ ꯄꯨꯟꯗꯔꯤꯛꯅ ꯑꯔꯖꯨꯟꯕꯨ ꯍꯨꯗꯨꯅ ꯄꯨꯔꯛꯂꯒ ꯅꯤꯡꯊꯤꯔꯕꯤ ꯃꯆꯥꯅꯨꯄꯤ ꯅꯥꯒ ꯀꯩꯅꯥ ꯎꯂꯨꯄꯤꯕꯨ ꯑꯔꯖꯨꯟꯗ ꯀꯠꯆꯕꯅꯤ꯫ ꯎꯂꯨꯄꯤꯅ ꯄꯣꯛꯄ ꯑꯔꯖꯨꯟꯒꯤ ꯃꯆꯥ ꯏꯂꯥꯕꯟꯇ ꯂꯥꯟꯗ ꯁ꯭ꯔꯤꯔꯥꯝꯒ ꯃꯥꯟꯅꯔ ꯀꯟꯕꯅꯤ ꯃꯍꯥꯔꯥꯖꯥ꯫ ꯑꯔꯖꯨꯟ ꯏꯟꯗ꯭ꯔꯂꯣꯛꯇ ꯂꯩꯕ ꯃꯇꯝꯗ ꯗꯦꯕ ꯄꯨꯔꯟꯗꯔꯅ ꯏꯔꯥꯕꯣꯠ ꯊꯥꯔꯒ ꯏꯟꯗ꯭ꯔꯚꯨꯕꯟꯗ ꯏꯂꯥꯕꯟꯇ ꯀꯧꯔꯤ꯫ ꯃꯄꯥ ꯃꯆꯥ ꯏꯟꯗ꯭ꯔꯂꯣꯛꯇ ꯁꯛꯈꯪꯅꯈꯤꯕ ꯏꯂꯥꯕꯟꯇꯒꯤ ꯂꯥꯟꯗ ꯀꯧꯔꯕ ꯇꯦꯡꯒꯣꯜ ꯈꯥꯡꯕ ꯉꯝꯈꯤꯗ꯭ꯔꯦ ꯃꯍꯥꯔꯥꯖꯥ꯫ ꯃꯥꯒꯤ ꯃꯥꯡꯗ ꯆꯪꯅꯕ ꯀꯅꯥ ꯍꯤꯡꯕ ꯂꯩꯈꯤꯗ꯭ꯔꯦ ꯃꯍꯥꯔꯥꯖꯥ꯫ ꯀꯔꯤ ꯍꯥꯏꯕ ꯁꯟꯖꯣꯏ? ꯀꯅꯥ ꯑꯃꯠꯇꯅ ꯏꯂꯥꯕꯟꯇꯒꯤ ꯃꯥꯡꯗ ꯂꯦꯞꯄ ꯉꯝꯗ꯭ꯔꯕ ꯚꯤꯁꯃꯗꯦꯕ ꯀꯗꯥꯏꯗ ꯆꯠꯈ꯭ꯔꯦ, ꯁꯟꯖꯣꯏ? ꯄꯥꯔꯊ, ꯑꯔꯖꯨꯟꯒꯤ ꯑꯀꯟꯕ ꯂꯝꯕꯥ ꯄꯥꯔꯤ꯫ ꯃꯤꯀꯨꯞ ꯑꯃ ꯉꯥꯏꯍꯥꯛꯇ ꯐꯥꯎꯕ ꯂꯩꯊꯣꯛꯄ ꯌꯥꯈꯤꯗ꯭ꯔꯦ꯫ ꯃꯇꯝ ꯑꯁꯤꯃꯛꯇꯗ ꯔꯥꯖꯥ ꯏꯕꯨꯡꯉꯣ ꯀꯨꯔꯨꯄꯇꯤ ꯗꯨꯔꯖꯣꯙꯅ ꯁꯦꯅꯥ ꯄꯨꯝꯅꯃꯛꯇ ꯃꯔꯨ ꯑꯣꯏꯅ ꯔꯥꯏꯈꯠ ꯑꯂꯝꯕꯨꯁꯗ ꯌꯥꯊꯪ ꯄꯤꯈ꯭ꯔꯦ꯫ ꯏꯂꯥ ꯑꯂꯝꯕꯨꯁ ꯃꯌꯥꯒꯤ ꯂꯥꯟ ꯊꯧꯈ꯭ꯔꯦ, ꯃꯍꯥꯔꯥꯖꯥ꯫ ꯏꯔꯥꯕꯟꯇꯒꯤ ꯇꯦꯟꯒꯤ ꯆꯩꯊꯦꯡꯗ ꯑꯂꯝꯕꯨꯁ ꯋꯥꯟꯊꯈ꯭ꯔꯦ꯫ ꯀꯧꯔꯕ ꯇꯦꯡꯒꯣꯜ ꯀꯅꯥ ꯈꯥꯡꯕ ꯉꯝꯈꯤꯗ꯭ꯔꯦ꯫ ꯀꯨꯔꯨꯄꯇꯤ ꯗꯨꯔꯖꯣꯙꯟꯒꯤ ꯁꯥꯗꯧꯕ ꯔꯊꯙ꯭ꯋꯖ ꯌꯥꯟꯈꯥꯏꯈ꯭ꯔꯦ꯫ ꯗꯨꯔꯖꯣꯙꯟ ꯀꯟꯒꯦ ꯍꯥꯏꯅ ꯗ꯭ꯔꯣꯟ, ꯀ꯭ꯔꯤꯄꯥ, ꯑꯁ꯭ꯋꯊꯥꯃꯥ ꯆꯦꯟꯁꯤꯜꯂꯤ꯫ ꯏꯔꯥꯕꯟꯇꯒꯤ ꯃꯥꯡꯗ ꯂꯦꯞꯄ ꯉꯝꯈꯤꯗ꯭ꯔꯦ꯫ ꯀꯧꯔꯕ ꯇꯦꯡꯒꯣꯜ ꯀꯥꯏꯗꯨꯅ ꯆꯦꯟꯅꯔꯦ꯫ ꯒ꯭ꯌꯥꯟ ꯂꯥꯛꯇꯨꯅ ꯑꯂꯝꯕꯨꯁ ꯃꯌꯥꯒꯤ ꯂꯥꯜ ꯍꯧꯈ꯭ꯔꯦ, ꯃꯍꯥꯔꯥꯖꯥ꯫ ꯃꯁꯛ ꯎꯍꯟꯗ ꯏꯔꯥꯕꯟꯇꯒꯤ ꯃꯊꯛꯇ ꯇꯩꯅ ꯅꯣꯡ ꯆꯨꯕꯅꯤ꯫ ꯏꯔꯥꯕꯟꯇꯅ ꯑꯂꯝꯕꯨꯁ ꯍꯦꯛꯇ ꯐꯥꯕꯅꯤ꯫ ꯃꯄꯥ ꯌꯦꯡꯂꯒ ꯊꯥꯡ ꯍꯦꯛꯇ ꯌꯥꯟꯊꯕꯅꯤ꯫ ꯃꯗꯨꯗ ꯁꯤꯕ ꯂꯩꯇꯦ ꯍꯤꯡꯆꯥꯕ꯫ ꯆꯣꯡꯁꯤꯜꯂꯛꯇꯨꯅ ꯍꯤꯡꯆꯥꯕ ꯏꯔꯥꯕꯟꯇꯒꯤ ꯃꯉꯛꯁꯝꯗ ꯃꯥꯒꯤ ꯊꯧꯔꯕ ꯊꯥꯡꯗꯨꯅ ꯍꯦꯛꯇ ꯍꯥꯏꯊꯕꯅꯤ꯫ ꯍꯤꯡꯆꯥꯕꯒꯤ ꯊꯥꯡꯌꯥꯟꯗ ꯁꯣꯟꯊꯔꯦ ꯏꯔꯥꯕꯟꯇ꯫ ꯑꯂꯝꯕꯨꯁꯅ ꯆꯣꯡꯁꯤꯜꯂꯛꯇꯨꯅ ꯏꯂꯥꯒꯤ ꯃꯉꯛ ꯀꯛꯈ꯭ꯔꯦ, ꯃꯍꯥꯔꯥꯖꯥ꯫ ꯃꯉꯛ ꯀꯛꯈ꯭ꯔꯦ꯫ ꯀꯧꯔꯕꯅ ꯖꯣꯏ ꯑꯣꯏꯔꯦ, ꯂꯥꯎꯈ꯭ꯔꯦ, ꯃꯍꯥꯔꯥꯖꯥ꯫ ꯀꯧꯔꯕꯅ ꯖꯣꯏ ꯑꯣꯏꯔꯦ꯫ ꯄꯥꯟꯗꯕ ꯃꯥꯏꯊꯤꯔꯦ, ꯁꯟꯖꯣꯏ꯫ ꯃꯥꯏꯊꯤꯔꯦ꯫ ꯏꯔꯥꯕꯟꯇ ꯑꯂꯝꯕꯨꯁꯅ ꯍꯥꯠꯈ꯭ꯔꯦ, ꯃꯍꯥꯔꯥꯖꯥ꯫ ꯏꯂꯥ ꯁꯤꯕ ꯎꯕꯗ ꯘꯇꯣꯠꯀꯆ ꯚꯤꯝ ꯑꯁꯥꯎꯕꯒ ꯂꯣꯏꯅꯅ ꯇꯦꯟꯅ ꯅꯣꯡ ꯑꯣꯏꯅ ꯆꯨꯊꯔꯦ꯫ ꯒꯗꯥ ꯄꯥꯏꯅ ꯚꯤꯝꯁꯦꯟ, ꯗꯟꯗ ꯄꯥꯏꯕ ꯌꯣꯡꯒꯨꯝ ꯀꯧꯔꯕ ꯇꯦꯡꯒꯣꯜ ꯅꯩꯈꯥꯏꯔꯛꯂꯦ꯫ ꯃꯆꯥ ꯁꯤꯔꯦ ꯇꯥꯕꯗ ꯄꯥꯔꯊ ꯑꯔꯖꯨꯟ ꯀꯧꯔꯕ ꯇꯦꯡꯒꯣꯜ ꯃꯊꯛꯇ ꯏꯉꯥꯒꯤ ꯅꯣꯡꯒꯨꯝ ꯍꯩꯊꯔꯛꯂꯦ ꯇꯦꯟꯅ꯫ ꯅꯨꯡꯁꯤꯠ ꯅꯈꯣꯏ ꯁꯤꯠꯈ꯭ꯔꯦ, ꯅꯨꯃꯤꯠ ꯃꯉꯥꯜ ꯎꯈꯤꯗ꯭ꯔꯦ꯫ ꯌꯥꯝꯈ꯭ꯔꯕ ꯇꯦꯟꯌꯥꯝ ꯒꯪꯒꯥꯒꯤ ꯃꯆꯥꯅ ꯂꯃꯈꯥꯡꯗ ꯀꯛꯈ꯭ꯔꯦ ꯃꯍꯥꯔꯥꯖ꯫ ꯒꯪꯒꯥꯒꯤ ꯃꯆꯥꯅ ꯕꯔꯨꯟ ꯑꯁꯇ꯭ꯔ ꯀꯥꯞꯄꯅꯤ꯫ ꯄꯥꯟꯗꯕ ꯇꯦꯡꯒꯣꯜ ꯇꯧꯊꯔꯍꯜꯂꯒꯦ ꯈꯟꯗꯨꯅ ꯄꯥꯔꯊ ꯑꯔꯖꯨꯟꯅ ꯅꯨꯡꯁꯤꯠꯀꯤ ꯇꯦꯟ ꯀꯥꯞꯇꯨꯅ ꯏꯁꯤꯡ ꯄꯨꯝꯅꯃꯛ ꯃꯥꯡꯍꯟꯈꯤꯕꯅꯤ꯫ ꯚꯤꯁꯃꯗꯦꯕ ꯁꯥꯎꯗꯨꯅ ꯂꯤꯟꯒꯤ ꯇꯦꯟ ꯍꯦꯛꯇ ꯀꯥꯞꯄꯅꯤ꯫ ꯅꯨꯡꯖꯧ ꯑꯁꯤ ꯂꯤꯟꯇꯨꯅ ꯄꯨꯡꯃꯝ ꯃꯝꯕꯅꯤ꯫ ꯃꯤꯠ ꯀꯨꯞꯄꯒꯤ ꯃꯅꯨꯡꯗ ꯅꯨꯡꯁꯤꯠ ꯄꯨꯝꯕ ꯌꯣꯠꯈ꯭ꯔꯦ꯫ ꯂꯤꯟꯁꯤꯡꯅ ꯑꯔꯖꯨꯟ ꯌꯣꯠꯀꯦ ꯄꯥꯏꯁꯤꯜꯂꯛꯄꯅꯤ꯫ ꯙꯅꯟꯖꯣꯏꯒꯤ ꯋꯥꯍꯣꯡꯒꯤ ꯇꯦꯟꯅ ꯂꯤꯟꯁꯤꯡ ꯑꯗꯨ ꯐꯥꯗꯨꯅ ꯀꯣꯛ ꯀꯣꯛ ꯆꯥꯊꯣꯛꯈ꯭ꯔꯦ ꯃꯍꯥꯔꯥꯖꯥ꯫ ꯋꯥꯍꯣꯡ ꯆꯥꯝꯃ ꯆꯥꯝꯃ ꯅꯨꯡꯖꯧ ꯑꯁꯤ ꯀꯨꯞꯄꯅꯤ꯫ ꯃꯇꯝ ꯑꯁꯤꯗ ꯒꯪꯒꯥꯒꯤ ꯃꯆꯥ ꯍꯩꯈ꯭ꯔꯦ ꯚꯤꯁꯃꯗꯦꯕ꯫ ꯑꯃꯝꯕꯒꯤ ꯇꯦꯟꯅ ꯃꯥꯏꯀꯩ ꯇꯔꯥ ꯄꯨꯝꯃꯝ ꯃꯝ ꯍꯦꯛꯇ ꯃꯝꯍꯟꯕꯅꯤ꯫ ꯋꯥꯍꯣꯡꯁꯤꯡ ꯑꯗꯨ ꯅꯨꯡꯗꯥꯡ ꯑꯣꯏꯔꯦ ꯍꯥꯏꯗꯨꯅ ꯍꯦꯛꯇ ꯄꯥꯏꯊꯣꯛꯈꯤꯕꯅꯤ꯫ ꯊꯣꯏꯅ ꯍꯦꯟꯅ ꯃꯝꯈꯤꯕꯅ ꯇꯦꯡꯒꯣꯜꯁꯤꯡ ꯑꯗꯨ ꯑꯃꯅ ꯑꯃꯕꯨ ꯎꯅꯗꯕꯅꯤ꯫ ꯇꯟꯖꯥ ꯑꯁꯤꯃꯛꯇꯗ ꯏꯟꯗ꯭ꯔꯒꯤ ꯃꯆꯥꯅ ꯅꯨꯃꯤꯠꯀꯤ ꯇꯦꯟ ꯀꯥꯞꯇꯨꯅ ꯅꯨꯃꯤꯠ ꯑꯅꯤ ꯊꯣꯟꯈ꯭ꯔꯦ ꯃꯍꯥꯔꯥꯖꯥ꯫ ꯀꯔꯤ ꯍꯥꯏꯕ ꯁꯟꯖꯣꯏ? ꯅꯨꯃꯤꯠ ꯑꯅꯤ ꯊꯣꯟꯈ꯭ꯔꯦ ꯍꯥꯏꯕ? ꯑꯃꯅ ꯗꯤꯅꯃꯅꯤ ꯅꯨꯃꯤꯠ ꯀꯧꯕ ꯂꯥꯏ꯫ ꯅꯨꯃꯤꯠ ꯑꯃꯅ ꯄꯥꯔꯊ ꯑꯔꯖꯨꯟꯒꯤ ꯅꯨꯃꯤꯠꯀꯤ ꯆꯞ ꯃꯥꯟꯅꯕ ꯇꯦꯟꯒꯤ ꯅꯨꯃꯤꯠꯅꯤ ꯃꯍꯥꯔꯥꯖꯥ꯫ ꯑꯔꯖꯨꯟꯒꯤ ꯇꯦꯟꯒꯤ ꯅꯨꯃꯤꯠ ꯎꯕꯗ ꯁꯥꯎꯕꯅ ꯄꯟꯊꯦꯡꯂꯕ ꯒꯪꯒꯥꯒꯤ ꯃꯆꯥꯅ ꯊꯧꯔꯕ ꯇꯦꯟ ꯅꯤꯄꯥꯟꯅ ꯁꯒꯣꯜ ꯃꯔꯤꯗ ꯊꯥꯕꯅꯤ꯫ ꯇꯦꯟ ꯇꯔꯦꯠꯅ ꯐꯤꯔꯥꯟꯗ ꯊꯥꯕꯅꯤ, ꯇꯦꯟ 80ꯅ ꯑꯔꯖꯨꯟꯗ ꯊꯥꯕꯅꯤ꯫ ꯄꯥꯔꯊ ꯑꯔꯖꯨꯟꯁꯨ ꯃꯗꯨꯒꯤ ꯊꯕꯥꯛꯇ ꯊꯧꯔꯤꯕ ꯇꯦꯟ ꯃꯉꯥꯅ ꯁꯥꯐꯨ ꯀꯟꯅ ꯊꯥꯕꯅꯤ꯫ ꯇꯦꯟ ꯃꯔꯤꯅ ꯚꯤꯁꯃꯒꯤ ꯁꯒꯣꯜ ꯃꯔꯤ, ꯇꯦꯟ ꯑꯃꯅ ꯔꯊꯤ ꯃꯉꯛ ꯀꯛꯈ꯭ꯔꯦ ꯃꯍꯥꯔꯥꯖꯥ꯫ ꯁꯥꯎꯔꯕ ꯒꯪꯒꯥꯒꯤ ꯃꯆꯥꯅ ꯆꯤꯡꯒꯤ ꯇꯦꯟ ꯀꯥꯞꯂꯛꯂꯦ꯫ ꯂꯈꯥ ꯂꯈꯥ ꯆꯤꯡꯖꯥꯎꯅ ꯉꯪꯗꯨꯅ ꯄꯥꯏꯁꯤꯜꯂꯛꯄꯅꯤ꯫ ꯒꯪꯒꯥꯒꯤ ꯃꯆꯥꯒꯤ ꯃꯟꯇ꯭ꯔꯅ ꯁꯦꯝꯕ ꯆꯤꯡ ꯎꯕꯗ ꯗꯦꯕꯇꯥ ꯐꯥꯎꯕ ꯉꯛꯄꯅꯤ꯫ ꯆꯤꯡꯗꯣꯜ ꯂꯈꯥ ꯂꯈꯥꯅ ꯅꯨꯡꯗꯣꯜ ꯑꯁꯤ ꯐꯨꯟꯈ꯭ꯔꯦ꯫ ꯅꯨꯡꯁꯤꯠꯅ ꯀꯣꯏꯁꯤꯠꯈ꯭ꯔꯦ꯫ ꯄꯥꯟꯗꯕ ꯇꯦꯡꯒꯣꯜ ꯃꯥꯡꯕ ꯇꯥꯔꯦ ꯍꯥꯏꯗꯨꯅ ꯀꯥꯏꯗꯨꯅ ꯆꯦꯟꯅꯔꯦ꯫ ꯂꯥꯏꯁꯤꯡꯅ ꯀꯔꯤ ꯊꯣꯛꯂꯒꯕ ꯃꯤꯄꯥꯏꯅꯈ꯭ꯔꯦ꯫ ꯃꯇꯝ ꯑꯁꯤꯗ ꯆꯦꯟꯗ꯭ꯔꯕ ꯚꯤꯝꯁꯦꯟ ꯑꯚꯤꯃꯟꯌꯨ ꯑꯅꯤꯛꯇ ꯃꯥꯏꯔꯦ꯫ ꯏꯟꯗ꯭ꯔꯒꯤ ꯃꯆꯥ ꯐꯤꯡꯗꯦ꯫ ꯒꯥꯟꯗꯤꯕ ꯂꯩꯔꯤ ꯈꯤꯡꯗꯨꯅ ꯍꯨꯡꯀꯥꯔꯒ ꯂꯣꯏꯅꯅ ꯕ꯭ꯔꯖꯕꯥꯟ ꯀꯥꯞꯈ꯭ꯔꯦ꯫ ꯃꯗꯨ ꯌꯥꯝꯈ꯭ꯔꯕ ꯆꯤꯡ ꯎꯐꯨꯜ ꯇꯥꯅ ꯀꯞꯈꯥꯏꯈ꯭ꯔꯦ꯫ ꯁꯔꯒꯗꯒꯤ ꯂꯥꯏꯁꯤꯡꯅ ꯄꯥꯔꯊꯒꯤ ꯃꯊꯛꯇ ꯄꯥꯔꯤꯖꯥꯠꯅ ꯅꯣꯡ ꯑꯣꯏꯅ ꯆꯨꯊꯔꯛꯂꯦ꯫ ꯚꯤꯁꯃꯗꯦꯕꯅ ꯃꯁꯨ ꯄꯥꯔꯊꯕꯨ ꯁꯥꯙꯨ ꯁꯥꯙꯨ ꯍꯥꯏꯅ ꯊꯥꯒꯠꯈ꯭ꯔꯦ ꯃꯍꯥꯔꯥꯖꯥ꯫ ꯑꯀꯟꯕꯅꯤꯅ ꯂꯝꯕꯥꯕ ꯃꯤꯠꯅ ꯀꯨꯞꯄ ꯑꯜꯂꯗꯤ ꯗꯦꯋꯥꯁꯨꯔ ꯑꯁꯨꯝꯕꯅ ꯉꯛꯅꯈꯤꯕꯅꯤ꯫ ꯃꯇꯝ ꯑꯁꯤꯃꯛꯇꯗ ꯄꯥꯔꯊꯅ ꯃꯕꯨꯡ ꯁ꯭ꯔꯤ ꯀ꯭ꯔꯤꯁꯅꯕꯨ ꯋꯥꯔꯅꯤ ꯌꯦꯡꯖꯕ ꯃꯤꯀꯨꯞ ꯑꯁꯤꯃꯛꯇꯗ ꯚꯤꯁꯃꯗꯦꯕꯅ ꯗꯣꯂꯥꯏ ꯇꯣꯡꯕ ꯔꯊꯤ 10,000 ꯃꯉꯛ ꯇꯨꯕꯠ ꯀꯛꯇꯨꯅ ꯍꯥꯠꯈ꯭ꯔꯦ ꯃꯍꯥꯔꯥꯖꯥ꯫ ꯚꯤꯁꯃꯒꯤ ꯋꯥꯁꯛ ꯉꯥꯛꯈ꯭ꯔꯦ꯫ ꯅꯨꯃꯤꯠ ꯇꯥꯔꯛꯇꯨꯅ ꯂꯥꯜ ꯂꯣꯏꯕꯒꯤ ꯕꯤꯖꯣꯏ ꯁꯪꯈ ꯈꯣꯡꯈ꯭ꯔꯦ꯫ ꯃꯥꯃ꯫ ꯏꯃꯥ ꯅꯤꯡꯊꯧ꯫ ꯃꯥꯃ ꯕꯣꯔ ꯃꯟꯇ꯭ꯔꯤ꯫ ꯇꯥꯛꯄꯤꯁꯤ꯫ ꯇꯥꯕꯤꯌꯨ ꯃꯔꯨꯞ ꯑꯪꯒꯙꯤꯄꯇꯤ꯫ ꯇꯥꯛꯄꯤꯁꯤ ꯃꯔꯨꯞ꯫ ꯉꯁꯤꯒ ꯊꯥꯅ ꯀꯨꯔꯨꯈꯦꯇ꯭ꯔꯒꯤ ꯃꯉꯥꯅꯤ ꯁꯨꯔꯛꯄ ꯂꯥꯟꯐꯝ ꯐꯥꯎꯕꯗ ꯀꯨꯔꯨꯒꯤ ꯑꯀꯟꯕ ꯁꯦꯅꯥ ꯔꯊꯤ ꯃꯁꯤꯡ ꯊꯤꯕ ꯉꯝꯗꯅ ꯇꯨꯈ꯭ꯔꯦ꯫ ꯂꯤꯔꯨꯡ ꯄꯥꯏꯕ ꯑꯊꯣꯏꯕ ꯑꯩꯒꯤ ꯆꯥꯟꯅꯔꯕ ꯃꯔꯨꯞ ꯃꯍꯥꯕꯤꯔ ꯀꯔꯅꯅ ꯄꯥꯟꯗꯣꯞꯄꯨ ꯇꯔꯥꯏꯅ ꯖꯣꯏ ꯇꯧꯕ ꯉꯝꯒꯅꯤ ꯍꯥꯏꯕꯒꯤ ꯋꯥꯈꯜꯗ ꯂꯥꯟ ꯑꯁꯤꯒꯤ ꯊꯧꯔꯥꯡ ꯇꯧꯔꯨꯕꯅꯤ ꯑꯩꯅ꯫ ꯑꯩꯒꯤ ꯋꯥꯈꯜ ꯑꯣꯟꯅ ꯇꯩꯅꯕꯗꯒꯤ ꯄꯤꯇꯥꯃꯥ ꯚꯤꯁꯃꯕꯨ ꯀꯧꯔꯕꯀꯤ ꯁꯦꯅꯥꯄꯇꯤ ꯍꯥꯞꯂꯨꯔꯦ꯫ ꯑꯩꯅ ꯈꯜꯂꯨꯏ, ꯁꯨꯔꯥꯁꯨꯔ ꯗꯦꯕꯇꯥ ꯄꯨꯝꯅꯃꯛꯅꯁꯨ ꯈꯪꯕꯅꯤ ꯚꯤꯁꯃꯗꯦꯕ ꯏꯠꯁꯥ ꯃꯔꯣꯟꯅꯤ꯫ ꯁꯤꯅꯤꯡꯕ ꯃꯇꯝꯗ ꯁꯤꯕꯅꯤ꯫ ꯃꯍꯥꯛꯄꯨ ꯃꯥꯏꯊꯤꯕ ꯄꯤꯕꯤꯅꯕ ꯀꯅꯥ ꯂꯩꯇꯦ ꯍꯥꯏꯅ꯫ ꯑꯗꯨꯕꯨ ꯍꯧꯖꯤꯛꯇꯤ ꯂꯥꯟꯐꯝ ꯈꯨꯗꯤꯡꯃꯛ ꯃꯥꯏꯊꯤꯔꯦ꯫ ꯑꯁꯇ꯭ꯔꯒꯨꯔꯨ ꯗ꯭ꯔꯣꯅꯥꯆꯥꯔꯖ, ꯚꯤꯁꯃꯗꯦꯕ, ꯇ꯭ꯔꯤꯒꯔꯇ, ꯀ꯭ꯔꯤꯄ, ꯁꯜꯌ, ꯃꯈꯣꯏ ꯄꯨꯝꯅꯃꯛ ꯄꯥꯟꯗꯕꯄꯨ ꯅꯨꯡꯁꯤꯕꯗꯒꯤ ꯖꯨꯠꯇꯒꯤ ꯅꯤꯇꯤ ꯇꯨꯡꯑꯣꯏꯅꯔꯦ꯫ ꯈꯦꯇ꯭ꯔꯤ ꯙꯔꯃ ꯊꯥꯗꯣꯛꯈ꯭ꯔꯦ꯫ ꯆꯨꯝꯃꯤ, ꯆꯨꯝꯃꯤ, ꯏꯃꯥ ꯅꯤꯡꯊꯧꯅ ꯍꯥꯏꯕ ꯑꯆꯨꯝꯕꯃꯛ꯫ ꯀꯧꯔꯕꯀꯤ ꯃꯁꯤꯡ ꯊꯤꯕꯗ ꯋꯥꯔꯕ ꯔꯊꯤ ꯃꯍꯥꯔꯊꯤ ꯇꯦꯡꯒꯣꯜ ꯂꯈꯥ ꯂꯈꯥꯒꯤ ꯏꯅ ꯇꯨꯔꯦꯜ ꯑꯣꯏꯅ ꯆꯦꯜꯂꯦ ꯔꯟꯅꯈꯦꯇ꯭ꯔꯗ꯫ ꯂꯥꯟꯐꯝ ꯈꯨꯗꯤꯡ ꯄꯥꯟꯗꯕꯅ ꯖꯣꯏ ꯑꯣꯏꯈ꯭ꯔꯦ꯫ ꯇꯁꯦꯡꯅ ꯗꯨꯔꯖꯣꯙꯟꯒꯤ ꯊꯃꯣꯏꯗ ꯆꯤꯡꯅꯕ ꯄꯣꯛꯂꯦ ꯃꯥꯃ꯫ ꯃꯍꯥꯕꯤꯔ ꯀꯔꯅ, ꯃꯔꯨꯞ, ꯇꯥꯛꯄꯤꯌꯨ꯫ ꯀꯔꯤ ꯎꯄꯥꯏꯅ ꯄꯥꯟꯗꯕ ꯃꯉꯥ ꯍꯥꯠꯇꯨꯅ ꯀꯧꯔꯕꯅ ꯖꯣꯏ ꯑꯣꯏꯒꯗꯒꯦ ꯃꯤꯇ꯭ꯔ? ꯇꯞꯊꯕꯤꯌꯨ꯫ ꯀꯨꯔꯨꯄꯇꯤ ꯃꯍꯥꯔꯥꯖ ꯗꯨꯔꯖꯣꯙꯟꯅ ꯍꯥꯏꯔꯤꯕ ꯑꯆꯨꯝꯕꯃꯛꯇꯅꯤ꯫ ꯒꯪꯒꯥꯅꯟꯗꯣꯟ, ꯚꯤꯁꯃ, ꯗ꯭ꯔꯣꯟ, ꯀ꯭ꯔꯤꯄ, ꯑꯇꯣꯞꯄ ꯖꯣꯙ ꯀꯌꯥꯁꯨ ꯄꯥꯟꯗꯣꯞꯄꯨ ꯅꯨꯡꯁꯤꯕ ꯉꯥꯛꯇꯅꯤ꯫ ꯃꯔꯝ ꯑꯁꯤꯅ ꯂꯥꯟꯗ ꯍꯩꯅꯤꯡꯕ ꯄꯣꯛꯇꯦ꯫ ꯇꯧꯁꯤꯟꯅꯔꯦ꯫ ꯂꯥꯟꯗ ꯇꯧꯁꯤꯟꯅꯔꯕꯗꯤ ꯃꯥꯏꯊꯤꯕ ꯇꯥꯕꯅꯤ꯫ ꯃꯥꯏꯊꯤꯕ꯫ ꯍꯧꯖꯤꯛ ꯐꯥꯎꯕꯗ ꯚꯤꯁꯃ ꯂꯥꯟꯗ ꯃꯥꯏ ꯑꯣꯟꯁꯤꯟꯗ꯭ꯔꯤ꯫ ꯃꯔꯝ ꯑꯁꯤꯅ ꯃꯔꯨꯞ, ꯃꯈꯣꯏ ꯄꯨꯝꯅꯃꯛ ꯂꯥꯟꯗꯒꯤ ꯄꯣꯊꯥꯍꯜꯂꯒ ꯂꯥꯟꯒꯤ ꯚꯥꯔ ꯑꯩꯉꯣꯟꯗ ꯁꯤꯟꯅꯧ꯫ ꯑꯩꯅ ꯄꯥꯟꯗꯣꯞꯄꯨ ꯃꯥꯏꯊꯤꯕ ꯄꯤꯕ ꯉꯝꯒꯅꯤ꯫ ꯑꯔꯖꯨꯟ ꯍꯥꯠꯇꯨꯅ ꯑꯩꯒꯤ ꯋꯥꯁꯛ ꯉꯥꯛꯀꯅꯤ꯫ ꯃꯍꯥꯕꯤꯔ ꯀꯔꯅꯒꯤ ꯋꯥ ꯑꯩ ꯌꯥꯅꯤꯡꯏ꯫ ꯃꯥꯃꯥ꯫ ꯑꯆꯨꯝꯕꯅꯤ꯫ ꯑꯪꯒꯙꯤꯄꯇꯤ ꯀꯔꯅꯒꯤ ꯋꯥ ꯊꯕꯛ ꯑꯣꯏꯅ ꯑꯣꯟꯊꯣꯛꯂꯁꯤ, ꯃꯍꯥꯛ ꯅꯤꯡꯊꯧ꯫ ꯃꯥꯃꯥ꯫ ꯑꯗꯨꯗ ꯂꯨꯔꯤꯕꯗꯤ ꯀꯝꯗꯧꯕ? ꯀꯧꯔꯣꯛꯀꯤ ꯁꯦꯅꯥꯄꯇꯤ ꯃꯍꯥꯕꯤꯔ ꯀꯔꯅꯗ ꯍꯥꯞꯆꯔꯦ ꯄꯤꯇꯥꯃꯍ, ꯄꯣꯊꯥꯕꯤꯔꯣ ꯍꯥꯏꯕ ꯋꯥꯁꯤꯕꯨ ꯀꯔꯝꯅ ꯍꯥꯏꯔꯨꯒꯅꯤ? ꯚꯤꯁꯃꯗꯦꯕꯁꯨ ꯃꯥꯒꯤ ꯋꯥꯁꯛ ꯀꯥꯏꯗ꯭ꯔꯤ꯫ ꯂꯥꯜ ꯍꯧꯕꯗꯒꯤ ꯂꯣꯏꯗ꯭ꯔꯤꯉꯩꯒꯤ ꯃꯃꯥꯡꯗ ꯅꯨꯡꯇꯤꯒꯤ ꯗꯣꯂꯥꯏ ꯇꯣꯡꯕ ꯔꯊꯤ ꯑꯃꯠꯇ ꯅꯠꯇꯦ, 10,000 ꯍꯥꯠꯂꯤ꯫ ꯃꯥꯃ ꯕꯣꯔ ꯃꯟꯇ꯭ꯔꯤꯒꯤ ꯋꯥꯁꯤꯁꯨ ꯐꯅ ꯂꯨꯔꯦ꯫ ꯃꯤꯇ꯭ꯔ꯫ ꯏꯙꯧ ꯚꯤꯁꯃꯗꯦꯕꯗ ꯋꯥꯁꯤ ꯍꯥꯏꯔꯨꯕ ꯑꯔꯥꯏꯕ ꯅꯠꯇꯦ꯫ ꯃꯥꯅ ꯁꯦꯅꯥꯄꯇꯤ ꯑꯣꯏꯒꯦ ꯍꯥꯏꯕꯁꯨ ꯅꯠꯇꯦ꯫ ꯑꯩꯈꯣꯏ ꯃꯌꯥꯝꯅ ꯈꯟꯅꯔꯒ ꯀꯧꯔꯣꯛꯀꯤ ꯁꯦꯅꯥꯄꯇꯤ ꯕꯣꯔꯤꯈꯤ꯫ ꯃꯗꯨꯒꯤꯗꯃꯛꯇ ꯀꯔꯤꯁꯨ ꯆꯤꯡꯅꯕꯤꯔꯨꯒꯅꯨ ꯃꯤꯇ꯭ꯔ꯫ ꯑꯩꯅ ꯍꯌꯦꯡ ꯀꯅꯥ ꯌꯥꯎꯗ ꯏꯊꯟꯇ ꯆꯠꯂꯒ ꯄꯨꯛꯅꯤꯡ ꯁꯦꯡꯅ ꯍꯥꯏꯔꯨꯒꯅꯤ ꯏꯕꯨꯙꯧꯗ꯫ ꯍꯌꯦꯡꯃꯛ ꯂꯥꯟ ꯂꯣꯏꯕꯤꯔꯣ꯫ ꯉꯝꯂꯣꯏꯗꯕ ꯂꯩꯔꯕꯗꯤ ꯍꯌꯦꯡꯃꯛ ꯂꯥꯟ ꯂꯣꯏꯕ ꯉꯝꯒꯗꯕ ꯑꯩꯒꯤ ꯅꯨꯡꯁꯤꯔꯕ ꯃꯔꯨꯞ ꯃꯍꯥꯕꯤꯔ ꯀꯔꯅꯗ ꯀꯧꯔꯣꯛꯀꯤ ꯁꯦꯅꯥꯄꯇꯤ ꯕꯣꯔꯤꯖꯔꯒꯦ ꯑꯁꯨꯝꯅ꯫ ꯑꯩ ꯍꯧꯖꯤꯛꯃꯛ ꯑꯍꯤꯡ ꯑꯁꯤꯗ ꯑꯣꯏꯅ ꯆꯠꯂꯒ ꯍꯥꯏꯔꯨꯔꯒꯦ꯫ ꯀꯔꯤꯒꯤ? ꯀꯔꯤꯒꯤ ꯀꯨꯔꯨꯄꯇꯤꯗ ꯂꯦꯡꯒꯅꯤ? ꯃꯍꯥꯃꯁꯨ ꯌꯥꯎꯒꯅꯤ꯫ ꯂꯦꯡꯂꯁꯤ, ꯂꯦꯡꯂꯁꯤ ꯃꯍꯥꯛ꯫ ꯂꯥꯛꯄꯤꯔꯣ ꯃꯥꯃ꯫ ꯅꯁꯨꯅ ꯈꯨꯔꯨꯝꯖꯔꯤ ꯏꯕꯨꯙꯧ꯫ ꯆꯪꯂꯣ ꯀꯨꯔꯨꯄꯇꯤ꯫ ꯂꯥꯎ, ꯐꯝꯂꯣ ꯂꯥꯎ꯫ ꯏꯕꯨꯙꯧ꯫ ꯒꯟꯙꯥꯔ ꯅꯔꯦꯁ꯫ ꯒꯪꯒꯥꯅꯟꯗꯟ꯫ ꯀꯔꯤ ꯑꯔꯨꯕ ꯋꯥꯐꯝ ꯂꯩꯔꯕꯒꯦ ꯑꯩꯒꯤ ꯏꯅꯥꯛꯇ ꯂꯥꯛꯄꯗꯤ? ꯀꯨꯔꯨꯄꯇꯤ ꯗꯨꯔꯖꯣꯙꯟꯅ ꯀꯔꯤꯒꯨꯝꯕ ꯋꯥꯐꯝ ꯑꯃꯇꯪ ꯍꯪꯒꯠꯆꯅꯤꯡꯕ ꯂꯩꯗꯨꯅ ꯂꯥꯛꯆꯔꯤꯕꯅꯤ꯫ ꯒꯪꯒꯥꯅꯟꯗꯟ, ꯑꯩꯍꯥꯛꯇꯤ ꯏꯃꯥ ꯅꯤꯡꯊꯧꯒ ꯆꯨꯝꯅ ꯁꯨꯝ ꯂꯣꯏꯅꯖꯔꯛꯄꯅꯤ꯫ ꯍꯥꯏꯌꯨ ꯇꯥꯁꯤ ꯗꯨꯔꯖꯣꯙꯟ, ꯑꯩꯉꯣꯟꯗ ꯀꯔꯤ ꯍꯥꯏꯅꯤꯡꯕ? ꯈꯨ ꯂꯩꯇꯥꯅ ꯏꯉꯛ ꯅꯣꯟꯖꯗꯨꯅ ꯄꯤꯇꯥꯃꯍꯒꯤ ꯃꯐꯝꯗ ꯍꯥꯏꯖꯔꯤ꯫ ꯃꯃꯥꯡ ꯃꯇꯝꯗ ꯅꯁꯨꯒꯤ ꯃꯐꯝꯗ ꯅꯪꯒꯤ ꯌꯦꯛꯅꯕ ꯍꯥꯠꯄꯤꯒꯅꯤ, ꯀꯨꯔꯨ ꯁꯤꯡꯍꯥꯁꯟꯒꯤ ꯌꯦꯛꯅꯕ ꯑꯃꯠꯇ ꯊꯝꯂꯣꯏ, ꯍꯟꯅ ꯍꯟꯅ ꯇꯥꯛꯄꯤꯈꯤ꯫ ꯍꯥꯏꯈꯤ꯫ ꯍꯧꯖꯤꯛ ꯀꯨꯔꯨꯈꯦꯇ꯭ꯔ ꯂꯥꯟꯕꯨꯡꯗ ꯑꯩꯒꯤ ꯇꯝꯊꯤꯗ ꯌꯦꯛꯅꯕ ꯄꯥꯟꯗꯣꯞ ꯃꯉꯥ, ꯃꯉꯥꯅꯤꯒꯤ ꯂꯥꯟꯐꯝ ꯂꯣꯏꯔꯕ ꯐꯥꯎꯕ ꯍꯥꯠꯄꯤꯗ꯭ꯔꯤ ꯄꯤꯇꯥꯃꯍ꯫ ꯃꯈꯣꯏ ꯃꯉꯥ ꯄꯤꯇꯥꯃꯍꯅ ꯌꯣꯛꯇꯨꯅ ꯊꯝꯕꯤꯔꯦ꯫ ꯍꯦ ꯗꯨꯔꯖꯣꯙꯟ! ꯂꯥꯟ ꯊꯝꯅ ꯈꯦꯠꯇꯨꯅ ꯌꯣꯛꯅꯕ ꯌꯣꯛꯇꯨꯅ ꯊꯝꯂꯦ꯫ ꯑꯆꯨꯝꯕꯅꯤ ꯄꯤꯇꯥꯃꯍ꯫ ꯑꯆꯨꯝꯕꯅꯤ ꯍꯥꯏꯕ꯫ ꯍꯧꯖꯤꯛ ꯐꯥꯎꯕ ꯄꯥꯟꯗꯕ ꯌꯣꯛꯇꯨꯅ ꯊꯝꯕꯤꯕꯅ ꯅꯁꯨꯅ ꯖꯣꯏ ꯍꯥꯏꯕꯗꯨ ꯐꯪꯖꯗ꯭ꯔꯤ꯫ ꯌꯦꯛꯅꯕꯅ ꯑꯩꯍꯥꯛꯄꯨ ꯍꯟꯅ ꯍꯟꯅ ꯅꯣꯛꯅꯕꯤꯔꯦ, ꯅꯁꯨꯒꯤ ꯂꯥꯏꯕꯛ ꯊꯤꯕꯅ꯫ ꯀꯨꯔꯨꯄꯇꯤ! ꯀꯔꯤ ꯎꯄꯥꯏꯅꯅꯣ? ꯍꯌꯦꯡꯒꯤ ꯅꯨꯃꯤꯠꯇ ꯌꯦꯛꯅꯕ ꯄꯥꯟꯗꯣꯞ ꯃꯉꯥ ꯍꯥꯠꯇꯨꯅ ꯂꯥꯟꯐꯝ ꯑꯁꯤ ꯂꯣꯏꯁꯤꯟꯕꯤꯗꯨꯅ ꯖꯨꯠꯇ ꯊꯣꯟꯗ ꯖꯣꯏ ꯄꯤꯅꯕꯤꯌꯨ, ꯅꯠꯇ꯭ꯔꯒ ꯍꯌꯦꯡꯃꯛ ꯂꯥꯟꯐꯝ ꯑꯁꯤ ꯂꯣꯏꯕ ꯉꯝꯒꯗꯕ ꯑꯩꯒꯤ ꯃꯔꯨꯞ ꯃꯍꯥꯕꯤꯔ ꯀꯔꯅꯗ ꯀꯧꯔꯣꯛꯀꯤ ꯁꯦꯅꯥꯄꯇꯤ ꯍꯥꯞꯂꯒꯅꯤ꯫ ꯀꯧꯔꯣꯛꯀꯤ ꯁꯦꯅꯥꯄꯇꯤ ꯑꯣꯏꯌꯨ, ꯄꯥꯟꯗꯣꯞ ꯍꯥꯠꯇꯨꯅ ꯑꯩꯉꯣꯟꯗ ꯖꯣꯏ ꯄꯤꯌꯨ ꯍꯥꯏꯕꯗ ꯃꯥꯒꯤ ꯃꯄꯨꯛꯅꯤꯡꯗ ꯑꯀꯤꯕ ꯄꯣꯛꯂꯣꯏ꯫ ꯆꯥꯎꯊꯣꯛꯅ ꯍꯥꯏꯔꯛꯀꯅꯤ, ꯄꯥꯟꯗꯣꯞꯀꯤ ꯃꯔꯤ ꯃꯇꯥꯒ ꯂꯣꯏꯅꯅ ꯄꯥꯟꯗꯣꯞ ꯇꯨꯝꯅ ꯍꯥꯠꯇꯨꯅ ꯑꯩꯉꯣꯟꯗ ꯖꯣꯏ ꯄꯤꯒꯦ ꯍꯥꯏ꯫ ꯁꯨꯗ꯭ꯔ ꯃꯆꯥ, ꯄꯤꯛꯂꯕ ꯃꯩꯔꯥꯟ ꯃꯥꯅ ꯁ꯭ꯔꯤ ꯀ꯭ꯔꯤꯁꯅꯅ ꯁꯣꯍꯥꯏ ꯑꯣꯏꯔꯤꯕ ꯄꯥꯟꯗꯣꯞ ꯃꯥꯡꯍꯟꯒꯅꯤ꯫ ꯄꯤꯇꯥꯃꯍ꯫ ꯑꯃꯨꯛꯀ ꯍꯥꯏꯔꯤꯕꯁꯤꯅꯤ, ꯇꯥꯖꯧ ꯑꯄꯪꯕ꯫ ꯑꯩꯍꯥꯛꯅ ꯍꯥꯏꯕꯗ ꯅꯠꯇꯅ ꯃꯨꯅꯤ ꯔꯤꯁꯤ ꯄꯨꯝꯅꯃꯛꯅ ꯒ꯭ꯌꯥꯅꯤꯁꯤꯡꯅ ꯍꯟꯅ ꯍꯟꯅ ꯄꯤꯈꯤꯕ ꯄꯥꯎꯇꯥꯛ ꯄꯨꯝꯅꯃꯛ ꯊꯑꯣꯏꯅ ꯇꯥꯈꯤꯗꯕ ꯃꯨꯔꯈ꯫ ꯅꯪꯒꯨꯝꯕꯅ ꯑꯩꯕꯨ ꯍꯅꯨꯕꯅꯤ ꯊꯕꯛ ꯄꯥꯡꯕ ꯉꯝꯂꯔꯣꯏ꯫ ꯀꯔꯤ ꯂꯩꯇ꯭ꯔꯕ ꯁꯨꯗ꯭ꯔ ꯀꯔꯅꯅ ꯄꯥꯡꯕ ꯉꯝꯒꯅꯤ ꯈꯟꯖꯕ ꯁꯣꯏ꯫ ꯀꯥꯎꯔꯕ꯭ꯔꯥ ꯄꯥꯄꯤ? ꯂꯩꯃ ꯄꯨꯝꯅꯃꯛ ꯂꯣꯏꯅꯅ ꯒꯟꯙꯔꯕꯅ ꯅꯪꯕꯨ ꯄꯨꯟꯗꯨꯅ ꯄꯨꯕ ꯃꯇꯝꯗ ꯀꯔꯅꯅ ꯅꯪꯕꯨ ꯀꯟꯕꯤꯕ ꯉꯝꯈꯤꯕ꯭ꯔꯥ? ꯄꯤꯇꯥꯃꯍ꯫ ꯕꯤꯔꯥꯠꯀꯤ ꯑꯋꯥꯡ ꯊꯪꯕ ꯁꯟꯁꯪꯗ ꯁꯟꯕꯤ ꯁꯅꯥꯎ ꯈꯣꯝꯕ ꯇꯦꯡꯒꯣꯟꯒ ꯂꯣꯏꯅꯅ ꯆꯠꯂꯨꯕ ꯙꯅꯟꯖꯣꯏ ꯃꯊꯟꯇꯅ ꯅꯠꯇ꯭ꯔ ꯁꯟꯕꯤ ꯁꯅꯥꯎ ꯃꯨꯟꯈꯤꯕꯗ ꯅꯠꯇꯅ ꯅꯐꯤ ꯃꯨꯟꯗꯨꯅ ꯄꯨꯈꯤꯕ? ꯅꯪꯒꯤ ꯀꯔꯅꯗꯨꯅ ꯅꯪꯕꯨ ꯀꯟꯕꯤꯕꯗꯤ ꯂꯥꯏꯔꯗꯨꯅ ꯃꯁꯥꯕꯨ ꯀꯟꯖꯕ ꯉꯝꯈꯤꯕ꯭ꯔꯥ? ꯑꯆꯨꯝꯕ ꯉꯥꯛꯇꯅꯤ ꯇꯥꯛꯄꯤꯔꯤꯕ꯫ ꯏꯃꯥꯡꯃꯛꯇꯗ ꯊꯣꯛꯈꯤꯕ ꯊꯧꯗꯣꯛ ꯉꯥꯛꯇꯅꯤ, ꯒꯪꯒꯥꯅꯟꯗ꯫ ꯃꯥꯃ! ꯄꯨꯛꯅꯤꯡ ꯆꯪꯅ ꯇꯥꯎ, ꯗꯨꯔꯖꯣꯙꯟ꯫ ꯃꯤꯅꯝꯕ ꯌꯥꯎꯗꯅ ꯑꯁꯦꯡꯕ ꯑꯆꯨꯝꯕ ꯉꯥꯛꯇꯅꯤ ꯑꯩꯅ ꯍꯥꯏꯔꯤꯕ꯫ ꯗꯦꯕꯇꯥ ꯐꯥꯎꯕꯅ ꯊꯥꯒꯠꯅꯐꯝ ꯑꯣꯏꯔꯤꯕ ꯁꯥꯏꯠꯇ ꯂꯩꯕ ꯁ꯭ꯔꯤ ꯀ꯭ꯔꯤꯁꯅꯅ ꯁꯣꯍꯥꯏ ꯑꯣꯏꯔꯤꯕ ꯄꯥꯟꯗꯕ ꯀꯅꯥ ꯑꯃꯠꯇꯅ ꯃꯥꯏꯊꯤꯕ ꯄꯤꯕ ꯉꯝꯂꯔꯣꯏ꯫ ꯑꯃꯠꯇꯅ ꯃꯥꯏꯊꯤꯕ ꯄꯤꯕ ꯉꯝꯂꯔꯣꯏꯗꯕ꯫ ꯀꯅꯥ ꯑꯃꯠꯇꯅ ꯃꯥꯏꯊꯤꯕ ꯄꯤꯕ ꯉꯝꯂꯔꯣꯏ꯫ ꯑꯗꯨꯒꯨꯝꯕ ꯄꯥꯟꯗꯕ ꯃꯉꯥꯅꯤ꯫ ꯄ꯭ꯔꯤꯊꯤꯗ ꯃꯈꯣꯏꯒꯤ ꯁꯤꯐꯝ ꯂꯩꯇꯕꯅꯤ꯫ ꯁꯦꯅꯥꯄꯇꯤ ꯑꯣꯏꯅꯤꯡꯕꯗꯒꯤ ꯃꯆꯤꯟꯅ ꯉꯝꯅꯤ ꯍꯥꯏꯖꯕꯅꯤ꯫ ꯂꯥꯌꯥꯝꯒ ꯂꯣꯏꯅꯅ ꯏꯟꯗ꯭ꯔꯕꯨ ꯇꯔꯥꯏꯅ ꯃꯥꯏꯊꯤꯕ ꯄꯤꯔꯒ ꯈꯥꯟꯗꯕ ꯕꯣꯟ ꯑꯒꯅꯤꯗꯦꯕꯗ ꯀꯠꯆꯕ ꯉꯝꯕꯅꯤ꯫ ꯂꯥꯌꯥꯝꯅ ꯀꯤꯅꯕ ꯅꯤꯕꯥꯇ ꯀꯄꯁ ꯀꯥꯜꯀꯦꯌꯁꯤꯡ ꯂꯥꯏꯅ ꯃꯥꯏꯊꯤꯕ ꯄꯤꯗꯨꯅ ꯗꯦꯕꯇꯥꯁꯤꯡꯒꯤ ꯑꯀꯤꯕ ꯀꯣꯛꯍꯟꯈꯤꯕ ꯑꯔꯖꯨꯟꯅꯤ꯫ ꯊꯦꯡꯅꯔꯤꯕ ꯂꯥꯟꯐꯝ ꯑꯁꯤꯗ ꯆꯥꯎꯔꯕ ꯄꯟꯆꯥꯜ ꯄꯨꯝꯕ ꯃꯈꯣꯏꯒꯤ ꯃꯇꯦꯡ ꯄꯥꯡꯂꯤ꯫ ꯃꯔꯣꯜ ꯑꯍꯨꯝꯕꯨ ꯁꯦꯝꯕꯤꯕ ꯌꯣꯛꯄꯤꯕ ꯄꯨꯔꯅ ꯕ꯭ꯔꯍ꯭ꯃ ꯁꯅꯥꯇꯣꯟ ꯃꯁꯥꯃꯛꯅ ꯄꯥꯔꯊꯒꯤ ꯁꯥꯔꯊꯤ ꯑꯣꯏ꯫ ꯀꯅꯥꯒꯤ ꯃꯇꯤꯛꯅ ꯄꯥꯟꯗꯕꯄꯨ ꯃꯥꯏꯊꯤꯕ ꯄꯤꯕ ꯉꯝꯒꯅꯤ? ꯄꯤꯇꯥꯃ, ꯄꯨꯔꯅ ꯕ꯭ꯔꯍ꯭ꯃ ꯁꯅꯥꯇꯣꯟꯅ ꯁꯥꯔꯊꯤ, ꯑꯩꯒꯤꯅ ꯃꯍꯥꯛꯀ ꯃꯥꯟꯅꯕ ꯅꯥꯔꯥꯌണꯤ ꯁꯦꯅꯥ ꯀꯣꯇꯤ ꯇꯔꯦꯠꯅꯤ ꯏꯕꯨꯙꯧ꯫ ꯁ꯭ꯔꯤ ꯀ꯭ꯔꯤꯁꯅꯅ ꯁꯥꯔꯊꯤ ꯑꯣꯏꯔꯒ ꯄꯥꯟꯗꯕꯄꯨ ꯉꯥꯛꯂꯤ꯫ ꯃꯃꯥꯡꯒꯤ ꯋꯥ ꯍꯥꯏꯕ ꯇꯥꯎ, ꯈꯪꯖꯜꯂꯨ, ꯅꯪꯒꯤ ꯇꯨꯡꯗ ꯀꯥꯟꯅꯕ ꯐꯪꯒꯅꯤ꯫ ꯁ꯭ꯔꯤ ꯍꯔꯤꯅ ꯅꯟꯗꯥꯂꯣꯏꯗ ꯂꯩꯔꯤꯉꯩ ꯑꯉꯥꯡꯁꯤꯡꯒ ꯍꯔꯥꯎꯅ ꯁꯟꯗꯨ ꯁꯦꯜꯂꯤ꯫ ꯃꯇꯝ ꯑꯗꯨꯗ ꯕ꯭ꯔꯖꯄꯨꯔꯅ ꯅꯨꯡꯉꯥꯏꯕ ꯀꯔꯤꯗ ꯄꯥꯟꯗꯝꯅꯒꯅꯤ? ꯕ꯭ꯔꯖꯕꯥꯁꯤ ꯄꯨꯝꯕꯅ ꯁꯨꯔꯄꯇꯤ ꯏꯟꯗ꯭ꯔ ꯄꯨꯖꯥꯒꯤ ꯆꯥꯎꯅ ꯊꯧꯔꯥꯡ ꯇꯧꯖꯕꯅꯤ꯫ ꯃꯗꯨ ꯎꯕꯗ ꯖꯅꯥꯔꯗꯟꯅ ꯀꯥꯟꯅꯗꯕ ꯄꯨꯖꯥꯅꯤ ꯍꯥꯏꯗꯨꯅ ꯏꯟꯗ꯭ꯔꯒꯤ ꯄꯨꯖꯥꯒꯤ ꯃꯍꯨꯠꯇ ꯒꯣꯕꯔꯙꯟ ꯄꯨꯖꯥ ꯀꯠꯆꯕꯅꯤ ꯁ꯭ꯔꯤ ꯀ꯭ꯔꯤꯁꯅꯅ꯫ ꯃꯍꯥꯛꯀꯤ ꯄꯨꯖꯥ ꯇꯣꯛꯇꯨꯅ ꯀꯔꯤ ꯅꯠꯇꯕ ꯆꯤꯡꯕꯨ ꯄꯨꯖꯥ ꯀꯠꯂꯤ ꯍꯥꯏꯕꯒꯤ ꯁꯥꯎꯔꯕ ꯏꯟꯗ꯭ꯔꯅ ꯂꯥꯌꯥꯝꯁꯤꯡꯒ ꯂꯣꯏꯅꯅ ꯏꯔꯥꯕꯣꯠ ꯇꯣꯡꯗꯨꯅ ꯅꯣꯡ ꯀꯌꯥꯒ ꯂꯣꯏꯅꯅ ꯅꯨꯃꯤꯠ ꯀꯌꯥꯅꯤ ꯑꯍꯤꯡ ꯅꯨꯡꯊꯤꯜ ꯂꯦꯞꯇꯅ ꯍꯩꯊꯕꯅꯤ꯫ ꯅꯨꯡꯗꯨꯝꯃꯨꯛ ꯆꯥꯎꯔꯕ ꯂꯦꯡ ꯕ꯭ꯔꯖꯅ ꯑꯇꯞꯄ ꯂꯩꯇꯅ ꯊꯥꯗꯕꯅꯤ꯫ ꯕ꯭ꯔꯖꯕꯥꯁꯤ ꯄꯨꯝꯕꯅ ꯁꯣꯔꯥꯔꯦꯟꯒꯤ ꯑꯁꯥꯎꯕ ꯈꯥꯡꯕ ꯉꯝꯗ꯭ꯔꯗꯨꯅ ꯀꯥꯟꯍꯥꯏ ꯀꯥꯟꯍꯥꯏ ꯀꯧꯗꯨꯅ ꯆꯦꯟꯅꯕꯅꯤ꯫ ꯏꯟꯗ꯭ꯔꯒꯤ ꯑꯁꯥꯎꯕꯗꯒꯤ ꯁꯟꯕꯤ ꯁꯅꯥꯒ ꯂꯣꯏꯅꯅ ꯕ꯭ꯔꯖ ꯒꯣꯄ ꯒꯣꯄꯤꯒꯤ ꯊꯋꯥꯏ ꯀꯟꯒꯦ ꯍꯥꯏꯅ ꯁ꯭ꯔꯤ ꯀ꯭ꯔꯤꯁꯅꯅ ꯀ꯭ꯔꯣꯁ 15 ꯆꯥꯎꯕ ꯒꯣꯕꯔꯙꯟ ꯈꯨꯗꯣꯝꯕꯤꯅ ꯊꯥꯡꯒꯠꯇꯨꯅ ꯅꯨꯃꯤꯠ 7ꯅꯤ ꯊꯝꯈꯤꯕꯅꯤ꯫ ꯏꯟꯗ꯭ꯔꯗꯦꯕꯅ ꯈꯪꯖꯔꯛꯇꯨꯅ ꯁ꯭ꯔꯤ ꯆꯔꯣꯟꯗ ꯆꯪꯖꯈꯤꯕꯅꯤ꯫ ꯗꯨꯔꯖꯣꯙꯟ, ꯑꯗꯨꯒꯨꯝꯕ ꯅꯥꯔꯥꯌꯟ ꯃꯁꯥꯃꯛꯅ ꯃꯄꯥꯅ ꯃꯆꯥ ꯉꯥꯛ ꯁꯦꯟꯕꯒꯨꯝ ꯉꯥꯛꯂꯤꯕ ꯄꯥꯟꯗꯕ ꯀꯟꯅ ꯂꯈꯥ ꯂꯈꯥꯅ ꯃꯥꯡꯍꯟꯕ ꯃꯇꯤꯛꯇ ꯀꯔꯤ ꯃꯥꯅ ꯉꯥꯛꯇ꯭ꯔꯕ ꯄꯥꯟꯗꯕ ꯇꯦꯡꯒꯣꯜꯒ ꯂꯣꯏꯅꯅ ꯃꯤꯠꯅ ꯀꯨꯞꯄꯗ ꯃꯥꯡꯍꯟꯕ ꯉꯝꯕ ꯚꯤꯁꯃ ꯑꯩꯍꯥꯛꯅꯤ꯫ ꯏꯕꯨꯙꯧ꯫ ꯑꯗꯨꯝ ꯑꯣꯏꯅꯃꯛ ꯇꯥꯎ, ꯗꯨꯔꯖꯣꯙꯟ꯫ ꯍꯌꯦꯡꯒꯤ ꯑꯀꯟꯕ ꯂꯥꯟꯐꯝꯗ ꯚꯤꯁꯃ ꯑꯩꯒꯤ ꯏꯇꯤꯛ ꯅꯃꯤꯠ ꯊꯤꯠꯅ ꯌꯦꯡꯖꯍꯧ꯫ ꯏꯕꯨꯙꯧ꯫ ꯀꯅꯥ ꯀꯛꯄ ꯉꯝꯗ꯭ꯔꯕ ꯄꯥꯟꯗꯕꯇ ꯅꯠꯇꯅ ꯌꯦꯛꯅꯕ ꯄꯨꯝꯅꯃꯛ ꯇꯨꯝꯅ ꯃꯥꯡꯒꯗꯕ ꯇꯦꯟ ꯑꯩꯒꯤ ꯈꯨꯠꯇ ꯂꯩ꯫ ꯁꯣꯏꯗꯅ ꯀꯥꯞꯇꯨꯅ ꯅꯉꯣꯟꯗ ꯖꯣꯏ ꯄꯤꯔꯒꯦ ꯍꯌꯦꯡꯒꯤ ꯂꯥꯟꯐꯝꯗ꯫ ꯄꯤꯇꯥꯃ, ꯁꯣꯏꯗꯅ ꯄꯥꯟꯗꯕ ꯃꯉꯥꯗ ꯅꯠꯇꯅ ꯖꯒꯠ ꯇꯨꯝꯅꯕ ꯇꯦꯟ ꯀꯥꯞꯄꯤꯗꯨꯅ ꯅꯁꯨꯗ ꯖꯣꯏ ꯄꯤꯅꯕꯤꯔꯒꯅꯤ꯫ ꯏꯇꯥꯎ ꯑꯔꯖꯨꯟ, ꯄ꯭ꯔꯚꯨ꯫ ꯌꯦꯡꯉꯨ ꯎꯔꯕ꯭ꯔꯥ? ꯅꯕꯨꯙꯧ ꯚꯤꯁꯃꯅ ꯁꯥꯎꯗꯨꯅ ꯁ꯭ꯔꯤ ꯕꯤꯁꯅꯨꯒꯤ ꯇꯦꯖ ꯄꯨꯔꯕ ꯅꯥꯔꯥꯌꯟ ꯑꯁꯇ꯭ꯔ ꯀꯥꯞꯂꯛꯂꯦ꯫ ꯅꯨꯃꯤꯠ ꯂꯈꯥ ꯑꯃ ꯊꯣꯛꯄꯒꯤ ꯃꯉꯥꯜꯅ ꯆꯥꯛꯊꯦꯔꯛꯂꯦ꯫ ꯚꯨꯃꯤ ꯀꯜꯄ ꯇꯧꯔꯛꯂꯦ꯫ ꯖꯒꯠ ꯃꯥꯡꯍꯟꯕ ꯉꯝꯕ ꯇꯦꯅꯤ, ꯀꯅꯥꯅ ꯀꯛꯄ ꯉꯝꯂꯣꯏ꯫ ꯂꯤꯔꯨꯡ ꯇꯦꯟꯗꯣꯟ ꯊꯥꯗꯣꯛꯂꯨ, ꯅꯃꯥꯏ ꯑꯣꯟꯊꯣꯛꯂꯒ ꯗꯣꯂꯥꯏꯗ ꯐꯝꯃꯨ ꯏꯇꯥꯎ꯫ ꯇꯦꯟ ꯑꯁꯤꯗ ꯑꯣꯟꯁꯤꯟꯕ ꯌꯥꯗꯦ꯫ ꯍꯦ ꯖꯅꯥꯔꯗꯟ, ꯊꯋꯥꯏ ꯊꯥꯅꯤ ꯀꯤꯕꯅ ꯈꯦꯇ꯭ꯔꯤ ꯙꯔꯃ ꯊꯥꯗꯣꯛꯇꯨꯅ ꯈꯨꯠꯂꯥꯏ ꯊꯥꯗꯣꯛꯂꯒ ꯂꯥꯟꯐꯝꯗ ꯃꯥꯏ ꯑꯣꯜꯂꯒꯗꯕ꯫ ꯄꯥꯔꯊ ꯑꯔꯖꯨꯟ, ꯋꯥ ꯉꯥꯡꯕꯒꯤ ꯃꯇꯝ ꯂꯩꯇ꯭ꯔꯦ꯫ ꯑꯩꯅ ꯍꯥꯏꯔꯤꯕꯁꯤꯅꯤ, ꯈꯨꯠꯂꯥꯏ ꯊꯥꯗꯣꯛꯂꯨ꯫ ꯄꯥꯟꯗꯣꯞꯀꯤ ꯔꯊꯤ ꯃꯍꯥꯔꯊꯤ ꯇꯦꯡꯒꯣꯜ ꯄꯨꯝꯅꯃꯛ ꯅꯈꯨꯠꯇꯒꯤ ꯈꯨꯠꯂꯥꯏ ꯊꯥꯗꯣꯛꯂꯒ ꯅꯃꯥꯏ ꯑꯣꯟꯊꯣꯛꯂꯒ ꯐꯝꯗꯨꯅ ꯂꯩꯕꯤꯌꯨ꯫ ꯀ꯭ꯔꯤꯁꯅ, ꯑꯩꯅ ꯑꯃꯨꯛꯁꯨ ꯍꯟꯅ ꯍꯥꯏꯖꯔꯤ, ꯄꯥꯟꯗꯣꯞꯀꯤ ꯔꯊꯤ ꯃꯍꯥꯔꯊꯤ ꯇꯦꯡꯒꯣꯜ ꯄꯨꯝꯅꯃꯛ ꯅꯈꯨꯠꯇꯒꯤ ꯈꯨꯠꯂꯥꯏ ꯊꯥꯗꯣꯛꯂꯒ ꯃꯥꯏ ꯑꯣꯟꯊꯣꯛꯂꯒ ꯐꯝꯗꯨꯅ ꯂꯩꯕꯤꯌꯨ꯫ ꯄꯥꯟꯗꯣꯞꯀꯤ ꯂꯩꯔꯤꯕ ꯃꯍꯥꯔꯊꯤ ꯇꯦꯡꯒꯣꯜ ꯄꯨꯝꯅꯃꯛ ꯀꯔꯤꯃꯠꯇ ꯆꯤꯡꯅꯕꯤꯒꯅꯨ꯫ ꯚꯤꯝ ꯍꯤꯡꯂꯤ꯫ ꯃꯌꯥꯝ ꯄꯨꯝꯅꯃꯛ ꯀꯨꯝꯍꯩ ꯌꯦꯡꯕꯤꯌꯨ꯫ ꯅꯨꯃꯤꯠ ꯀꯣꯇꯤꯒꯤ ꯃꯉꯥꯜ ꯃꯩꯁꯥ ꯂꯩꯕ ꯚꯤꯁꯃꯒꯤ ꯅꯥꯔꯥꯌꯟ ꯑꯁꯇ꯭ꯔꯒ ꯚꯤꯝꯒꯤ ꯀꯧꯃꯨꯗꯤ ꯒꯗꯥꯒ ꯀꯅꯥꯅ ꯍꯦꯟꯅ ꯁꯛꯇꯤ ꯂꯩꯕ ꯃꯤꯠ ꯄꯦꯟꯅ ꯌꯦꯡꯕꯤꯌꯨ꯫ ꯚꯤꯁꯃꯗꯦꯕꯒꯤ ꯄ꯭ꯔꯂꯣꯏ ꯉꯝꯂꯕ ꯅꯥꯔꯥꯌꯟ ꯑꯁꯇ꯭ꯔꯒ ꯚꯤꯝ ꯑꯩꯒꯤ ꯀꯧꯃꯨꯗꯤ ꯒꯗꯥꯒ ꯑꯃꯨꯛꯇꯪ ꯆꯥꯡꯌꯦꯡꯅꯒꯦ ꯈꯜꯂꯛꯄ ꯃꯇꯝ ꯀꯨꯏꯔꯕꯅꯦ꯫ ꯉꯁꯤꯗꯤ ꯚꯒꯋꯥꯟ ꯁ꯭ꯔꯤ ꯀ꯭ꯔꯤꯁꯅꯒꯤ ꯊꯧꯖꯥꯜꯗꯒꯤ ꯇꯥꯟꯖꯥ ꯑꯗꯨ ꯄꯤꯅꯕꯤꯔꯦ꯫ ꯄꯥꯟꯗꯣꯞ ꯇꯦꯡꯒꯣꯜ ꯄꯨꯝꯅꯃꯛ ꯀꯔꯤꯒꯤ ꯃꯤꯄꯥꯏꯕꯤꯔꯤ? ꯚꯤꯝ ꯂꯩꯔꯤ꯫ ꯀꯔꯤꯁꯨ ꯂꯩꯇ꯭ꯔꯕ ꯅꯥꯔꯥꯌꯟ ꯑꯁꯇ꯭ꯔꯁꯤ ꯌꯩꯊꯦꯛꯂꯒꯦ꯫ ꯂꯥꯎ, ꯂꯥꯎ꯫ ꯅꯪꯅ ꯉꯝꯂꯒ ꯚꯤꯝꯒꯤ ꯊꯋꯥꯏ ꯂꯧ꯫ ꯑꯩꯅ ꯉꯝꯂꯒ ꯅꯪꯕꯨ ꯎꯐꯨꯜ ꯁꯥꯅ ꯌꯩꯊꯦꯛꯀꯦ꯫ ꯑꯁ, ꯃꯁꯤꯗꯤ ꯆꯣꯡꯁꯤꯟꯗꯨꯅ ꯍꯦꯛꯇ ꯌꯩꯊꯦꯛꯂꯒꯦ꯫ ꯖꯩ ꯀ꯭ꯔꯤꯁꯅ! ꯗꯥꯗꯥ ꯌꯥꯏꯃ! ꯗꯥꯗꯥ ꯌꯥꯏꯃ, ꯉꯥꯏꯕꯤꯈꯣ꯫ ꯃꯩꯔꯥꯟꯕꯤꯒꯨꯝ ꯃꯔꯛꯇ ꯆꯣꯡꯁꯤꯟꯗꯨꯅ ꯑꯔꯦꯝꯕꯗ ꯁꯤꯔꯒꯦꯔꯥ? ꯑꯉꯥꯎꯕ, ꯃꯐꯝ ꯑꯁꯤ ꯂꯥꯟꯐꯝꯅꯤ ꯈꯛ ꯀꯥꯎꯒꯅꯨ꯫ ꯅꯨꯡꯉꯥꯏꯈꯤꯗ꯭ꯔꯦꯗ ꯄ꯭ꯔꯚꯨ, ꯇꯥꯟꯖꯥ ꯑꯁꯤꯗꯕꯨ꯫ ꯐꯩ, ꯀꯣꯟꯅ ꯈꯠꯅꯔꯒꯦ꯫ ꯂꯥꯎ, ꯂꯥꯎ, ꯑꯩꯅ ꯉꯝꯂꯒ ꯎꯐꯨꯜ ꯁꯥꯅ ꯌꯩꯈꯥꯏꯒꯦ, ꯅꯪꯅ ꯉꯝꯂꯒ ꯑꯩꯕꯨ ꯍꯥꯠꯂꯨ꯫ ꯍꯦꯛ ꯍꯥꯏꯅ ꯍꯥꯏꯅ ꯄꯥꯏꯁꯤꯜꯂꯛꯏꯅꯦ꯫ ꯗꯥꯗꯥ ꯌꯥꯏꯃ! ꯗꯥꯗꯥ ꯌꯥꯏꯃ, ꯅꯅꯥꯎ ꯀ꯭ꯔꯤꯁꯅ ꯚꯤꯈ꯭ꯌꯥ ꯅꯤꯖꯔꯤ꯫ ꯀꯧꯃꯨꯗꯤ ꯒꯗꯥ ꯅꯅꯥꯎꯗ ꯃꯤꯀꯨꯞ ꯑꯃꯠꯇ ꯄꯤꯔꯕꯤꯌꯨ꯫ ꯅꯠꯇ꯭ꯔꯒ ꯒꯗꯥ ꯊꯥꯗꯣꯛꯇꯨꯅ ꯃꯤꯀꯨꯞ ꯑꯃꯠꯇꯗꯤ ꯂꯥꯟꯐꯝꯗꯒꯤ ꯃꯥꯏ ꯑꯣꯟꯊꯣꯛꯇꯨꯅ ꯐꯝꯕꯤꯌꯨ, ꯗꯥꯗꯥ꯫ ꯄ꯭ꯔꯚꯨ, ꯅꯅꯥꯏ ꯚꯤꯝꯗ ꯋꯥꯍꯩ ꯑꯗꯨꯃꯛꯇꯗꯤ ꯇꯥꯛꯄꯤꯔꯒꯅꯨ꯫ ꯚꯥꯔꯠꯀꯤ ꯂꯥꯟꯐꯝꯗ ꯚꯤꯝꯅ ꯁꯛꯈꯤꯕ ꯋꯥꯁꯛ ꯀꯥꯎꯕꯤꯔꯕ꯭ꯔꯥ, ꯍꯦ ꯀ꯭ꯔꯤꯁꯅ? ꯂꯥꯟꯐꯝꯗꯒꯤ ꯈꯣꯡꯐꯝ ꯑꯃ ꯍꯟꯗꯣꯛꯂꯣꯏ꯫ ꯊꯋꯥꯏ ꯊꯥꯕ ꯇꯥꯔꯕꯁꯨ ꯂꯥꯟꯐꯝꯗꯒꯤ ꯃꯥꯏ ꯂꯩꯔꯣꯏ꯫ ꯅꯅꯥꯏꯒꯤ ꯊꯋꯥꯏ ꯃꯥꯡꯖꯈꯤꯁꯅꯨ, ꯂꯥꯟꯐꯝꯗꯒꯤ ꯃꯥꯏꯗꯗꯤ ꯂꯩꯈ꯭ꯔꯔꯣꯏ, ꯄ꯭ꯔꯚꯨ꯫ ꯈꯦꯇ꯭ꯔꯤ ꯙꯔꯃ ꯊꯥꯗꯣꯛꯂꯒ ꯀꯔꯤꯒꯤ ꯅꯣꯔꯣꯛꯀꯤ ꯂꯝꯕꯤꯗ ꯆꯠꯀꯅꯤ? ꯊꯥꯗꯣꯛꯄꯤꯌꯨ, ꯍꯟꯗꯣꯛꯄꯤꯌꯨ, ꯍꯟꯗꯣꯛꯄꯤꯌꯨ, ꯅꯅꯥꯏ ꯚꯤꯝꯒꯤ ꯃꯥꯡꯗ ꯊꯠꯄꯤꯔꯒꯅꯨ꯫ ꯏꯕꯨꯙꯧ ꯚꯤꯁꯃꯒꯤ ꯅꯥꯔꯥꯌꯟ ꯑꯁꯇ꯭ꯔꯅ ꯆꯥꯛꯂꯤꯕ ꯃꯩꯖꯥꯎ ꯅꯅꯥꯏ ꯚꯤꯝꯒꯤ ꯀꯧꯃꯨꯗꯤ ꯒꯗꯥ ꯄꯥꯏꯔꯒ ꯆꯀ꯭ꯔꯕꯥꯛ ꯂꯩꯔꯛꯄꯒꯤ ꯅꯨꯡꯁꯤꯠꯀꯤ ꯁꯍꯨꯝꯅ ꯃꯩꯖꯥꯎ ꯑꯁꯤ ꯃꯨꯠꯊꯠꯂꯒ ꯃꯆꯤꯟ ꯌꯩꯊꯦꯛꯇꯨꯅ ꯎꯐꯨꯟ ꯇꯥꯍꯜꯂꯒꯦ꯫ ꯖꯩ! ꯑꯩꯒꯤ ꯇꯨꯡꯗ ꯂꯩꯌꯨ꯫ ꯄ꯭ꯔꯂꯣꯏ ꯉꯝꯂꯕ ꯚꯤꯁꯃꯗꯦꯕꯒꯤ ꯅꯥꯔꯥꯌꯟ ꯑꯁꯇ꯭ꯔ ꯁ꯭ꯔꯤ ꯀ꯭ꯔꯤꯁꯅ ꯃꯁꯥꯃꯛꯅ ꯂꯧꯁꯤꯟꯕꯤꯗꯨꯅ ꯅꯤꯡꯊꯤꯖꯔꯕ ꯂꯩꯒꯤ ꯄꯔꯦꯡ ꯑꯣꯏꯅ ꯊꯣꯟꯈ꯭ꯔꯦ꯫ ꯗꯦꯕꯀꯤ ꯅꯟꯗꯟ ꯁ꯭ꯔꯤ ꯀ꯭ꯔꯤꯁꯅꯒꯤ! ꯗꯦꯕꯀꯤ ꯅꯟꯗꯟ ꯁ꯭ꯔꯤ ꯀ꯭ꯔꯤꯁꯅꯒꯤ! ꯗꯦꯕꯀꯤ ꯅꯟꯗꯟ ꯁ꯭ꯔꯤ ꯀ꯭ꯔꯤꯁꯅꯒꯤ! ꯃꯄꯥꯟ ꯅꯥꯏꯗ꯭ꯔꯕ ꯕ꯭ꯔꯍꯃꯟꯗꯒꯤ ꯃꯄꯨ ꯍꯦ ꯀ꯭ꯔꯤꯁꯅ ꯈꯨꯔꯨꯝꯖꯔꯤ꯫ ꯍꯪꯁꯥꯌ ꯗ꯭ꯔꯍꯤ ꯅꯤꯂꯥꯌ ꯅꯤꯔꯤꯛꯈꯀꯥꯌ ꯀ꯭ꯔꯤꯁꯅꯥꯌ ꯃ꯭ꯔꯤꯁꯇ ꯌꯁꯁꯦ꯫ ꯅꯤꯔꯨꯄꯀ꯭ꯔꯃꯥꯌ ꯁꯠꯁꯪꯒ꯭ꯔꯍꯥꯌ ꯚꯕꯄꯁ꯭ꯊ ꯁꯃꯥꯞꯇꯃꯟꯇꯦ ꯄꯔꯤꯁꯇ ꯒꯇꯌꯦ ꯍꯔꯌꯦ ꯅꯃꯁ꯭ꯇꯦ꯫ ꯚꯥꯁꯨꯗꯦꯕ ꯃꯨꯀꯨꯟꯗ ꯃꯨꯔꯥꯔꯤ, ꯅꯁꯥꯃꯛꯅ ꯖꯒꯠ ꯃꯥꯡꯍꯟꯅꯕ ꯄꯨꯊꯣꯛꯄꯤꯈꯤꯕ ꯁ꯭ꯔꯤ ꯕꯤꯁꯅꯨꯒꯤ ꯁꯛꯇꯤ ꯂꯩꯔꯕ ꯅꯥꯔꯥꯌꯟ ꯑꯁꯇ꯭ꯔ ꯅꯅꯥꯏ ꯚꯤꯝ ꯀꯟꯕꯤꯅꯕ ꯅꯁꯥꯃꯛ ꯂꯧꯁꯤꯟꯖꯔꯤ꯫ ꯁ꯭ꯔꯤ ꯖꯒꯗꯤꯁ꯭ꯋꯔꯅ ꯂꯥꯟꯐꯝꯗ ꯁꯥꯔꯊꯤ ꯑꯣꯏꯅ ꯉꯥꯛꯂꯤꯕ ꯄꯥꯟꯗꯣꯞ ꯃꯉꯥ ꯄꯔꯥꯖꯣꯏ ꯄꯤꯒꯗꯕ ꯃꯔꯣꯟ 14ꯗ ꯀꯅꯥꯒꯤ ꯃꯇꯤꯛ ꯂꯩ? ꯗꯦꯕꯀꯤ ꯅꯟꯗꯟ ꯁ꯭ꯔꯤ ꯀ꯭ꯔꯤꯁꯅꯅ ꯖꯣꯏ ꯑꯣꯏꯔꯦ꯫ ꯃꯍꯥꯔꯥꯖ, ꯁ꯭ꯔꯤ ꯀ꯭ꯔꯤꯁꯅ ꯃꯁꯥꯃꯛꯅ ꯄꯥꯔꯊꯒꯤ ꯗꯣꯂꯥꯏꯗꯒꯤ ꯆꯣꯡꯊꯔꯒ ꯕ꯭ꯔꯤꯀꯣꯗꯣꯔꯒꯤ ꯃꯃꯥꯡꯗ ꯂꯦꯞꯇꯨꯅ ꯅꯥꯔꯥꯌꯟ ꯑꯁꯇ꯭ꯔ ꯁ꯭ꯔꯤ ꯀ꯭ꯔꯤꯁꯅꯗ ꯇꯤꯟꯈ꯭ꯔꯦ, ꯃꯍꯥꯔꯥꯖ꯫ ꯚꯤꯁꯃꯗꯦꯕ ꯁ꯭ꯔꯤ ꯀ꯭ꯔꯤꯁꯅꯗ ꯑꯁꯇ꯭ꯔ ꯇꯤ ꯀꯠꯂꯝꯂꯒ ꯗꯣꯂꯥꯏꯗ ꯀꯥꯈ꯭ꯔꯦ꯫ ꯄꯥꯔꯊ ꯑꯔꯖꯨꯟꯗ ꯇꯦꯟꯒꯤ ꯁꯟꯗꯥꯟ ꯇꯧꯈ꯭ꯔꯦ꯫ ꯚꯤꯁꯃꯒꯤ ꯇꯦꯟꯌꯥꯝ ꯄꯥꯔꯊ ꯑꯔꯖꯨꯟ ꯑꯔꯦꯝꯕꯗ ꯃꯥꯡꯍꯜꯂꯤ꯫ ꯑꯅꯤꯃꯛꯀꯤ ꯈꯨꯠꯂꯥꯏ ꯑꯅꯤꯃꯛꯅ ꯃꯥꯡꯍꯜꯂꯤ꯫ ꯚꯤꯁꯃꯗꯦꯕ ꯑꯁꯥꯎꯕꯒ ꯂꯣꯏꯅꯅ ꯇꯦꯟ ꯃꯉꯥ ꯀꯥꯞꯂꯛꯂꯦ꯫ ꯐꯨꯔꯤꯠ ꯐꯩꯔꯨ ꯌꯥꯟꯈꯥꯏꯗꯨꯅ ꯄꯥꯔꯊꯒꯤ ꯃꯁꯥꯗ ꯄꯥꯟꯕꯅꯤ꯫ ꯄꯥꯔꯊ ꯑꯔꯖꯨꯟꯒꯤ ꯃꯈꯨꯠꯇ ꯄꯥꯏꯕ ꯂꯤꯔꯨꯡ ꯅꯥꯟꯊꯣꯛꯈ꯭ꯔꯦ, ꯃꯍꯥꯔꯥꯖ꯫ ꯇꯥꯟꯖꯥ ꯑꯁꯤꯃꯛꯇꯗ ꯚꯤꯁꯃꯗꯦꯕꯅ ꯗꯣꯂꯥꯏ ꯇꯣꯡꯕ 10,000 ꯃꯉꯛ ꯀꯛꯇꯨꯅ ꯍꯥꯠꯈ꯭ꯔꯦ꯫ ꯑꯁꯨꯝꯅ ꯇꯔꯨꯛꯅꯤꯒꯤ ꯂꯥꯟ ꯁꯟꯙ꯭ꯌꯥ ꯑꯣꯏꯔꯛꯇꯨꯅ ꯕꯤꯖꯣꯏ ꯁꯪꯈ ꯈꯣꯡꯕꯒ ꯂꯣꯏꯅꯅ ꯚꯤꯁꯃꯗꯦꯕ ꯆꯪꯈ꯭ꯔꯦ ꯂꯥꯟꯁꯪꯗ꯫ ꯅꯥꯀꯜ ꯑꯅꯤꯃꯛꯀꯤ ꯂꯥꯟ ꯂꯣꯏꯈ꯭ꯔꯦ, ꯃꯍꯥꯔꯥꯖ꯫ ꯁꯟꯖꯣꯏ, 6ꯅꯤ ꯆꯟꯕꯒꯤ ꯂꯥꯟ ꯐꯥꯎꯕꯗꯗꯤ ꯑꯩꯒꯤ ꯏꯆꯥ ꯆꯥꯝꯃ ꯑꯃ ꯐꯥꯎꯕ ꯁꯤꯗ꯭ꯔꯤꯀꯣ? ꯁꯤꯗ꯭ꯔꯤ ꯃꯍꯥꯔꯥꯖ꯫ ꯍꯧꯖꯤꯛ 7ꯅꯤ ꯆꯟꯕꯤ ꯂꯥꯜ ꯍꯧꯅꯅꯕ ꯃꯥꯏꯀꯩ ꯑꯅꯤ ꯔꯊꯤ ꯃꯍꯥꯔꯊꯤ ꯄꯨꯝꯅꯃꯛ ꯃꯈꯨꯠꯇ ꯂꯤꯔꯨꯡ ꯄꯥꯏꯈꯠꯅꯈ꯭ꯔꯦ꯫ ꯁꯒꯣꯜ ꯇꯣꯡꯕꯒ ꯁꯒꯣꯜ ꯇꯣꯡꯕꯒ, ꯈꯣꯡꯃꯤꯒ ꯈꯣꯡꯃꯤꯒ, ꯃꯨꯁꯣꯜ ꯃꯨꯠꯒꯗꯔ ꯁꯦꯜ ꯄꯔꯁꯨꯗꯤ, ꯀꯧꯃꯔ ꯕꯨꯁꯟꯇꯤ, ꯄꯇꯤꯁꯇ ꯒꯗꯥ ꯆꯀ꯭ꯔ ꯇꯪꯒꯤꯔ ꯈꯨꯠꯂꯥꯏ ꯃꯌꯥꯝꯅ ꯅꯣꯡꯆꯨꯒꯨꯝ ꯊꯦꯡꯅꯔꯤ ꯃꯍꯥꯔꯥꯖ꯫ ꯚꯤꯝꯁꯦꯟꯅ ꯊꯧꯕ, ꯃꯈꯨꯠꯇ ꯒꯗꯥ ꯄꯥꯏꯗꯨꯅ ꯂꯥꯊꯤ ꯂꯤꯁꯤꯡ ꯂꯤꯁꯤꯡ ꯖꯣꯝꯗ ꯆꯠꯄ ꯂꯩꯇꯅ ꯊꯥꯔꯤ꯫ ꯚꯤꯝ ꯍꯥꯠꯀꯦ ꯍꯥꯏꯗꯨꯅ ꯀꯂꯤꯡꯒ ꯅꯤꯡꯊꯧ ꯃꯅꯥꯎ 95ꯒ ꯂꯣꯏꯅꯅ ꯚꯤꯝꯒꯤ ꯃꯊꯛꯇ ꯇꯩꯅ ꯅꯣꯡꯃꯩꯅ ꯆꯨꯊꯔꯤ꯫ ꯚꯤꯝꯁꯦꯟ ꯒꯗꯥ ꯊꯥꯗꯣꯛꯇꯨꯅ ꯂꯤꯔꯨꯡ ꯄꯥꯏꯈ꯭ꯔꯦ꯫ ꯇꯦꯟꯌꯥꯝ ꯑꯗꯨ ꯀꯛꯂꯒ ꯇꯦꯟ ꯇꯔꯦꯠ ꯑꯃꯅ ꯁꯒꯣꯜ ꯁꯥꯔꯊꯤ ꯍꯥꯠꯈ꯭ꯔꯦ꯫ ꯇꯦꯟ ꯑꯅꯤꯅ ꯀꯂꯤꯡꯒꯒꯤ ꯅꯤꯡꯊꯧꯒꯤ ꯊꯥꯖꯤꯟꯗ ꯌꯩꯗꯨꯅ ꯊꯥꯈ꯭ꯔꯦ꯫ ꯋꯥꯟꯊꯗꯨꯅ ꯃꯌꯥꯝꯅ ꯄꯅꯤꯡꯗ ꯍꯟꯗꯣꯛꯈ꯭ꯔꯦ꯫ ꯃꯅꯥꯎ 99ꯅ ꯚꯤꯝ ꯍꯥꯠꯀꯦ ꯍꯥꯏꯗꯨꯅ ꯂꯥꯟꯒꯤ ꯁꯥꯃꯨ 60,000ꯒꯤ ꯃꯍꯨꯠ ꯁꯤꯟꯗ ꯌꯥꯊꯪ ꯄꯤꯗꯨꯅ ꯚꯤꯝ ꯍꯥꯠꯅꯅꯕ ꯁꯦꯝ ꯁꯥꯈ꯭ꯔꯦ ꯃꯍꯥꯔꯥꯖ꯫ ꯁꯟꯖꯣꯏ, ꯁꯥꯃꯨ 60,000? 60,000ꯅꯤ ꯃꯍꯥꯔꯥꯖ꯫ ꯀꯂꯤꯡꯒꯒꯤ ꯃꯅꯥꯎ 99 ꯚꯤꯝꯒꯤ ꯃꯃꯥꯡꯗ ꯂꯦꯞꯄ ꯉꯝꯗ ꯉꯝꯅ ꯃꯊ꯭ꯋꯥꯏ ꯊꯥꯈ꯭ꯔꯦ꯫ ꯚꯤꯝꯅ ꯁꯥꯃꯨ 60,000 ꯍꯥꯠꯀꯦ ꯍꯥꯏꯅ ꯂꯤꯔꯨꯡ ꯊꯥꯗꯣꯛꯇꯨꯅ ꯒꯗꯥ ꯄꯥꯏꯈ꯭ꯔꯦ꯫ ꯇꯟꯖꯥꯁꯤꯗ ꯒ꯭ꯌꯥꯟ ꯂꯥꯛꯇꯨꯅ ꯀꯂꯤꯡꯒ ꯅꯤꯡꯊꯧꯅ ꯍꯥꯏꯔꯛꯏ꯫ ꯇꯥꯎ ꯄꯥꯟꯗꯣꯞꯀꯤ ꯚꯤꯝ, ꯅꯪꯅ ꯏꯅꯥꯎꯁꯤꯡ ꯍꯥꯠꯈꯤꯕꯒꯤ ꯂꯃꯟ ꯆꯃꯨ ꯃꯌꯥꯝ ꯑꯁꯤꯒ ꯅꯦꯠꯈꯥꯏꯗꯨꯅ ꯅꯪꯁꯨ ꯏꯅꯥꯎꯁꯤꯡꯒꯤ ꯃꯇꯨꯡ ꯏꯜꯍꯜꯂꯒꯅꯤ, ꯖꯣꯝꯗ ꯊꯥꯔꯒꯅꯤ꯫ ꯀꯂꯤꯡꯒ ꯃꯍꯥꯔꯥꯖ, ꯅꯪꯒꯤ ꯁꯥꯃꯨ ꯃꯌꯥꯝ ꯑꯁꯤꯒꯤꯗꯃꯛ ꯅꯥꯄꯜ ꯀꯥꯖꯔꯤ꯫ ꯅꯪꯒꯤ ꯁꯥꯃꯨ ꯃꯌꯥꯝꯒ ꯂꯣꯏꯅꯅ ꯅꯪꯁꯨ ꯅꯅꯥꯎꯁꯤꯡꯒꯤ ꯃꯇꯨꯡ ꯏꯟꯖꯈ꯭ꯔꯣ꯫ ꯅꯪꯒꯤ ꯁꯥꯃꯨ ꯃꯌꯥꯝ ꯑꯁꯦ ꯑꯩ ꯒꯗꯥꯅ ꯍꯥꯠꯂꯣꯏ꯫ ꯑꯩꯒꯤ ꯒꯗꯥꯒꯤ ꯁꯣꯝꯗ ꯉꯝꯅ ꯃꯊ꯭ꯋꯥꯏ ꯂꯧꯒꯅꯤ꯫ ꯇꯥꯖꯧ ꯑꯄꯪꯕ, ꯘꯨꯔꯅꯚꯥꯌꯨ ꯀꯧꯕ ꯅꯨꯡꯁꯤꯠ ꯑꯀꯥꯁꯇ ꯂꯦꯡꯗꯨꯅ ꯂꯩꯕꯅꯤ꯫ ꯃꯐꯝ ꯑꯗꯨꯗꯒꯤ ꯑꯃꯨꯛ ꯇꯥꯔꯛꯄ ꯂꯩꯇ꯭ꯔꯕ ꯑꯩꯒꯤ ꯒꯗꯥ ꯂꯩꯕꯒꯤ ꯁꯑꯣꯝꯒꯤ ꯅꯨꯡꯁꯤꯠꯅ ꯅꯪꯒꯤ ꯁꯥꯃꯨ ꯄꯨꯝꯅꯃꯛ ꯘꯨꯔꯅꯚꯥꯌꯨꯒꯤ ꯂꯩꯐꯝ ꯌꯧꯍꯜꯂꯒꯦ꯫ ꯖꯥꯏ ꯀ꯭ꯔꯤꯁꯅ! ꯖꯥꯏ ꯀ꯭ꯔꯤꯁꯅ! ꯅꯃꯤꯠ ꯊꯤꯠꯅ ꯌꯦꯡꯖꯧ꯫ ꯑꯩꯒꯤ ꯒꯗꯥꯒꯤ ꯁꯑꯣꯝꯗ ꯌꯨꯊꯛ ꯑꯍꯨꯝꯒꯤ ꯂꯝꯗ ꯂꯩꯔꯤꯕ ꯀꯧꯔꯕ ꯁꯦꯅꯥ ꯂꯥꯟꯃꯤ ꯄꯨꯝꯕ ꯆꯤꯡꯗ, ꯂꯝꯍꯥꯡꯗ, ꯁꯥꯒꯣꯔꯗ ꯇꯥꯗꯨꯅ ꯃꯊ꯭ꯋꯥꯏ ꯊꯥꯅꯔꯤꯕꯁꯤ ꯎꯔꯕ꯭ꯔꯥ? ꯅꯪꯒꯤ ꯁꯥꯃꯨ 60,000 ꯑꯀꯥꯁꯇ ꯑꯃꯨꯛ ꯇꯥꯔꯛꯄ ꯂꯩꯇ꯭ꯔꯕ ꯘꯨꯔꯅꯚꯥꯌꯨꯗ ꯂꯩꯗꯨꯅ ꯂꯩꯔꯤꯕꯁꯦ ꯌꯦꯡꯖꯧ꯫ ꯃꯥꯂꯦꯝ ꯑꯁꯤꯗ ꯑꯃꯨꯛ ꯍꯟꯅ ꯇꯥꯔꯛꯂꯔꯣꯏ꯫ ꯄꯥꯄꯤ, ꯅꯪꯁꯨ ꯅꯅꯥꯎꯁꯤꯡꯒꯤ ꯃꯇꯨꯡ ꯏꯟꯖꯈ꯭ꯔꯣ꯫ ꯖꯥꯏ ꯀ꯭ꯔꯤꯁꯅ! ꯌꯨꯙꯤꯁꯊꯤꯔꯒꯤ! ꯖꯥꯏ ꯙꯔꯃꯔꯥꯖ ꯌꯨꯙꯤꯁꯊꯤꯔꯒꯤ! ꯖꯥꯏ ꯖꯥꯏ ꯙꯔꯃꯔꯥꯖ ꯌꯨꯙꯤꯁꯊꯤꯔꯒꯤ! ꯑꯩ ꯁꯥꯔꯊꯤ, ꯁꯣꯍꯗꯦꯕꯒꯤ ꯗꯣꯂꯥꯏ ꯅꯠꯇ꯭ꯔꯥ? ꯑꯩꯒꯤ ꯗꯣꯂꯥꯏ ꯃꯃꯥꯏ ꯂꯩꯔꯣ꯫ ꯃꯍꯥꯛꯀ ꯊꯦꯡꯅꯔꯕꯗꯤ ꯑꯩꯍꯥꯛ ꯀꯌꯥ ꯅꯥꯇꯩ ꯆꯥꯔꯔꯣꯏ꯫ ꯆꯦꯜꯂꯕꯁꯨ ꯉꯁꯤꯗꯤ ꯍꯤꯡꯂꯣꯏ, ꯆꯦꯟꯒꯅꯨ! ꯗꯨꯔꯖꯣꯙꯟꯅ ꯎꯔꯒ ꯑꯩꯍꯥꯛ ꯀꯤꯗꯨꯅ ꯆꯦꯜꯂꯦ ꯍꯥꯏꯈ꯭ꯔꯒꯅꯤ꯫ ꯁꯥꯔꯊꯤ, ꯗꯣꯂꯥꯏ ꯊꯧꯖꯤꯜꯂꯨ, ꯗꯣꯂꯥꯏ ꯊꯧꯖꯤꯜꯂꯨ ꯁꯣꯍꯗꯦꯕꯒꯤ ꯃꯃꯥꯡꯗ꯫ ꯍꯥꯏ ꯍꯥꯏ, ꯃꯥꯗ꯭ꯔꯤꯒꯤ ꯃꯆꯥ! ꯅꯪꯒꯨꯝꯕꯅ ꯒꯟꯙꯥꯔ ꯅꯔꯦꯁ ꯁꯣꯛꯄꯅꯤꯒꯤ ꯆꯧꯕꯣꯔꯒꯤ ꯁꯔꯨ ꯄꯥꯏꯈꯤꯕ ꯈꯨꯠꯁꯥꯗꯒꯤ ꯍꯧꯅ ꯄꯥꯝꯕꯣꯝ ꯃꯔꯨ ꯐꯥꯎꯕ ꯃꯀꯛ ꯃꯀꯛ ꯀꯛꯇꯨꯅ ꯍꯥꯠꯀꯅꯤ ꯍꯥꯏꯅ ꯋꯥꯁꯛꯆꯔꯤꯕ꯫ ꯍꯦ! ꯀꯔꯤ ꯅꯇꯤꯛ ꯂꯩꯗꯨꯅ ꯑꯩꯕꯨ ꯍꯥꯠꯀꯅꯤ? ꯆꯧꯕꯣꯔꯗ ꯅꯠꯇꯅ ꯂꯤꯔꯨꯡ ꯕꯤꯗ꯭ꯌꯥꯗ ꯒꯟꯙꯥꯔ ꯅꯔꯦꯁ ꯁꯣꯛꯄꯅꯤ꯫ ꯀꯌꯥ ꯌꯥꯝꯅ ꯍꯩꯕ ꯉꯁꯤ ꯈꯪꯖꯔꯣꯏ꯫ ꯖꯥꯏ ꯒꯨꯔꯨꯗꯦꯕ! ꯖꯥꯏ ꯒꯨꯔꯨꯗꯦꯕ! ꯖꯥꯏ ꯀ꯭ꯔꯤꯁꯅ! ꯖꯥꯏ ꯀ꯭ꯔꯤꯁꯅ! ꯀꯗꯣꯝꯗꯅꯣ? ꯀꯗꯣꯝꯗꯅꯣ ꯑꯩꯅ ꯆꯦꯟꯒꯗꯕ? ꯑꯉꯥꯡ ꯃꯊꯣꯡ ꯍꯨꯛꯇꯕ ꯁꯒꯣꯜ ꯁꯥꯔꯊꯤ ꯃꯉꯛ ꯀꯛꯇꯨꯅ ꯊꯥꯗꯈ꯭ꯔꯦ꯫ ꯍꯩ, ꯍꯩ, ꯒꯨꯔꯨ ꯅꯟꯗꯅ ꯑꯁꯣꯊꯃ, ꯃꯍꯥꯔꯊꯤ ꯄꯨꯝꯅꯃꯛ ꯆꯪꯁꯤꯟꯕꯤꯔꯛꯂꯣ꯫ ꯁꯍꯗꯦꯕꯒ ꯃꯥꯌꯣꯛꯅꯕꯤꯔꯣ꯫ ꯁꯍꯗꯦꯕꯒ ꯂꯝꯕꯤ ꯊꯤꯡꯕꯤꯔꯣ꯫ ꯑꯩꯍꯥꯛ ꯁꯤꯕ ꯇꯥꯔꯦ꯫ ꯑꯩꯍꯥꯛ ꯁꯤꯕ ꯇꯥꯔꯦ꯫ ꯆꯦꯟꯖꯈ꯭ꯔꯣ ꯉꯁꯤꯗꯤ ꯅꯊ꯭ꯋꯥꯏ ꯍꯤꯡꯅꯅꯕ꯫ ꯀꯨꯔꯨꯈꯦꯇ꯭ꯔ ꯂꯥꯟꯐꯝ ꯑꯁꯤꯃꯛꯇꯗ ꯅꯈꯨꯠ ꯈꯨꯠꯁꯥꯗꯒꯤ ꯍꯧꯅ ꯊꯥꯡꯅ ꯃꯀꯛ ꯃꯀꯛ ꯀꯛꯇꯨꯅ ꯍꯥꯠꯂꯒ ꯑꯩꯒꯤ ꯋꯥꯁꯛ ꯉꯥꯛꯀꯅꯤ꯫ ꯁ꯭ꯔꯤ ꯍꯔꯤꯅ ꯁꯥꯔꯊꯤ ꯂꯤꯁꯨꯕꯗ ꯂꯝꯕꯥ ꯂꯩꯇꯕ ꯄꯥꯔꯊꯒꯤ ꯇꯦꯟ 10 ꯁꯟꯗꯥꯟ ꯇꯧꯔꯛꯂꯤ꯫ ꯚꯤꯁꯃꯗꯦꯕꯒꯤ ꯁꯒꯣꯜꯒ ꯂꯣꯏꯅꯅ ꯁꯥꯔꯊꯤ ꯍꯥꯠꯈ꯭ꯔꯦ꯫ ꯄꯥꯔꯊꯒꯤ ꯇꯦꯟ ꯆꯥꯔꯦ ꯚꯤꯁꯃꯕꯤꯔ꯫ ꯇꯦꯟ ꯂꯈꯥ ꯂꯈꯥ ꯀꯥꯞꯇꯨꯅ ꯁꯦꯅꯥ ꯂꯈꯥ ꯂꯈꯥ ꯍꯥꯠꯈ꯭ꯔꯦ꯫ ꯃꯁꯤ ꯎꯕꯗ ꯚꯤꯁꯃꯗꯦꯕ ꯑꯇꯣꯞꯄ ꯂꯤꯔꯨꯡ ꯀꯟꯅ ꯂꯧꯈꯠꯇꯨꯅ ꯇꯦꯟ 80 ꯑꯔꯖꯨꯟꯗ ꯇꯝꯂꯛꯂꯤ꯫ ꯇꯦꯟ 60 ꯀ꯭ꯔꯤꯁꯅ ꯀ꯭ꯔꯤꯁꯅꯗ, ꯇꯦꯟ 20ꯅ ꯄꯥꯔꯊ ꯑꯔꯖꯨꯟꯗ, ꯇꯦꯟ 1000ꯅ ꯀꯄꯤꯙꯖ ꯍꯅꯨꯃꯥꯟꯒꯤ ꯊꯕꯥꯛꯇ ꯊꯥꯔꯦ꯫ ꯇꯦꯟ ꯆꯥꯕꯗ ꯍꯅꯨꯃꯥꯟꯅ ꯁꯥꯎꯗꯨꯅ ꯉꯥꯡꯂꯛꯄꯗ ꯄ꯭ꯔꯤꯊꯤꯕꯤ ꯊꯛ ꯊꯛ ꯅꯤꯛꯂꯦ꯫ ꯁꯒꯣꯜ ꯁꯃꯨ ꯃꯁꯤꯡ ꯈꯪꯗꯦ ꯚꯤꯁꯃꯗꯦꯕꯅ ꯍꯥꯠꯈꯤꯕ꯫ ꯏꯅ ꯇꯨꯔꯦꯜ ꯑꯣꯏꯅ ꯆꯦꯜꯂꯦ꯫ ꯃꯛꯇ꯭ꯔꯕ ꯇꯦꯟꯅ ꯄꯥꯔꯊꯒꯤ ꯂꯤꯔꯤ ꯀꯛꯈ꯭ꯔꯦ ꯃꯍꯥꯔꯥꯖ꯫ ꯄꯥꯔꯊꯅ ꯂꯤꯔꯨꯡꯗ ꯂꯤꯔꯤ ꯍꯥꯞꯄ ꯍꯣꯠꯅꯔꯤꯉꯩ ꯔꯊꯤ 10,000 ꯃꯉꯛ ꯀꯛꯇꯨꯅ ꯍꯥꯠꯈ꯭ꯔꯦ꯫ ꯅꯨꯃꯤꯠ ꯃꯌꯨꯝ ꯆꯪꯈꯤꯕꯒ ꯃꯥꯟꯅꯗꯨꯅ ꯂꯥꯟ ꯂꯣꯏꯕꯒꯤ ꯕꯤꯖꯣꯏ ꯁꯪꯈ ꯈꯣꯡꯈ꯭ꯔꯦ ꯚꯤꯁꯃꯗꯦꯕꯅ꯫ 7ꯅꯤ ꯆꯟꯕꯒꯤ ꯂꯥꯟ ꯂꯣꯏꯈ꯭ꯔꯦ ꯃꯍꯥꯔꯥꯖ꯫ ꯄꯤꯇꯥꯃꯍ꯫ ꯆꯪꯂꯛꯎ, ꯗꯨꯔꯖꯣꯙꯟ꯫ ꯅꯁꯨ ꯗꯨꯔꯖꯣꯙꯟꯅ ꯍꯟꯅ ꯍꯟꯅ ꯈꯨꯔꯨꯝꯖꯔꯤ꯫ ꯀꯨꯔꯨꯄꯇꯤ, ꯑꯌꯨꯛ ꯅꯨꯡꯊꯤꯜ ꯂꯥꯝꯕꯥꯕꯗ ꯆꯣꯛꯊꯔꯕ ꯅꯍꯥꯛꯅ ꯄꯣꯊꯥꯒꯦ ꯍꯥꯏꯗꯅ ꯀꯔꯤꯒꯤ ꯑꯍꯤꯡ ꯑꯁꯤꯗ ꯑꯩꯒꯤ ꯏꯅꯥꯛꯇ ꯂꯥꯛꯂꯤ? ꯄꯤꯇꯥꯃꯥꯅ ꯄꯥꯟꯗꯣꯞ ꯂꯣꯏꯔꯒꯦ ꯍꯥꯏꯅ ꯅꯥꯔꯥꯌꯟ ꯑꯁꯇ꯭ꯔ ꯀꯥꯞꯂꯤ꯫ ꯑꯩꯒꯤ ꯈ꯭ꯋꯥꯏꯗꯒꯤ ꯇꯝꯊꯤꯔꯕ ꯌꯦꯛꯅꯕ ꯕ꯭ꯔꯤꯀꯣꯗꯣꯔꯒꯤ ꯃꯊꯧꯅꯥ ꯎꯠꯅꯅꯕ ꯊꯧꯔꯥꯡ ꯑꯣꯏꯗꯨꯅ ꯇꯣꯛꯂꯤ꯫ ꯄꯥꯟꯗꯣꯞ ꯍꯥꯠꯄꯤꯕꯒꯤ ꯃꯍꯨꯠꯇ ꯀꯥꯟꯅꯗ꯭ꯔꯕ ꯔꯊꯤ 10,000 10,000 ꯅꯨꯡꯇꯤꯒꯤ ꯑꯔꯦꯝꯕꯗ ꯍꯥꯠꯄꯤꯔꯒ ꯂꯥꯟ ꯂꯣꯏꯕꯒꯤ ꯕꯤꯖꯣꯏ ꯁꯪꯈ ꯈꯣꯡꯕꯤꯔꯤ ꯉꯁꯤ ꯐꯥꯎꯕ꯫ ꯗꯨꯔꯖꯣꯙꯟ, ꯄꯥꯟꯗꯣꯞ ꯍꯥꯠꯄꯒꯤ ꯃꯍꯨꯠꯇ ꯀꯥꯟꯅꯗ꯭ꯔꯕ ꯔꯊꯤ 10,000 ꯍꯥꯠ꯫ ꯉꯁꯤꯒꯤ ꯇꯔꯦꯠꯅꯤ ꯆꯟꯕꯒꯤ ꯂꯥꯟꯗꯁꯨ ꯐꯠꯇ꯭ꯔꯕ ꯚꯤꯝꯅ ꯑꯩꯒꯤ ꯅꯨꯡꯁꯤꯔꯕ ꯀꯂꯤꯡꯒꯒꯤ ꯅꯤꯡꯊꯧ ꯃꯆꯤꯟ ꯃꯅꯥꯎ 100, ꯃꯍꯥꯛꯀꯤ ꯂꯥꯟꯒꯤ ꯆꯥꯎꯔꯕ ꯁꯥꯃꯨ 60,000, ꯁꯦꯅꯥ 1,00,000 ꯇꯔꯥꯏꯅ ꯍꯥꯠꯈ꯭ꯔꯦ꯫ ꯆꯨꯝꯅ ꯍꯥꯠꯄꯗ ꯅꯠꯇꯅ ꯃꯥꯒꯤ ꯒꯗꯥꯅ ꯂꯩꯕꯒꯤ ꯁꯣꯝꯒꯤ ꯅꯨꯡꯁꯤꯠ ꯑꯥꯀꯥꯁꯇ ꯂꯦꯡꯗ ꯂꯩꯕ ꯘ꯭ꯔꯨꯟꯚꯥꯌꯨꯗ ꯂꯩꯗꯨꯅ ꯄ꯭ꯔꯤꯊꯤꯗ ꯑꯃꯨꯛ ꯇꯥꯔꯛꯍꯟꯗꯅ ꯍꯥꯠꯈꯤꯕ ꯄꯤꯇꯥꯃꯥꯒꯤ ꯃꯥꯡꯃꯛꯇꯗꯅꯤ꯫ ꯗꯨꯔꯖꯣꯙꯟ! ꯄꯤꯇꯥꯃꯥ, ꯍꯌꯦꯡꯒꯤ ꯅꯨꯃꯤꯠꯇ ꯗꯣꯂꯥꯏ ꯇꯣꯡꯕ ꯔꯊꯤ 10,000ꯒꯤ ꯃꯍꯨꯠ ꯚꯤꯝꯒ ꯂꯣꯏꯅꯅ ꯄꯥꯟꯗꯣꯞ ꯃꯉꯥ ꯍꯥꯠꯇꯨꯅ ꯅꯁꯨꯗ ꯖꯣꯏ ꯄꯤꯅꯕꯤꯔꯣꯅꯦ, ꯄꯤꯇꯥꯃꯥ꯫ ꯗꯨꯔꯖꯣꯙꯟ, ꯀꯨꯔꯨꯄꯇꯤ, ꯅꯍꯥꯛ ꯈꯪꯗ꯭ꯔꯥ ꯑꯄꯪꯕ? ꯚꯤꯁꯃꯅ ꯄꯥꯔꯤꯕꯁꯦ ꯀꯅꯥꯒꯅꯣ? ꯏꯟꯗ꯭ꯔꯒ ꯂꯣꯏꯅꯅ ꯗꯦꯕꯇꯥ ꯄꯨꯝꯕ ꯃꯥꯏꯊꯤꯕ ꯄꯤꯕ ꯖꯒꯠꯀꯤ ꯃꯄꯨ ꯁ꯭ꯔꯤ ꯀ꯭ꯔꯤꯁꯅꯅ ꯀꯗꯥꯏꯗ ꯁꯣꯏꯈꯤꯒꯗꯒꯦ ꯍꯥꯏꯅ ꯃꯥꯒꯤ ꯗꯣꯂꯥꯏꯒꯤ ꯁꯥꯔꯊꯤ ꯑꯣꯏꯅ ꯉꯥꯛ ꯁꯦꯜꯂꯤꯕ ꯄꯥꯔꯊ ꯑꯔꯖꯨꯟꯅꯤ ꯑꯩꯅ ꯂꯥꯝꯕꯥꯔꯤꯕ꯫ ꯃꯤꯀꯨꯞ ꯑꯃꯇꯪ ꯇꯥꯟꯖꯥ ꯐꯪꯈꯤꯕꯗ ꯀꯧꯔꯕ ꯄꯨꯝꯕ ꯀꯅꯥ ꯈꯛꯇ ꯇꯨꯝꯍꯟꯕ ꯉꯝꯕ ꯑꯔꯖꯨꯟꯅꯤ꯫ ꯅꯍꯥꯛ ꯀꯥꯎꯔꯕ꯭ꯔꯥ? ꯍꯟꯅ ꯍꯟꯅ ꯅꯉꯣꯟꯗ ꯇꯥꯛꯈ꯭ꯔꯕ ꯅꯠꯇ꯭ꯔꯥ? ꯀꯔꯤꯒꯤ ꯀꯥꯎꯔꯤ, ꯗꯨꯔꯖꯣꯙꯟ? ꯍꯧꯖꯤꯛ ꯐꯥꯎꯕ ꯁꯦꯅꯥꯄꯇꯤ ꯑꯣꯏꯕꯤꯗꯨꯅ ꯀꯧꯔꯕ ꯄꯨꯝꯕ ꯉꯥꯛꯄꯤꯔꯤꯕ ꯄꯤꯇꯥꯃꯥ, ꯏꯈꯨꯠ ꯂꯣꯟꯅꯗꯨꯅ ꯏꯀꯣꯛ ꯂꯩꯕꯥꯛ ꯇꯥꯅ ꯈꯨꯔꯨꯝꯖꯗꯨꯅ ꯍꯥꯏꯖꯔꯤ ꯅꯁꯨꯅ꯫ ꯅꯁꯨꯅ ꯚꯤꯁꯃꯗꯦꯕꯕꯨ ꯃꯨꯟꯅ ꯈꯪꯖꯩ꯫ ꯄꯤꯇꯥꯃꯥꯒ ꯃꯥꯟꯅꯅ ꯀꯟꯕ ꯖꯒꯠꯇ ꯀꯅꯥ ꯂꯩꯇꯦ꯫ ꯃꯥꯂꯦꯝꯒꯤ ꯈꯦꯇ꯭ꯔꯤ ꯄꯨꯝꯕ 7 3 21ꯔꯛ ꯍꯟꯅ ꯃꯥꯡꯍꯟꯕ ꯉꯝꯕ ꯚ꯭ꯔꯤꯒꯨꯔꯥꯃꯛꯄꯨ ꯃꯥꯏꯊꯤꯕ ꯄꯤꯈꯤꯕ ꯚꯤꯁꯃꯗꯦꯕꯅꯤ꯫ ꯗꯨꯔꯖꯣꯙꯟ! ꯉꯝꯒꯦ ꯍꯥꯏꯅ ꯈꯟꯕꯤꯔꯕ ꯄꯥꯟꯗꯣꯞ ꯇꯦꯡꯒꯣꯜꯗ ꯅꯠꯇꯅ ꯃꯔꯣꯜ ꯑꯍꯨꯝ ꯃꯤꯠꯇ ꯀꯨꯞꯄꯗ ꯃꯥꯡꯍꯟꯕ ꯉꯝꯕ ꯚꯤꯁꯃꯗꯦꯕꯅꯤ꯫ ꯏꯕꯨꯙꯧ, ꯇꯔꯦꯠꯅꯤ ꯁꯨꯔꯦ ꯂꯝꯕꯥꯅꯔꯛꯄ꯫ ꯄꯥꯟꯗꯣꯞ ꯃꯉꯥ ꯅꯨꯡꯇꯤꯒꯤ ꯇꯦꯛꯇ ꯀꯥꯏꯗ ꯂꯥꯟ ꯉꯝꯗꯨꯅ ꯍꯔꯥꯎ ꯍꯔꯥꯎ ꯍꯟꯈꯤ ꯃꯈꯣꯏ ꯃꯈꯣꯏꯒꯤ ꯂꯥꯟꯁꯪꯗ꯫ ꯍꯌꯦꯡꯒꯤ ꯅꯨꯃꯤꯠꯇ, ꯍꯌꯦꯡꯒꯤ ꯅꯨꯃꯤꯠꯇ ꯄꯥꯟꯗꯣꯞ ꯍꯥꯠꯄꯤꯗ꯭ꯔꯕ ꯀꯨꯔꯨꯛꯈꯦꯇ꯭ꯔ ꯂꯥꯟꯐꯝꯗ ꯗꯨꯔꯖꯣꯙꯟꯒꯤ ꯊꯋꯥꯏ ꯊꯥꯕꯒ ꯂꯣꯏꯅꯅ ꯄꯤꯇꯥꯃꯥ ꯚꯤꯁꯃꯗꯦꯕꯒꯤ ꯃꯤꯡꯆꯠ ꯊꯤꯕꯁꯨ ꯃꯥꯂꯦꯝ ꯁꯔꯥꯁꯟꯈ꯭ꯔꯒꯅꯤ, ꯏꯕꯨꯙꯧ꯫ ꯀꯨꯔꯨꯄꯇꯤ, ꯆꯤꯟꯇꯥ ꯊꯥꯗꯣꯛꯂꯣ, ꯗꯨꯔꯖꯣꯙꯟ꯫ ꯎꯔꯕ꯭ꯔꯥ? ꯃꯍꯥꯀꯥꯜ ꯀꯧꯕꯅꯤ꯫ ꯇꯦꯟꯗꯣꯡꯗꯒꯤ ꯁꯛꯇꯣꯔꯛꯄꯗ ꯁꯨꯔꯄꯇꯤꯒꯤ ꯕꯖ꯭ꯔꯒꯨꯝ ꯉꯪꯂꯤꯕꯁꯦ꯫ ꯇꯦꯟ ꯃꯉꯥ ꯑꯁꯤꯅ ꯍꯌꯦꯡ ꯄꯥꯟꯗꯣꯞ ꯃꯉꯥ ꯍꯥꯠꯄꯤꯔꯒꯦ꯫ ꯅꯄꯨꯛꯅꯤꯡꯒꯤ ꯆꯤꯡꯅꯕ ꯊꯥꯗꯣꯛꯂꯣ, ꯀꯨꯔꯨꯄꯇꯤ꯫ ꯍꯌꯦꯡꯒꯤ ꯅꯨꯃꯤꯠꯇ ꯄꯥꯟꯗꯨꯒꯤ ꯃꯆꯥꯁꯤꯡ ꯇꯦꯟ ꯃꯉꯥ ꯑꯁꯤꯅ ꯌꯣꯝꯗ ꯊꯥꯔꯒꯅꯤ꯫ ꯍꯧꯖꯤꯛ ꯐꯥꯎꯕ ꯄꯥꯟꯗꯣꯞꯅ ꯍꯤꯡꯂꯤꯕ ꯁ꯭ꯔꯤ ꯀ꯭ꯔꯤꯁꯅꯒꯤ ꯊꯧꯖꯥꯜꯅꯅꯤ꯫ ꯅꯠꯇ꯭ꯔꯕꯗꯕꯨ ꯑꯩꯍꯥꯛꯀ ꯂꯝꯕꯥꯕ ꯄꯥꯔꯊꯒꯤ ꯃꯇꯤꯛꯂ? ꯃꯍꯥꯛꯀꯤ ꯃꯥꯌꯥ ꯀꯅꯥ ꯈꯪꯕ ꯉꯝꯒꯅꯤ? ꯕ꯭ꯔꯍ꯭ꯃꯥꯃꯛꯅ ꯈꯪꯗꯕꯅꯤ꯫ ꯑꯗꯨꯕꯨ ꯍꯌꯦꯡꯒꯤ ꯂꯥꯟꯐꯝꯗ ꯑꯩꯒꯤ ꯇꯦꯟ ꯃꯉꯥ ꯑꯁꯤꯗꯒꯤ ꯃꯅꯥꯏ ꯄꯥꯟꯗꯣꯞ ꯃꯉꯥ ꯀꯟꯕꯗꯤ ꯑꯣꯏꯊꯣꯛꯂꯔꯣꯏ, ꯀꯨꯔꯨꯄꯇꯤ꯫ ꯍꯥꯏꯖꯔꯒꯦ, ꯄꯤꯇꯥꯃꯥ, ꯍꯌꯦꯡꯗꯤ ꯂꯥꯟ ꯂꯣꯏꯔꯒꯅꯤ꯫ ꯔꯟꯅ ꯈꯦꯇ꯭ꯔ ꯀꯨꯔꯨꯈꯦꯇ꯭ꯔꯗ ꯂꯥꯟ ꯉꯝꯕꯒꯤ ꯎꯁꯣꯞ ꯆꯥꯎꯅ ꯄꯥꯡꯊꯣꯛꯀꯅꯤ, ꯗꯨꯔꯖꯣꯙꯟꯅ꯫ ꯌꯨꯙꯤꯁꯊꯤꯔꯒꯤ ꯚꯤꯁꯃꯄꯥꯗ ꯌꯦꯛꯄ ꯐꯤꯔꯥꯜ ꯆꯤꯡꯊꯔꯒ ꯅꯁꯨꯒꯤ ꯅꯣꯡꯁꯥ ꯌꯦꯛꯄ ꯐꯤꯔꯥꯜ ꯀꯣꯅꯨꯡꯗ ꯊꯦꯠꯅ ꯄꯥꯏꯍꯟꯒꯅꯤ꯫ ꯀꯧꯔꯕ ꯇꯦꯡꯒꯣꯜ ꯄꯨꯝꯅꯃꯛ ꯈꯣꯟꯖꯦꯜ ꯋꯥꯡꯅ ꯂꯥꯎꯈ꯭ꯔꯣ꯫ ꯀꯧꯔꯕ ꯁꯦꯅꯥꯄꯇꯤ ꯚꯤꯁꯃꯗꯦꯕꯒꯤ! ꯀꯧꯔꯕ ꯁꯦꯅꯥꯄꯇꯤ ꯚꯤꯁꯃꯗꯦꯕꯒꯤ! ꯀꯧꯔꯕ ꯁꯦꯅꯥꯄꯇꯤ ꯚꯤꯁꯃꯗꯦꯕꯒꯤ! ꯀꯔꯤꯒꯤꯅꯣ ꯀꯧꯔꯕ ꯂꯥꯟꯁꯪꯗ ꯂꯥꯡꯂꯤꯕꯁꯦ, ꯄꯥꯔꯊ ꯑꯔꯖꯨꯟ? ꯀꯟꯅ ꯀꯧꯔꯕ ꯁꯦꯅꯥꯄꯇꯤ ꯚꯤꯁꯃꯒꯤ ꯖꯣꯏ ꯍꯥꯏꯅ ꯂꯥꯎꯔꯤ꯫ ꯍꯦ ꯑꯟꯇꯔꯖꯥꯃꯤ, ꯀꯔꯤꯒꯤꯅꯣ ꯑꯊꯦꯡꯕ ꯑꯍꯤꯡꯗ ꯖꯣꯏ ꯂꯥꯎꯔꯤꯕ? ꯇꯞꯊꯧ ꯏꯇꯥꯎ ꯑꯔꯖꯨꯟ꯫ ꯁꯣꯍꯗꯦꯕ, ꯃꯨꯟꯅ ꯈꯣꯠꯂꯒ ꯌꯦꯡꯉꯨ꯫ ꯏꯕꯨꯙꯧ ꯚꯤꯁꯃꯒꯤ ꯍꯌꯦꯡꯒꯤ ꯂꯥꯂꯣꯡ ꯀꯔꯝ ꯇꯧꯒꯗꯧꯔꯤ? ꯑꯁꯦꯡꯕꯗꯨ ꯑꯩꯉꯣꯟꯗ ꯍꯥꯏꯌꯨ꯫ ꯗꯣꯁ ꯄꯨꯝꯅꯃꯛ ꯀ꯭ꯔꯤꯁꯅ ꯑꯩꯍꯥꯛꯀꯤꯅꯤ꯫ ꯀ꯭ꯔꯤꯁꯅ, ꯀ꯭ꯔꯤꯁꯅ꯫ ꯀꯔꯤ ꯐꯣꯟ ꯐꯪꯂꯦ ꯍꯥꯏꯌꯨ꯫ ꯍꯦ ꯖꯅꯥꯔꯗꯟ, ꯖꯒꯠꯀꯤ ꯃꯄꯨ, ꯂꯅꯥꯏ ꯄꯥꯟꯗꯣꯞ ꯃꯉꯥꯒꯤ ꯄꯨꯟꯁꯤ ꯂꯣꯏꯔꯦ, ꯖꯅꯥꯔꯗꯟ꯫ ꯀꯅꯥꯅ ꯂꯣꯏꯒꯗꯧꯔꯤꯕ? ꯖꯅꯥꯔꯗꯟ, ꯀꯨꯔꯨꯄꯇꯤ ꯗꯨꯔꯖꯣꯙꯟꯅ ꯍꯟꯅ ꯍꯟꯅ ꯄꯥꯟꯗꯣꯞ ꯍꯥꯠꯄꯤꯌꯨ ꯅꯣꯟꯖꯕꯗ, ꯏꯕꯨꯙꯧ ꯚꯤꯁꯃꯅ ꯇꯦꯟꯗꯣꯡꯗꯒꯤ ꯄꯥꯟꯗꯣꯞꯀꯤ ꯃ꯭ꯔꯤꯇ꯭ꯌꯨ ꯁꯣꯔ ꯃꯉꯥ ꯆꯤꯡꯊꯣꯛꯂꯒ ꯄꯥꯟꯗꯣꯞ ꯍꯥꯠꯄꯤꯒꯦ ꯍꯥꯏꯅ ꯋꯥꯁꯛꯈ꯭ꯔꯦ, ꯖꯅꯥꯔꯗꯟ꯫ ꯍꯌꯦꯡꯗꯤ ꯏꯃꯥꯒꯤ ꯁꯦꯕꯥ ꯐꯪꯖꯕꯒꯤ ꯃꯍꯨꯠ ꯅꯅꯥꯏ ꯃꯉꯥꯖꯣꯡꯒꯤ ꯌꯨꯝꯗ ꯆꯠꯄ ꯁꯣꯏꯗ꯭ꯔꯦ ꯍꯦ ꯖꯅꯥꯔꯗꯟ꯫ ꯅꯍꯥꯛ ꯄꯥꯟꯗꯣꯞꯀꯤ ꯍꯥꯔ ꯇꯥꯀꯥ ꯀꯥꯔꯤ꯫ ꯅꯅꯥꯏ ꯃꯉꯥꯕꯨ ꯀꯟꯕꯤꯌꯨ, ꯅꯈꯣꯡ ꯊꯝꯕꯥꯜꯗ ꯆꯪꯖꯔꯤ ꯍꯦ ꯗꯌꯥꯃꯣꯏ꯫ ꯏꯕꯨꯙꯧ ꯚꯤꯁꯃꯒꯤ ꯋꯥꯁꯛꯇꯤ ꯀꯔꯤꯒꯨꯝꯕ ꯃꯇꯝꯗ ꯁꯣꯏꯕ ꯂꯩꯇꯕꯅꯤ ꯄ꯭ꯔꯚꯨ꯫ ꯀꯔꯤꯒꯤ ꯋꯥꯕꯒꯦ? ꯄꯨꯝꯅꯃꯛꯀꯤ ꯌꯥꯏꯐꯅꯕ ꯏꯇꯥꯎ ꯑꯔꯖꯨꯟ ꯑꯩꯍꯥꯛꯀ ꯂꯣꯏꯅꯅ ꯆꯠꯂꯒ ꯒꯪꯒꯥꯅꯟꯗꯣꯟ ꯚꯤꯁꯃꯗꯒꯤ ꯇꯦꯟ ꯃꯉꯥ ꯂꯧꯔꯨꯅꯕ ꯗꯗꯥ ꯃꯍꯥꯔꯥꯖꯗꯒꯤ ꯌꯥꯊꯪ ꯂꯧꯔꯨꯔꯁꯤ꯫ ꯀꯔꯝꯅ ꯇꯦꯟ ꯃꯉꯥ ꯂꯧꯔꯨꯒꯅꯤ? ꯀꯥꯎꯔꯕ꯭ꯔꯥ ꯏꯇꯥꯎ? ꯀꯥꯃꯤꯛ ꯕꯣꯟꯗ ꯆꯤꯇꯔꯊ ꯒꯟꯙꯔꯕꯅ ꯂꯩꯃꯁꯤꯡꯒ ꯂꯣꯏꯅꯅ ꯗꯨꯔꯖꯣꯙꯟꯕꯨ ꯄꯨꯟꯗꯨꯅ ꯄꯨꯈ꯭ꯔꯕꯗ ꯗꯗꯥ ꯃꯍꯥꯔꯥꯖꯒꯤ ꯌꯥꯊꯪꯅ ꯅꯍꯥꯛꯅ ꯗꯨꯔꯖꯣꯙꯟ ꯀꯟꯈꯤꯕꯗꯨ ꯀꯥꯎꯔꯕ꯭ꯔꯥ ꯏꯇꯥꯎ? ꯅꯤꯡꯁꯤꯡꯂꯤ ꯍꯦ ꯍꯔꯤ꯫ ꯏꯈꯨꯠꯃꯛꯅ ꯒꯟꯙꯔꯕꯅ ꯄꯨꯂꯝꯕꯗꯨ ꯊꯥꯗꯣꯛꯄꯤꯈꯤ꯫ ꯑꯄꯥꯝꯕ ꯕꯣꯔ ꯄꯤꯒꯦ, ꯑꯄꯥꯝꯕꯗ ꯄꯤꯒꯅꯤ ꯍꯟꯅꯅ ꯀꯨꯔꯨꯄꯇꯤꯅ ꯑꯩꯉꯣꯟꯗ ꯍꯥꯏꯈꯤ꯫ ꯍꯧꯖꯤꯛ ꯃꯁꯥꯅ ꯄꯤꯈ꯭ꯔꯕ ꯕꯣꯔ ꯂꯧꯔꯨꯔꯁꯤ, ꯃꯇꯥꯡ ꯆꯥꯔꯦ꯫ ꯕꯣꯔ ꯂꯧꯍꯧꯔꯨꯔꯁꯤ ꯄꯥꯔꯊ꯫ ꯗꯨꯔꯖꯣꯙꯟꯒꯤ ꯂꯨꯍꯨꯞ ꯑꯗꯨ ꯕꯣꯔ ꯑꯣꯏꯅ ꯅꯤꯔꯒ ꯚꯤꯁꯃꯗꯦꯕꯗꯒꯤ ꯇꯦꯟ ꯂꯧꯔꯨꯔꯁꯤ꯫ ꯗꯗꯥ ꯃꯍꯥꯔꯥꯖꯗꯒꯤ ꯌꯥꯊꯪ ꯂꯧꯔꯨꯔꯒ ꯍꯧꯖꯤꯛꯃꯛ ꯆꯠꯂꯁꯤ꯫ ꯂꯦꯡꯉꯨꯁꯤ ꯄ꯭ꯔꯚꯨ꯫ ꯄꯥꯔꯊ, ꯅꯇꯣꯝꯇ ꯆꯪꯒꯗꯕꯅꯤ꯫ ꯃꯍꯥꯛꯀꯤ ꯃꯥꯌꯥ ꯆꯪꯗ꯭ꯔꯕ ꯅꯕꯔꯠꯅꯅ ꯂꯩꯇꯦꯡꯕ ꯂꯨꯍꯨꯞ ꯑꯩꯉꯣꯟꯗ ꯄꯤꯅꯕꯤꯔꯣ ꯍꯥꯏꯅ ꯅꯤꯒꯗꯕꯅꯤ꯫ ꯄ꯭ꯔꯚꯨ꯫ ꯌꯥꯝꯅ ꯕꯦꯕꯥꯔ ꯇꯧꯅ ꯃꯃꯥꯡꯒꯤ ꯋꯥ ꯅꯤꯡꯁꯤꯡꯒꯗꯕꯅꯤ꯫ ꯍꯥꯟꯅ ꯊꯣꯡꯁꯪꯕ ꯊꯥꯖꯤꯜꯂꯨ꯫ ꯅꯍꯥꯛꯀꯤ ꯊꯧꯖꯥꯜ ꯄꯨꯝꯅꯃꯛ ꯄꯥꯡꯊꯣꯛꯄ ꯉꯝꯖꯒꯦ, ꯍꯦ ꯄ꯭ꯔꯚꯨ꯫ ꯈꯨꯔꯨꯝꯖꯔꯤ, ꯀꯨꯔꯨꯄꯇꯤ꯫ ꯄꯥꯟꯗꯣꯞ ꯃꯥꯏꯀꯩ ꯆꯠꯂꯨꯕ ꯑꯩꯒꯤ ꯑꯔꯣꯟꯕ ꯒꯨꯞꯇꯆꯔ, ꯀꯅꯥꯒꯤ ꯄꯥꯎꯅꯣ? ꯅꯁꯥꯃꯛ ꯆꯪꯂꯛꯂꯒ ꯇꯝꯃꯨꯔꯥꯎꯗꯅ ꯍꯥꯏꯌꯨ꯫ ꯒꯨꯞꯇꯆꯔ ꯀꯅꯥ ꯂꯥꯛꯇꯦ, ꯃꯍꯥꯔꯥꯖ꯫ ꯄꯥꯟꯗꯣꯞꯀꯤ ꯄꯥꯔꯊ ꯑꯥꯔꯖꯨꯟ ꯑꯍꯤꯡ ꯑꯁꯤꯗ ꯀꯨꯔꯨꯄꯇꯤ ꯈꯨꯔꯨꯝꯕ ꯂꯥꯛꯂꯤ꯫ ꯍꯥ? ꯃꯍꯥꯔꯥꯖꯒꯤ ꯌꯥꯊꯪ ꯐꯪꯗꯕꯅ ꯊꯣꯡꯗ ꯊꯝꯖꯔꯤ꯫ ꯙꯅꯟꯖꯣꯏ, ꯑꯔꯖꯨꯟ꯫ ꯍꯥꯏ, ꯀꯔꯤꯒꯤ ꯊꯣꯡꯗ? ꯃꯌꯥꯝꯕꯅ ꯉꯥꯏꯍꯧꯔꯤ, ꯆꯪꯂꯛꯎ ꯍꯥꯏꯔꯨꯗꯅ꯫ ꯃꯍꯥꯔꯥꯖ꯫ ꯊꯥꯖꯗꯅ ꯄꯥꯔꯊꯅ ꯑꯍꯤꯡ ꯑꯁꯤꯗ ꯀꯅꯥ ꯌꯥꯎꯗ ꯑꯩꯒꯤ ꯅꯥꯛꯇ ꯂꯥꯛꯂꯤꯕ? ꯐꯠꯇ꯭ꯔꯕ ꯚꯤꯝꯒ ꯈꯠꯅꯔꯛꯇꯨꯅ ꯑꯩꯒꯤ ꯃꯤꯆꯪꯗ ꯌꯥꯎꯔꯒꯦ ꯍꯥꯏꯕ ꯂꯥꯛꯂꯤꯕ꯭ꯔꯥ? ꯔꯥꯕꯟꯅ ꯕꯤꯚꯤꯁꯟ ꯈꯣꯡꯄꯥꯛꯅ ꯀꯥꯎꯗꯨꯅ ꯇꯥꯟꯊꯣꯔꯛꯂꯒ ꯔꯥꯝꯒꯤ ꯃꯤꯆꯪ ꯑꯣꯏꯈꯤꯕꯒꯨꯝ꯫ ꯑꯗꯨ ꯑꯣꯏꯔꯕꯗꯤ ꯂꯥꯟ ꯂꯣꯏꯔꯦ꯫ ꯑꯩꯒꯤꯗꯤ ꯚꯤꯝꯇꯅꯤ ꯇꯝꯊꯤꯕ ꯌꯥꯝ꯫ ꯄꯥꯔꯊ꯫ ꯈꯨꯔꯨꯝꯖꯔꯤ ꯌꯥꯝꯕꯨꯡ ꯃꯍꯥꯔꯥꯖ꯫ ꯂꯥꯎ, ꯂꯥꯎ, ꯐꯝꯂꯣ ꯂꯥꯎ꯫ ꯑꯁꯣꯝꯗ ꯐꯝꯃꯨ ꯙꯅꯟꯖꯣꯏ꯫ ꯑꯔꯖꯨꯟ꯫ ꯐꯒꯅꯤ ꯏꯌꯥꯝꯕ꯫ ꯅꯍꯥꯛꯀꯤ ꯋꯥ ꯇꯥꯅꯤꯡꯕꯅ ꯈꯧꯔꯥꯡꯅ ꯏꯌꯥꯝꯕꯅ ꯉꯥꯏꯔꯤꯕꯅꯤ꯫ ꯆꯤꯡꯅꯕ ꯂꯩꯇꯅ ꯍꯥꯏ꯫ ꯅꯪꯅ ꯄꯥꯝꯂꯕ ꯑꯩꯅ ꯄꯤꯕ ꯉꯝꯕ ꯑꯣꯏꯔꯕ ꯅꯃꯥꯡꯗ ꯋꯥꯁꯛꯂꯕꯅꯤ꯫ ꯑꯩꯅ ꯁꯣꯏꯗꯅ ꯄꯤꯒꯅꯤ꯫ ꯌꯥꯝꯕꯨꯡ ꯃꯍꯥꯔꯥꯖꯅ ꯀꯌꯥꯃꯛ ꯕꯣꯟꯗ ꯅꯪꯅ ꯑꯄꯥꯝꯕ ꯕꯣꯔ ꯄꯤꯕꯤꯒꯅꯤ ꯍꯥꯏꯅ ꯅꯅꯥꯎꯗ ꯇꯥꯛꯄꯤꯈꯤ꯫ ꯃꯇꯝ ꯆꯥꯔꯦ ꯍꯧꯖꯤꯛꯇꯤ꯫ ꯅꯅꯥꯎꯅ ꯄꯥꯝꯖꯕ ꯕꯣꯔ ꯄꯤꯅꯕꯤꯔꯣ ꯌꯥꯝꯕꯨꯡ ꯈꯪꯂꯦ꯫ ꯃꯍꯥꯔꯥꯖ꯫ ꯍꯥꯏꯔꯣ꯫ ꯍꯟꯗꯛꯀꯤ ꯂꯥꯟꯗ ꯑꯩꯅ ꯃꯥꯏꯊꯤꯗꯨꯅ ꯁꯤꯈꯤꯕ ꯊꯣꯛꯂꯕꯗꯤ ꯅꯪꯒꯤ ꯂꯃꯟ ꯑꯃ ꯇꯣꯟꯗꯨꯅ ꯁꯤꯈꯤꯔꯝꯕ ꯇꯥꯔꯦ ꯈꯟꯗꯨꯅ ꯑꯍꯤꯡ ꯈꯨꯗꯤꯡꯒꯤ ꯅꯤꯡꯁꯤꯡꯗꯨꯅꯇ ꯂꯩꯔꯤꯕꯅꯤ꯫ ꯅꯪꯅ ꯄꯥꯝꯂꯕ ꯍꯁꯇꯤꯅꯥ ꯁꯤꯡꯍꯥꯁꯟ ꯅꯉꯣꯟꯗ ꯄꯤꯊꯣꯛꯂꯝꯂꯒ ꯇꯤꯔꯊ ꯀꯣꯏꯗꯨꯅ ꯗꯨꯔꯖꯣꯙꯟꯒꯤ ꯄꯨꯟꯁꯤ ꯂꯦꯟꯈꯤ꯫ ꯍꯁꯇꯤꯅꯥꯒꯤ ꯁꯤꯡꯍꯥꯁꯟ ꯅꯠꯇ꯭ꯔꯒ ꯑꯩꯒꯤ ꯊꯋꯥꯏ ꯄꯥꯝꯂꯕꯁꯨ ꯍꯥꯏꯌꯨ꯫ ꯏꯌꯥꯝꯕꯒꯤ ꯄꯥꯔꯊ ꯗꯨꯔꯖꯣꯙꯟꯒꯤ ꯊꯋꯥꯏ ꯊꯥꯔꯒ ꯋꯥꯁꯛ ꯉꯥꯛꯀꯅꯤ꯫ ꯍꯥꯏꯌꯨ꯫ ꯍꯁꯇꯤꯅꯥꯒꯤ ꯁꯤꯡꯍꯥꯁꯟ ꯅꯠꯇ꯭ꯔꯒ ꯅꯌꯥꯝꯕ ꯗꯨꯔꯖꯣꯙꯟꯒꯤ ꯊꯋꯥꯏ꯫ ꯌꯥꯝꯕꯨꯡ ꯃꯍꯥꯔꯥꯖ, ꯔꯥꯖ꯭ꯌ ꯁꯝꯄꯗ ꯍꯁꯇꯤꯅꯥꯒꯤ ꯁꯤꯡꯍꯥꯁꯟꯁꯨ ꯑꯩꯒꯤꯗꯤ ꯅꯠꯆꯗꯦ, ꯅꯅꯥꯎꯅ ꯄꯥꯝꯖꯗꯦ꯫ ꯑꯗꯨꯗꯤ ꯅꯪꯅ ꯄꯥꯝꯂꯤꯕꯗꯨ ꯑꯩ ꯈꯪꯏ꯫ ꯑꯩꯒꯤ ꯀꯣꯛ ꯑꯁꯤ ꯅꯠꯇ꯭ꯔ ꯄꯥꯔꯊ? ꯑꯁꯦꯡꯕ ꯍꯥꯏꯌꯨ꯫ ꯃꯍꯥꯔꯥꯖ꯫ ꯄꯤꯒꯅꯤ꯫ ꯌꯥꯝꯕꯨꯡ ꯃꯍꯥꯔꯥꯖꯒꯤ ꯅꯕꯔꯠꯅ ꯊꯥꯝꯂꯕ ꯁꯅꯥꯒꯤ ꯔꯥꯖ ꯃꯨꯀꯨꯠ ꯑꯗꯨ ꯄꯤꯅꯕꯤꯔꯣ꯫ ꯃꯁꯤꯅꯤ ꯅꯅꯥꯎꯅ ꯄꯥꯝꯖꯕ ꯕꯣꯔ꯫ ꯀꯔꯤ ꯍꯥꯏꯕ, ꯄꯥꯔꯊ? ꯅꯪꯅ ꯄꯥꯝꯃꯤ ꯍꯥꯏꯔꯕꯅꯤꯅ꯫ ꯌꯥꯝꯕꯨꯡ ꯃꯍꯥꯔꯥꯖ꯫ ꯂꯧꯔꯣ, ꯙꯅꯟꯖꯣꯏ꯫ ꯌꯥꯝꯕꯨꯡ ꯃꯍꯥꯔꯥꯖ꯫ ꯑꯩꯍꯥꯛ ꯁꯤꯕ ꯇꯥꯔꯕꯁꯨ ꯅꯪꯒꯤ ꯂꯃꯟꯗꯤ ꯇꯣꯟꯗ꯭ꯔꯦꯀꯣ꯫ ꯏꯌꯥꯝꯕꯒꯤ ꯑꯔꯖꯨꯟ, ꯆꯠꯂꯣ, ꯆꯠꯂꯣ꯫ ꯑꯍꯤꯡ ꯑꯁꯤ ꯊꯦꯡꯖꯤꯜꯂꯛꯂꯦ꯫ ꯄꯣꯊꯥꯔꯨꯔꯣ ꯂꯥꯟꯁꯪꯗ꯫ ꯐꯒꯅꯤ꯫ ꯈꯨꯔꯨꯝꯖꯔꯤ ꯌꯥꯝꯕꯨꯡ ꯃꯍꯥꯔꯥꯖ꯫ ꯂꯥꯛꯑꯣ ꯏꯇꯥꯎ ꯑꯔꯖꯨꯟ꯫ ꯔꯥꯖ ꯃꯨꯀꯨꯠ ꯑꯁꯤ ꯐꯪꯂꯕꯅꯤꯅ ꯄꯨꯝꯅꯃꯛ ꯃꯪꯒꯣꯜ ꯑꯣꯏꯔꯒꯅꯤ꯫ ꯄ꯭ꯔꯚꯨ꯫ ꯀ꯭ꯔꯤꯁꯅ ꯏꯈꯨꯠꯃꯛꯅ ꯅꯀꯣꯛ ꯊꯛꯇ ꯂꯩꯇꯦꯡꯕꯤꯔꯒꯦ꯫ ꯄ꯭ꯔꯚꯨ꯫ ꯀꯔꯤ ꯑꯃꯠꯇ ꯆꯤꯡꯅꯒꯅꯨ꯫ ꯑꯩꯍꯥꯛ ꯃꯐꯝ ꯑꯁꯤꯗ ꯅꯍꯥꯛꯄꯨ ꯉꯥꯏꯗꯨꯅ ꯂꯩꯔꯝꯒꯦ꯫ ꯒꯪꯒꯥꯅꯟꯗꯣꯟ ꯚꯤꯁꯃꯗꯦꯕꯗꯒꯤ ꯄꯥꯟꯗꯣꯞꯀꯤ ꯃ꯭ꯔꯤꯇ꯭ꯌꯨꯁꯣꯔ ꯃꯉꯥ ꯂꯧꯔꯛꯄ ꯉꯝꯕ ꯑꯣꯏꯖꯔꯣ, ꯍꯦ ꯑꯔꯖꯨꯟ꯫ ꯍꯦ ꯍꯔꯤ, ꯅꯪꯒꯤ ꯆꯣꯔꯣꯟ ꯊꯝꯕꯥꯜ ꯀꯣꯛꯊꯛꯇ ꯊꯥꯡꯒꯠꯆꯔꯒ ꯅꯅꯥꯏ ꯑꯔꯖꯨꯟ ꯏꯕꯨꯙꯧꯒꯤ ꯅꯥꯛꯇ ꯆꯪꯖꯔꯦ꯫ ꯑꯔꯖꯨꯟ, ꯅꯍꯥꯛ ꯉꯁꯤꯃꯛ ꯗꯨꯔꯖꯣꯙꯟꯃꯛ ꯑꯣꯏꯕ ꯉꯝꯖꯔꯣ, ꯑꯩꯅ ꯕꯣꯔ ꯄꯤꯔꯤꯕꯅꯤ꯫ ꯍꯦ ꯍꯔꯤ꯫ ꯄꯤꯇꯥꯃ, ꯑꯊꯦꯡꯕ ꯑꯍꯤꯡ ꯑꯁꯤꯗ ꯑꯃꯨꯛ ꯍꯟꯅ ꯂꯥꯛꯇꯨꯅ ꯅꯁꯨ ꯗꯨꯔꯖꯣꯙꯟꯅ ꯈꯨꯔꯨꯝꯖꯔꯤ꯫ ꯀꯨꯔꯨꯄꯇꯤ꯫ ꯅꯁꯨꯕꯨ ꯅꯨꯡꯁꯤꯕꯤꯗꯨꯅ ꯑꯩꯅ ꯍꯥꯏꯖꯔꯤꯕ ꯋꯥꯐꯝ ꯑꯁꯤ ꯌꯥꯕꯤꯒꯅꯤ, ꯄꯤꯇꯥ꯫ ꯗꯨꯔꯖꯣꯙꯟ, ꯏꯙꯧꯒꯤ ꯅꯨꯡꯁꯤꯕ꯫ ꯄꯤꯇꯥ꯫ ꯅꯍꯥꯛꯅ ꯍꯥꯏꯕ ꯌꯥꯗꯨꯅ ꯅꯨꯡꯁꯤꯈ꯭ꯔꯕ ꯏꯁꯨ ꯃꯉꯥꯒꯤ ꯃꯥꯌꯣꯛꯇ ꯁꯦꯅꯥꯄꯇꯤ ꯑꯣꯏꯗꯨꯅ ꯂꯦꯞꯂꯤꯕꯅꯤ꯫ ꯏꯕꯨꯙꯧ꯫ ꯍꯥꯏꯌꯨ, ꯀꯌꯥꯃꯨꯛ ꯂꯨꯕ ꯋꯥꯐꯝ ꯂꯩꯗꯨꯅ ꯑꯍꯤꯡ ꯑꯁꯤꯗ ꯇꯟꯅ ꯑꯃꯨꯛ ꯍꯜꯂꯛꯄꯅꯣ? ꯏꯕꯨꯙꯧ꯫ ꯍꯌꯦꯡꯒꯤ ꯂꯥꯟꯐꯝꯗ ꯅꯪ ꯌꯦꯛꯅꯕ ꯄꯥꯟꯗꯣꯞ ꯃꯉꯥ ꯍꯥꯠꯄꯤꯒꯦ ꯍꯥꯏꯈ꯭ꯔꯦꯗꯅ ꯑꯩꯍꯥꯛꯅ꯫ ꯑꯗꯨꯗ ꯄꯤꯇꯥꯃꯍ꯫ ꯍꯥꯏꯌꯨ꯫ ꯅꯁꯨꯅ ꯑꯃꯨꯛ ꯂꯥꯛꯆꯕꯗꯤ ꯄꯥꯟꯗꯣꯞ ꯃꯉꯥꯃꯛ ꯗꯨꯔꯖꯣꯙꯟ ꯏꯈꯨꯠꯃꯛꯅ ꯍꯥꯠꯆꯅꯤꯡꯏ꯫ ꯅꯈꯨꯠꯃꯛꯅ ꯍꯥꯠꯅꯤꯡꯏ꯫ ꯃꯔꯝ ꯑꯁꯤꯅ ꯅꯁꯨꯕꯨ ꯆꯥꯟꯕꯤꯕꯒꯤ ꯆꯥꯟꯕꯤꯕ ꯃꯍꯥꯀꯥꯜ ꯄꯥꯟꯗꯣꯞꯀꯤ ꯃ꯭ꯔꯤꯇ꯭ꯌꯨ ꯁꯣꯔ ꯃꯉꯥ ꯅꯁꯨ ꯗꯨꯔꯖꯣꯙꯟꯒꯤ ꯈꯨꯠꯇ ꯁꯤꯟꯅꯕꯤꯌꯨ꯫ ꯗꯨꯔꯖꯣꯙꯟ, ꯑꯩꯅ ꯍꯥꯏꯈ꯭ꯔꯕ ꯋꯥꯕꯨ ꯅꯪꯅ ꯆꯤꯡꯅꯔꯤ꯫ ꯅꯄꯨꯛꯅꯤꯡꯗ ꯊꯥꯖꯗ꯭ꯔꯤ꯫ ꯏꯕꯨꯙꯧ꯫ ꯃꯔꯝ ꯑꯁꯤꯅ ꯃꯍꯥꯀꯥꯜ ꯀꯧꯔꯕ ꯇꯦꯟ ꯃꯉꯥ ꯏꯈꯨꯠꯇ ꯁꯤꯟꯅꯕꯤꯔꯣ꯫ ꯁꯦ, ꯗꯨꯔꯖꯣꯙꯟ꯫ ꯄꯤꯇꯥꯃꯍ꯫ ꯄꯥꯟꯗꯣꯞꯀꯤ ꯃ꯭ꯔꯤꯇ꯭ꯌꯨ ꯁꯣꯔ ꯃꯉꯥ ꯅꯈꯨꯠꯇ ꯄꯤꯔꯕꯅꯤ ꯏꯙꯧꯅ, ꯗꯨꯔꯖꯣꯙꯟ꯫ ꯏꯕꯨꯙꯧ, ꯅꯁꯨ ꯌꯧꯖꯔꯦ, ꯏꯕꯨꯙꯧ꯫ ꯄ꯭ꯔꯚꯨ꯫ ꯑꯗꯨꯅꯤꯗꯅ ꯏꯇꯥꯎ, ꯅꯍꯥꯛꯄꯨ ꯉꯥꯏꯕꯗ ꯀꯌꯥꯗ ꯋꯥꯈ꯭ꯔꯕ꯫ ꯗꯗꯥ ꯃꯍꯥꯔꯥꯖꯒꯤ ꯑꯋꯥꯕ ꯀꯣꯛꯅꯕ ꯒꯪꯒꯥꯅꯟꯗꯣꯟ ꯚꯤꯁꯃꯗꯦꯕꯗꯒꯤ ꯄꯥꯟꯗꯣꯞꯀꯤ ꯃ꯭ꯔꯤꯇ꯭ꯌꯨ ꯁꯣꯔ ꯃꯉꯥ ꯅꯤꯗꯨꯅ ꯄꯨꯔꯛꯂꯦ ꯍꯥꯏꯅ ꯙꯔꯃꯔꯥꯖꯗ ꯀꯠꯂꯨꯔꯁꯤ꯫ ꯂꯥꯛꯑꯣ ꯄꯥꯔꯊ, ꯑꯔꯖꯨꯟ꯫ ꯂꯦꯡꯉꯁꯤ ꯄ꯭ꯔꯚꯨ꯫ ꯀꯅꯥꯒꯤ ꯈꯣꯟꯖꯦꯜ? ꯀꯅꯥꯒꯤ ꯈꯣꯟꯖꯦꯜ? ꯍꯦ ꯀ꯭ꯔꯤꯁꯅ, ꯖꯒꯠꯀꯤ ꯃꯄꯨ! ꯅꯈꯣꯡ ꯊꯝꯕꯥꯜꯗ ꯇꯣꯜꯂꯕ ꯚꯤꯁꯃ ꯑꯩꯅ ꯍꯟꯅ ꯍꯟꯅ ꯈꯣꯏꯔꯝꯖꯔꯤ꯫ ꯗꯦꯕ ꯔꯤꯁꯤ ꯀꯌꯥꯅ ꯏꯕꯨꯡꯉꯣ ꯅꯪꯒꯤ ꯃꯍꯤꯃꯥꯕꯨ ꯎꯕ ꯉꯝꯗꯕ, ꯁꯅꯤꯠꯅꯆꯤꯡꯕ ꯃꯨꯅꯤ ꯀꯌꯥꯅ ꯅꯪꯒꯤ ꯅꯒꯨꯟ ꯈꯪꯕ ꯉꯝꯗꯕ, ꯍꯦ ꯍꯔꯤ, ꯃꯄꯥꯟ ꯅꯥꯏꯗ꯭ꯔꯕ ꯕ꯭ꯔꯍ꯭ꯃꯟꯗꯩ ꯃꯄꯨ, ꯍꯦ ꯖꯅꯥꯔꯗꯟ, ꯄꯥꯔꯊ ꯁꯥꯔꯊꯤ ꯑꯣꯏꯕꯤꯗꯨꯅ ꯚꯤꯁꯃꯒꯤ ꯅꯥꯔꯥꯌꯟ ꯑꯁꯇ꯭ꯔ ꯑꯔꯦꯝꯕꯗ ꯇꯥꯍꯟꯕꯤꯗꯨꯅ ꯅꯅꯥꯏ ꯕ꯭ꯔꯤꯀꯣꯗꯔ ꯀꯟꯕꯤꯈꯤꯕ, ꯚꯤꯝꯒꯤ ꯃꯒꯨꯟ ꯃꯥꯂꯦꯝ ꯁꯥꯜꯍꯟꯕꯤꯈꯤꯕ, ꯍꯌꯦꯡꯒꯤ ꯅꯨꯃꯤꯠꯇ, ꯍꯦ ꯀ꯭ꯔꯤꯁꯅ, ꯀꯨꯔꯨꯈꯦꯇ꯭ꯔ ꯂꯥꯟꯐꯝꯗ ꯈꯨꯠꯂꯥꯏ ꯄꯥꯏꯔꯣꯏ ꯍꯥꯏꯕ ꯅꯍꯥꯛꯀꯤ ꯋꯥꯁꯛ ꯊꯨꯒꯥꯏꯗꯨꯅ ꯁ꯭ꯔꯤ ꯀ꯭ꯔꯤꯁꯅꯅ ꯄꯥꯟꯗꯣꯞꯄꯨ ꯀꯌꯥꯒꯤ ꯃꯇꯤꯛ ꯅꯨꯡꯁꯤꯕꯒꯦ ꯍꯥꯏꯕꯒꯤ ꯑꯔꯣꯏꯕ ꯆꯥꯡꯌꯦꯡ ꯄꯔꯤꯈꯥ ꯇꯧꯔꯒꯅꯤ꯫ ꯂꯦꯝꯅꯃꯛ ꯅꯍꯥꯛꯀꯤ ꯋꯥꯁꯛ ꯉꯥꯛꯄ ꯉꯝꯖꯗꯨꯅ ꯅꯪꯒꯤ ꯆꯤꯡꯅꯔꯤꯕ ꯀꯣꯛꯄ ꯉꯝꯖꯧ, ꯍꯦ ꯒꯪꯒꯥꯅꯟꯗꯣꯟ꯫